ꯆꯌꯣꯜꯒꯤ ꯑꯣꯏꯅ ꯅꯣꯡꯃꯥꯏꯖꯤꯡ ꯑꯃꯗꯤ ꯌꯨꯝꯁꯀꯩꯁꯗ ꯁꯟꯗꯣꯛꯆꯔꯤꯕ ꯑꯥꯔꯠ ꯑꯦꯟ ꯀꯜꯆꯔꯕꯨ ꯍꯦꯟꯅ ꯃꯈꯣꯡ ꯁꯣꯝꯖꯅꯕꯒꯤ ꯄꯥꯟꯗꯝꯗ ꯄꯨꯊꯣꯛꯆꯔꯤꯕ ꯆꯤꯜꯗ꯭ꯔꯦꯟ ꯚꯦꯔꯥꯏꯇꯤ ꯄ꯭ꯔꯣꯒ꯭ꯔꯥꯝ꯫ ꯃꯊꯪꯒꯤ ꯆꯌꯣꯜꯒꯤꯗꯃꯛ ꯁꯔꯨꯛ ꯌꯥꯕꯤꯅꯤꯡꯕꯁꯤꯡꯅ ꯃꯥꯡꯖꯧꯅꯅ ꯄꯤꯖꯔꯤꯕ ꯅꯝꯕꯔ ꯑꯁꯤꯗ ꯀꯣꯟꯇꯦꯛ ꯇꯧꯕꯤꯔꯛꯎ꯫ ꯅꯤꯡꯁꯤꯡꯖꯕ ꯑꯃ, ꯑꯗꯣꯝꯅ ꯆꯤꯜꯗ꯭ꯔꯦꯟ ꯚꯦꯔꯥꯏꯇꯤ ꯄ꯭ꯔꯣꯒ꯭ꯔꯥꯝ ꯑꯁꯤꯕꯨ ꯁꯔꯨꯛ ꯌꯥꯕꯤꯒꯦ ꯍꯥꯏꯔꯕꯗꯤ ꯏꯁꯥ ꯏꯁꯥꯒꯤ ꯅꯥꯠ ꯑꯃꯗꯤ ꯀꯜꯆꯔꯕꯨ ꯅꯨꯡꯁꯤꯕꯤꯌꯨ, ꯂꯣꯏꯅꯅ ꯇ꯭ꯔꯦꯗꯤꯁꯅꯦꯜ ꯀꯣꯁꯇ꯭ꯌꯨꯝ ꯑꯃꯗꯤ ꯀꯜꯆꯔꯒꯤ ꯑꯣꯏꯕ ꯑꯥꯏꯇꯦꯝ ꯈꯛꯇꯃꯛ ꯎꯠꯄꯤꯅꯕ ꯍꯥꯏꯖꯔꯤ꯫ ꯃꯃꯤ ꯇꯤꯚꯤꯒꯤ ꯈꯟꯅ ꯅꯩꯅꯕ ꯃꯤꯠꯌꯦꯡ ꯇꯥꯕꯤꯔꯤꯕ ꯄꯨꯝꯅꯃꯛꯄꯨ ꯑꯍꯥꯟꯕꯃꯛꯇꯗ ꯑꯔꯨꯟꯕꯂꯥꯅ ꯇꯔꯥꯝꯅ ꯑꯣꯛꯆꯔꯤ꯫ ꯉꯁꯤ ꯑꯩꯈꯣꯏꯅ ꯈꯟꯅꯖꯒꯗꯧꯔꯤꯕ ꯍꯤꯔꯝ ꯑꯁꯤ ꯃꯅꯤꯄꯨꯔ ꯐꯤꯂꯝꯕꯨ ꯍꯦꯟꯅ ꯃꯁꯛ ꯊꯣꯛꯄ ꯐꯤꯂꯝ ꯀꯌꯥ ꯑꯃ ꯄꯨꯊꯣꯛꯅꯅꯕꯒꯤ ꯄꯥꯟꯗꯝꯗ ꯉꯁꯤ ꯑꯩꯈꯣꯏꯅ ꯈꯟꯅꯖꯒꯗꯧꯔꯤꯕ ꯇꯣꯄꯤꯛ ꯑꯁꯤ Current Status of Manipuri Cinema꯫ ꯑꯗꯨꯒ ꯉꯁꯤꯒꯤ ꯍꯤꯔꯝ ꯑꯁꯤꯕꯨ ꯈꯟꯅꯅꯕꯒꯤꯗꯃꯛ ꯉꯁꯤ ꯑꯩꯈꯣꯏꯒꯤ ꯁ꯭ꯇꯨꯗꯤꯑꯣꯗ ꯂꯦꯡꯁꯤꯜꯂꯤꯕ ꯑꯩꯈꯣꯏꯒꯤ ꯁꯛꯅꯥꯏꯔꯕ ꯄꯥꯔꯁꯅꯦꯂꯤꯇꯤꯁꯤꯡ ꯑꯁꯤ ꯁꯛ ꯇꯥꯛꯅꯅꯕꯒꯤ ꯇꯥꯟꯖꯥ ꯑꯗꯨ ꯑꯃꯨꯛꯇꯪ ꯂꯧꯖꯒꯦ꯫ ꯑꯍꯥꯟꯕꯗ ꯑꯩꯒꯤ ꯌꯦꯠꯂꯣꯝꯗ ꯂꯦꯡꯁꯤꯜꯂꯤꯕ ꯑꯁꯤ ꯚꯥꯏꯁ ꯆꯤꯌꯔꯃꯦꯟ ꯐꯤꯂꯝ ꯐꯣꯔꯝ ꯃꯅꯤꯄꯨꯔ ꯕꯤꯔꯦꯟꯗ꯭ꯔ ꯁꯂꯥꯝꯅꯤ꯫ ꯑꯣꯖꯥꯕꯨ ꯑꯍꯥꯟꯕꯃꯛꯇꯗ ꯑꯩꯈꯣꯏꯒꯤ ꯁ꯭ꯇꯨꯗꯤꯑꯣꯗ ꯇꯔꯥꯝꯅ ꯑꯣꯛꯆꯔꯤ꯫ ꯑꯅꯤꯁꯨꯕꯗ ꯂꯦꯡꯁꯤꯜꯂꯤꯕ ꯑꯁꯤ ꯃꯌꯥꯝꯅ ꯊꯣꯏꯗꯣꯛ ꯍꯦꯟꯗꯣꯛꯅ ꯁꯛꯈꯪꯅꯔꯕ ꯑꯣꯖꯥ ꯁꯝꯁꯦꯠ ꯁꯥꯕꯝ ꯃꯪꯒꯣꯜꯖꯥꯎ, ꯆꯤꯌꯔꯃꯦꯟ ꯐꯤꯂꯝ ꯐꯣꯔꯝ ꯃꯅꯤꯄꯨꯔꯅꯤ꯫ ꯑꯣꯖꯥꯕꯨꯁꯨ ꯑꯩꯈꯣꯏꯒꯤ ꯁ꯭ꯇꯨꯗꯤꯑꯣꯗ ꯇꯔꯥꯝꯅ ꯑꯣꯛꯆꯔꯤ꯫ ꯑꯍꯨꯝꯁꯨꯕꯗ ꯂꯦꯡꯁꯤꯜꯂꯤꯕ ꯑꯁꯤ ꯖꯦꯅꯔꯦꯜ ꯁꯦꯀ꯭ꯔꯦꯇꯔꯤ ꯐꯤꯂꯝ ꯐꯣꯔꯝ ꯃꯅꯤꯄꯨꯔ ꯉꯥꯡꯕꯝ ꯘꯅꯁ꯭ꯌꯥꯝ ꯑꯦꯂꯥꯏꯁ ꯈꯣꯏꯃꯨ, ꯑꯣꯖꯥꯕꯨꯁꯨ ꯑꯩꯈꯣꯏꯒꯤ ꯁ꯭ꯇꯨꯗꯤꯑꯣꯗ ꯇꯔꯥꯝꯅ ꯑꯣꯛꯆꯔꯤ꯫ ꯊꯥꯒꯠꯆꯔꯤ꯫ ꯑꯣꯖꯥ, ꯑꯍꯥꯟꯕꯁꯤꯗꯤ ꯑꯩꯈꯣꯏ ꯑꯣꯖꯥ ꯃꯪꯒꯣꯜꯖꯥꯎꯗ ꯑꯣꯏꯅ ꯂꯥꯛꯆꯒꯦ꯫ ꯑꯣꯖꯥ, ꯐꯤꯂꯝ ꯐꯣꯔꯝ ꯃꯅꯤꯄꯨꯔ ꯍꯥꯏꯅ ꯑꯩꯈꯣꯏꯅ ꯂꯤꯡꯈꯠꯂꯤꯕ, ꯑꯩꯈꯣꯏꯅ ꯇꯥꯖꯔꯤꯀꯣ, ꯉꯁꯤ ꯃꯌꯥꯝꯅ ꯂꯣꯏꯅꯃꯛ, ꯑꯗꯣ ꯁꯤꯁꯦ ꯀꯔꯤ ꯋꯥꯈꯜꯂꯣꯟꯗꯒꯤ ꯂꯤꯡꯈꯠꯄꯤꯈꯤꯕꯅꯣ, ꯑꯗꯨꯒ ꯃꯁꯤ ꯂꯤꯡꯈꯠꯈꯤꯕꯁꯦ ꯀꯔꯝꯕ ꯆꯍꯤꯗꯒꯤ ꯂꯤꯡꯈꯠꯈꯤꯕꯅꯣ ꯍꯥꯏꯕꯗꯨ ꯍꯥꯏꯔꯞ ꯊꯝꯕꯤꯌꯨ꯫ ꯐꯤꯂꯝ ꯐꯣꯔꯝ ꯃꯅꯤꯄꯨꯔꯁꯤ ꯑꯩꯈꯣꯏꯅ ꯂꯤꯡꯈꯠꯈꯤꯕꯒꯤ ꯃꯔꯝꯁꯤ ꯃꯔꯝ ꯈꯔ ꯌꯥꯝꯃꯤ꯫ ꯑꯗꯨ ꯃꯁꯤꯒꯤ ꯃꯃꯥꯡꯗ ꯑꯩꯈꯣꯏ ꯐꯤꯂꯝꯁꯤ ꯁꯦꯂꯨꯂꯣꯏꯗꯀꯤ ꯏꯔꯥ ꯃꯇꯝꯗ ꯐꯖꯅ ꯁꯦꯂꯨꯂꯣꯏꯗꯁꯤ ꯅꯝꯅꯕ ꯃꯇꯝ ꯑꯃ ꯂꯩꯔꯝꯃꯤ꯫ ꯃꯗꯨꯗꯒꯤ ꯑꯩꯈꯣꯏ ꯚꯤꯗꯤꯑꯣ ꯐꯣꯔꯃꯦꯠꯇ ꯅꯝꯕ ꯃꯈꯜꯒꯤ, ꯁꯤꯁꯨ ꯚꯤꯗꯤꯑꯣꯅꯤ, ꯑꯗꯨꯕꯨ ꯍꯥꯟꯅ ꯗꯤꯖꯤꯇꯦꯜ ꯍꯥꯏꯅ ꯊꯣꯛꯇ꯭ꯔꯤꯉꯩꯗ ꯑꯩꯈꯣꯏ ꯚꯤꯗꯤꯑꯣ ꯐꯤꯂꯝ ꯃꯌꯥꯝ ꯑꯃ ꯅꯝꯅꯔꯝꯃꯤ꯫ ꯃꯗꯥꯏ ꯀꯥꯟꯗ ꯑꯩꯈꯣꯏ ꯐꯤꯂꯝ ꯐꯣꯔꯝ ꯁꯦꯝꯗ꯭ꯔꯤ꯫ ꯑꯗꯨꯕꯨ ꯐꯤꯂꯝ ꯐꯣꯔꯝ ꯍꯥꯏꯅ ꯁꯦꯝꯃꯛꯄꯒꯤ ꯃꯔꯝꯁꯤ ꯃꯔꯨꯑꯣꯏꯕꯗꯤ ꯑꯩꯈꯣꯏꯅ ꯁꯦꯂꯨꯂꯣꯏꯗꯀꯤ ꯏꯔꯥꯁꯤꯅ ꯂꯣꯏꯁꯤꯜꯂꯛꯄ ꯇꯥꯟꯖꯥꯗ ꯚꯤꯗꯤꯑꯣ ꯐꯣꯔꯃꯦꯠ ꯑꯃ ꯊꯣꯛꯂꯛꯄꯁꯤꯗ ꯂꯣ ꯕꯖꯦꯠꯇ ꯅꯝꯕ ꯐꯤꯂꯝꯁꯤ ꯃꯥꯏ ꯃꯥꯏ ꯒ꯭ꯔꯨꯄꯤꯖꯝ ꯇꯧꯔꯒ ꯄꯪꯅꯝꯗ ꯅꯝꯅꯔꯛꯄ꯫ ꯐꯣꯔ ꯑꯦꯛꯖꯥꯝꯄꯜ, ꯂꯨꯍꯣꯡꯕꯒꯤ ꯀꯦꯃꯦꯔꯥꯒ ꯀꯥꯞꯆꯔꯝꯕꯗꯨꯅ ꯀꯦꯃꯦꯔꯥꯃꯦꯟꯒ ꯍꯦꯛꯇ ꯑꯣꯏꯈꯠꯂꯛꯑꯒ, ꯃꯣꯏꯕꯨ ꯍꯨꯟꯕ ꯅꯠꯇꯦ, ꯃꯣꯏꯅꯁꯨ ꯂꯝꯌꯥꯜꯂꯛꯏꯅꯤ, ꯑꯃꯔꯣꯝꯗꯗꯤ ꯊꯥꯒꯠꯅꯤꯡꯉꯥꯏꯅꯤ꯫ ꯇꯧꯕꯇꯕꯨ ꯌꯥꯝꯅ ꯆꯤꯞ ꯑꯣꯏꯅ, ꯌꯥꯝꯅ ꯀ꯭ꯋꯥꯂꯤꯇꯤ ꯂꯩꯇꯅ, ꯃꯣꯏ ꯈꯔ ꯄꯨꯟꯁꯤꯜꯂꯒ, ꯃꯤ ꯈꯔ ꯄꯨꯟꯁꯤꯜꯂꯒ ꯍꯦꯛꯇ ꯅꯝꯕꯁꯤ ꯆꯠꯅꯔꯛꯄ꯫ ꯃꯁꯤꯗ ꯑꯩꯈꯣꯏꯒꯤ ꯃꯅꯤꯄꯨꯔꯒꯤ ꯐꯤꯂꯝꯗꯨꯒꯤ ꯃꯆꯠꯁꯤ ꯃꯤꯅꯗꯤ ꯐꯤꯂꯝ ꯑꯣꯏꯅ ꯎꯈ꯭ꯔꯕꯅꯤꯅ, ꯃꯁꯤꯗ ꯑꯩꯈꯣꯏꯒꯤ ꯐꯤꯂꯝꯒꯤ ꯊꯥꯛꯁꯤ ꯌꯥꯝꯅ ꯁꯨꯝ ꯍꯟꯊꯈꯤꯕ ꯃꯥꯟꯕ ꯑꯃ ꯂꯥꯛꯄ꯫ ꯏꯃꯥꯒꯤ ꯅꯤꯡꯊꯦꯝꯒꯨꯝꯕ, ꯑꯗꯒꯤ ꯃꯇꯝ ꯃꯅꯤꯄꯨꯔ ꯀꯥꯏꯅ ꯑꯩꯈꯣꯏꯅ ꯌꯥꯝꯅ ꯃꯃꯤꯡ ꯂꯩꯔ ꯂꯩꯔꯕ ꯐꯤꯂꯝ ꯃꯌꯥꯝ ꯑꯃ ꯑꯩꯈꯣꯏꯅ ꯌꯦꯡꯈ꯭ꯔ ꯃꯇꯨꯡꯗ, ꯚꯤꯗꯤꯑꯣ ꯐꯤꯂꯝꯁꯤꯡ ꯊꯣꯛꯂꯛꯄ ꯃꯇꯝꯗꯗꯤ ꯉꯁꯥꯏꯒꯤ ꯌꯥꯝꯅ ꯍꯟꯊꯕ ꯀ꯭ꯋꯥꯂꯤꯇꯤꯗ, ꯂꯣ ꯕꯖꯦꯠꯇ ꯅꯝꯖꯔꯁꯨ ꯈꯤꯇꯪ ꯁꯦꯔꯤꯌꯁꯂꯤ ꯅꯝꯃꯗꯤ ꯐꯕ, ꯃꯗꯨꯒꯨꯝꯕ ꯂꯥꯛꯄꯗ ꯐꯤꯖꯦꯠꯇ, ꯑꯗꯒꯤꯗꯤ ꯋꯥꯉꯥꯡꯗ, ꯁꯉꯥꯡꯗ, ꯈꯨꯗꯤꯡꯃꯛꯇ ꯑꯀꯥꯏꯕ ꯃꯌꯥꯝ ꯑꯃ ꯂꯥꯛꯄꯗꯒꯤꯗꯤ ꯀꯟꯇ꯭ꯔꯣꯜ ꯈꯔ ꯇꯧꯁꯤ ꯍꯥꯏꯗꯅ ꯑꯩꯈꯣꯏꯅ ꯐꯤꯂꯝ ꯐꯣꯔꯝ ꯃꯅꯤꯄꯨꯔꯁꯤ ꯑꯩꯈꯣꯏꯒꯤ 29 ꯑꯥꯒꯁ 2004ꯗ ꯑꯩꯈꯣꯏ ꯂꯤꯡꯈꯠꯈꯤꯕꯅꯤ꯫ ꯑꯗꯨꯅ ꯑꯩꯈꯣꯏꯅ ꯐꯤꯂꯝ ꯐꯣꯔꯝꯁꯤ ꯂꯤꯡꯈꯠꯂꯤꯕꯒꯤ ꯃꯔꯨꯑꯣꯏꯕ ꯄꯥꯟꯗꯝꯁꯤ ꯀꯩꯁꯨ ꯅꯠꯇꯦ, ꯑꯩꯈꯣꯏ ꯃꯅꯤꯄꯨꯔꯗ ꯐꯤꯂꯝꯁꯤ ꯃꯃꯥꯏ ꯆꯨꯝꯕꯤꯅꯕ ꯂꯩꯇꯗꯅ ꯑꯩꯈꯣꯏꯒꯤ ꯐ꯭ꯔꯤ ꯍꯦꯟ ꯊꯥꯔꯕ, ꯃꯥꯅ ꯃꯥꯅ ꯇꯧꯅꯤꯡꯕꯗ ꯇꯧꯕ, ꯑꯗꯨꯅ ꯉꯁꯥꯏꯒꯤ ꯐꯤꯂꯝꯅꯤ ꯍꯥꯏꯅ ꯃꯤꯅꯗꯤ ꯎꯕ, ꯑꯗꯨ ꯐꯤꯂꯝ ꯑꯣꯏꯅꯗꯤ ꯂꯧꯕ ꯌꯥꯗꯕ꯫ ꯃꯗꯨꯅ ꯑꯩꯈꯣꯏꯒꯤ ꯐꯤꯂꯝꯒꯤ ꯑꯍꯜ ꯂꯃꯟ, ꯏꯄꯥ ꯏꯄꯨ ꯃꯌꯥꯝꯅ ꯁꯦꯝꯕꯤꯔꯝꯕ ꯐꯤꯂꯝꯒꯤ ꯂꯤꯛꯂꯝꯁꯤ ꯃꯔꯩ ꯆꯥꯏꯊꯔꯛꯅꯕꯒꯤ ꯃꯔꯝ ꯑꯣꯏꯔꯛꯄ꯫ ꯃꯗꯨꯅ ꯃꯔꯝ ꯑꯣꯏꯔꯀꯥꯟꯗ ꯑꯩꯈꯣꯏ ꯐꯤꯂꯝ ꯐꯣꯔꯝꯁꯤ ꯂꯤꯡꯈꯠꯂꯀꯥꯟꯗ ꯈꯔ ꯃꯈꯣꯏꯕꯨ ꯈꯨꯔꯖꯤ ꯑꯃꯈꯛ ꯂꯥꯛꯄ ꯑꯃ ꯗꯔꯀꯥꯔ ꯂꯩ꯫ ꯑꯗꯨ ꯃꯁꯤ ꯐꯤꯂꯝ ꯐꯣꯔꯝꯁꯤ ꯀꯔꯝꯍꯥꯏꯅ ꯂꯤꯡꯈꯠꯈꯤꯕꯅꯣ ꯑꯃꯨꯛ ꯍꯥꯏꯔꯒꯗꯤ, ꯑꯩꯈꯣꯏ ꯂꯩꯄꯥꯛꯁꯤꯒꯤ ꯃꯅꯤꯄꯨꯔꯒꯤ ꯁꯤꯚꯤꯜ ꯑꯣꯔꯒꯅꯥꯏꯖꯦꯁꯟ ꯃꯌꯥꯝꯒꯤ ꯏꯍꯧ ꯑꯃ ꯂꯥꯛꯑꯦ꯫ ꯀꯔꯤꯒꯤ ꯂꯥꯛꯏꯅꯣ ꯍꯥꯏꯕ ꯃꯇꯝꯗ, ꯑꯩꯈꯣꯏꯒꯤ ꯊꯣꯛꯂꯛꯏꯕ ꯐꯤꯂꯝ ꯃꯌꯥꯝꯁꯤꯗꯩꯁꯤꯗ ꯐꯤꯖꯦꯠ ꯆꯥꯛꯆꯥ, ꯋꯥꯉꯥꯡ ꯁꯉꯥꯡꯗ ꯂꯣꯟꯌꯥꯟ ꯍꯦꯟꯅ ꯁꯤꯖꯤꯟꯅꯔꯛꯄ, ꯑꯗꯒꯤ ꯑꯩꯈꯣꯏꯒꯤ ꯏꯔꯣꯜ ꯏꯌꯦꯛ ꯂꯩꯖꯔꯤꯕ ꯑꯩꯈꯣꯏꯁꯤ ꯃꯐꯝ ꯆꯥꯅ ꯁꯤꯖꯤꯟꯅꯔꯛꯇꯕ ꯐꯤꯂꯝꯗ꯫ ꯑꯗ ꯐꯤꯂꯝ ꯍꯥꯏꯁꯤꯗꯤ ꯌꯥꯝ ꯐꯥꯁ ꯑꯣꯏꯕ ꯄꯣꯠꯅꯤ꯫ ꯍꯦꯛꯇ ꯃꯐꯝ ꯑꯃꯗ ꯍꯦꯛꯇ ꯎꯠꯈꯤꯕꯗ ꯍꯧꯖꯤꯛꯅ ꯑꯃꯨꯛ ꯍꯦꯟꯅ ꯐꯥꯁ ꯑꯣꯏꯔꯤꯅꯤ꯫ ꯍꯧꯖꯤꯛ ꯃꯈꯥ ꯇꯥꯔꯛꯄ ꯑꯣꯏꯅ ꯑꯩꯈꯣꯏ ꯑꯣꯖꯥ ꯕꯤꯔꯦꯟꯗ꯭ꯔꯗ ꯑꯣꯏꯅ ꯂꯥꯛꯆꯒꯦ꯫ ꯑꯣꯖꯥ, ꯑꯩꯈꯣꯏꯒꯤ ꯃꯃꯥꯡꯗ ꯈꯤꯇꯪ ꯅꯦꯝꯊꯔꯨꯔꯒꯁꯨ, ꯊꯥꯛ ꯈꯔ ꯍꯟꯊꯕ ꯐꯤꯂꯝ ꯃꯌꯥꯝ ꯄꯨꯊꯣꯛꯎꯔꯒꯁꯨ, ꯐꯣꯔꯝꯁꯦ ꯍꯦꯛ ꯂꯥꯛꯄꯗꯒꯤꯗꯤ ꯐꯤꯂꯝ ꯁꯤꯡꯊꯥꯅꯤꯡꯉꯥꯏ ꯑꯣꯏꯕ ꯐꯤꯂꯝ ꯃꯌꯥꯝ ꯑꯃ ꯄꯨꯊꯣꯛꯑꯦꯅ ꯂꯧꯕ ꯌꯥꯔꯕ꯭ꯔꯥ? ꯀꯔꯝꯍꯥꯏꯅ ꯂꯩꯕꯤꯔꯤ ꯑꯣꯖꯥ? ꯁꯦꯂꯨꯂꯣꯏꯗ, ꯃꯅꯤꯄꯨꯔꯤ ꯐꯤꯂꯝꯒꯤ ꯉꯁꯤꯐꯥꯎ ꯂꯥꯛꯏꯕ ꯃꯥꯒꯤ ꯈꯣꯡꯆꯠꯁꯤ, ꯇꯥꯡꯀꯛ ꯑꯅꯤ ꯍꯥꯏꯕ ꯇꯥꯔꯦ꯫ ꯁꯦꯂꯨꯂꯣꯏꯗꯀꯤ ꯇꯥꯡꯀꯛ ꯑꯃ, ꯑꯗꯒꯤ ꯚꯤꯗꯤꯑꯣ, ꯑꯩꯈꯣꯏꯅ ꯍꯧꯖꯤꯛꯇꯤ ꯗꯤꯖꯤꯇꯦꯜ ꯍꯥꯏꯔꯦ, ꯁꯤꯒꯤ ꯇꯥꯡꯀꯛ ꯑꯃ꯫ ꯁꯦꯂꯨꯂꯣꯏꯗ ꯃꯇꯝꯒꯤ ꯐꯤꯂꯝꯁꯤ ꯑꯌꯥꯝꯕ ꯑꯍꯜ ꯂꯃꯟꯁꯤꯡꯅ ꯃꯄꯥꯟꯒꯤ ꯇꯦꯛꯅꯤꯁꯤꯌꯥꯟ, ꯃꯄꯥꯟꯗ ꯏꯗꯤꯠ ꯇꯧꯕ, ꯑꯗꯨꯒ ꯄꯩꯁꯥꯁꯨ ꯃꯇꯝꯗꯨꯗ ꯌꯥꯝ ꯆꯪ ꯆꯪꯅ, ꯃꯥꯡꯕ ꯇꯣꯡꯕ ꯊꯤꯗꯅ ꯇꯧꯕꯤꯔꯝꯕꯁꯤꯡꯁꯦ ꯑꯦꯋꯥꯔꯗꯁꯨ ꯐꯅꯌꯥꯝ ꯐꯪꯉꯤ꯫ ꯃꯇꯝꯗꯨꯒꯤ ꯄꯣꯠꯁꯤ ꯂꯣꯏꯔꯕ ꯃꯇꯨꯡꯗ 2000 ꯁ꯭ꯋꯥꯏꯗꯒꯤꯗꯤ ꯑꯩꯈꯣꯏ ꯚꯤꯗꯤꯑꯣ ꯐꯤꯂꯝꯒꯤ ꯏꯔꯥꯁꯦ ꯃꯃꯥꯡꯗꯒꯤꯗꯤ ꯍꯧꯔꯛꯑꯦ, 80ꯁꯇꯒꯤ ꯍꯧꯔꯛꯄꯅꯤ, ꯕꯠ ꯇꯁꯦꯡꯅ ꯐꯤꯂꯝ ꯑꯣꯏꯅ ꯇꯧꯔꯛꯄꯁꯤꯗꯤ 2002ꯗ ꯂꯥꯟꯃꯩ ꯍꯥꯏꯔꯤꯕ ꯐꯤꯂꯝꯁꯤꯅꯦꯅ ꯑꯩꯈꯣꯏꯒꯤ ꯁꯤꯅꯦ ꯄꯣꯂꯤꯁꯤꯗꯁꯨ ꯄꯜꯂꯦ꯫ ꯑꯗꯨꯅ ꯍꯥꯏꯔꯤꯕ ꯃꯇꯝꯁꯤꯗꯒꯤ ꯂꯥꯛꯄꯁꯤꯗ ꯐꯣꯔꯝꯁꯤ ꯂꯤꯡꯈꯠꯇ꯭ꯔꯤ꯫ 2004ꯅꯤ, ꯑꯥꯒꯁꯀꯤ ꯇꯥꯡ 29꯫ ꯂꯤꯡꯈꯠꯇ꯭ꯔꯤꯉꯩ ꯃꯔꯛꯁꯤꯗ ꯑꯩꯈꯣꯏ ꯐꯤꯂꯝꯁꯤ ꯅꯝꯅꯕꯁꯤ ꯌꯥꯝ ꯏꯟꯗꯤꯄꯦꯟꯗꯦꯟꯠꯂꯤ, ꯉꯁꯥꯏ ꯄꯟꯖꯈꯤꯕ ꯃꯃꯥꯡꯗ ꯅꯝꯅꯗꯅ ꯃꯥꯅ ꯃꯥꯅ ꯀꯨꯝꯍꯟꯅꯤꯡꯕ ꯃꯤ, ꯑꯗꯒꯤ ꯋꯥꯔꯤ ꯇꯧꯔꯒ ꯑꯩꯈꯣꯏꯒꯤ ꯇꯤꯚꯤꯗ ꯀꯥꯞꯄꯁꯨ ꯌꯥꯎꯏ꯫ ꯃꯇꯝꯗꯨꯗ ꯚꯤꯗꯤꯑꯣ ꯄꯥꯔꯂꯔ ꯍꯥꯏꯅ ꯑꯩꯈꯣꯏꯒꯤ ꯄ꯭ꯔꯣꯖꯦꯛꯇꯔꯁꯦ ꯑꯩꯈꯣꯏ ꯇꯤꯚꯤ ꯊꯝꯃꯒ ꯇꯤꯚꯤꯒꯤ ꯀꯩꯅꯣꯁꯤꯅ ꯆꯥꯎꯊꯣꯛꯍꯟꯕ ꯃꯈꯜꯁꯤꯗ ꯀꯥꯞꯄꯒ ꯇꯧꯔꯤꯉꯩ ꯃꯇꯝ, ꯁꯥꯎꯟꯒꯁꯤ ꯌꯥꯝ ꯁꯦꯡꯗꯕ, ꯁꯨꯝꯕ ꯃꯌꯥꯝꯁꯦ ꯌꯥꯝ ꯆꯌꯦꯠꯅꯕ, ꯀꯔꯤ ꯍꯥꯏꯅꯤ, ꯑꯗꯩ ꯄꯥꯏꯔꯦꯁꯤ ꯊꯣꯛꯄꯒꯤ ꯄꯣꯠꯁꯨ ꯃꯇꯝꯗꯨꯗ ꯂꯩ, 2000 ꯁ꯭ꯋꯥꯏꯁꯤꯗ꯫ ꯑꯗꯨꯅ ꯐꯤꯂꯝ ꯐꯣꯔꯝꯁꯦ ꯂꯤꯡꯈꯠꯂꯦ, ꯍꯥꯏꯔꯤꯕ ꯃꯌꯥꯝꯁꯤ ꯀꯟꯇ꯭ꯔꯣꯜ ꯇꯧꯅꯕ꯫ ꯂꯤꯡꯈꯠꯂꯕ ꯃꯇꯨꯡꯗꯗꯤ ꯇꯞꯅ ꯉꯁꯥꯏꯒꯤ ꯍꯥꯏꯊꯔꯨꯔꯤꯕ ꯁ꯭ꯇꯦꯟꯗꯔꯠꯁꯦ, ꯀ꯭ꯋꯥꯂꯤꯇꯤꯁꯦ ꯇꯞ ꯇꯞꯅ ꯑꯃꯨꯛ ꯍꯥꯏꯒꯠꯂꯛꯑꯦ꯫ ꯑꯩꯈꯣꯏꯅ ꯄꯨꯊꯣꯛꯄꯁꯨ ꯃꯁꯤꯡꯁꯤ 2005ꯇ, 4ꯗ ꯐꯣꯔꯝ ꯂꯤꯡꯈꯠꯂꯒ 5ꯇ 70, 78 ꯁ꯭ꯋꯥꯏꯗꯒꯤ ꯍꯧꯔꯛꯄꯁꯤꯅ ꯑꯗꯨꯝ 50ꯗꯒꯤ ꯁꯨꯛꯇꯥ ꯇꯥꯗꯅ ꯑꯩꯈꯣꯏ ꯆꯍꯤ ꯈꯨꯗꯤꯡꯒꯤ ꯄꯨꯊꯣꯔꯛꯑꯦ ꯍꯧꯖꯤꯛ ꯐꯥꯎꯁꯦ꯫ ꯑꯗꯨꯒ ꯑꯃꯨꯛ ꯑꯦꯋꯥꯔꯗ ꯍꯥꯏꯒꯗ꯭ꯔꯥ, ꯀ꯭ꯋꯥꯂꯤꯇꯤ ꯂꯩ ꯍꯥꯏꯕꯒꯤ ꯄ꯭ꯔꯃꯥꯟ, ꯃꯁꯤꯒꯤ ꯄ꯭ꯔꯨꯐꯁꯦ 2012ꯇ ꯐꯤꯖꯤꯒꯤ ꯃꯅꯤ ꯍꯥꯏꯅ ꯑꯩꯈꯣꯏꯒꯤ ꯑꯣ ꯒꯧꯇꯝꯅ ꯗꯤꯔꯦꯛꯁꯟ ꯄꯤꯕ ꯐꯤꯂꯝꯁꯤ ꯅꯦꯁꯅꯦꯜ ꯐꯤꯂꯝ ꯐꯦꯁꯇꯤꯚꯦꯜ ꯏꯟꯗꯤꯌꯥꯒ ꯃꯤꯅꯤꯁꯇ꯭ꯔꯤ ꯑꯣꯐ ꯕ꯭ꯔꯣꯗꯀꯥꯁꯇꯤꯡ ꯁꯤꯟꯕꯁꯤꯗ ꯕꯦꯁ ꯔꯤꯖꯅꯦꯜ ꯐꯤꯂꯝ ꯐꯪꯉꯦ꯫ ꯑꯗꯨꯒ ꯌꯥꯝ ꯅꯨꯡꯉꯥꯏꯕꯗꯤ, ꯌꯥꯝ ꯆꯥꯎꯊꯣꯛꯆꯕꯗꯤ, ꯅꯣꯔꯠ ꯏꯁꯀꯤ ꯑꯣꯏꯅꯁꯨ ꯆꯥꯎꯊꯣꯛꯆꯕ ꯍꯥꯏꯕ ꯇꯥꯔꯦ, ꯑꯩꯈꯣꯏꯒꯤ ꯏꯆꯟ ꯇꯣꯟꯊꯣꯏꯅ ꯕꯦꯁ ꯁꯄꯣꯔꯇꯤꯡ ꯑꯦꯛꯇꯔ ꯐꯤꯂꯝꯁꯤꯗ ꯏꯟꯗꯤꯌꯥꯒꯤ ꯐꯪꯕꯁꯦ꯫ ꯁꯝ ꯑꯥꯔꯇꯤꯀꯜ ꯈꯔ ꯑꯩ ꯊꯦꯡꯅꯖꯍꯧꯋꯤ, ꯃꯨꯝꯕꯥꯏꯗ ꯐꯣꯡꯕ ꯐꯤꯂꯝꯒꯤ ꯀꯔꯤꯒꯤ ꯖꯔꯅꯦꯜꯗ꯫ ꯑꯉꯛꯄ ꯐꯪꯅ ꯄ꯭ꯔꯦꯁ ꯇꯧꯔꯒ ꯏꯔꯛꯏ꯫ ꯃꯔꯝꯗꯤ ꯃꯥꯒ ꯅꯣꯃꯤꯅꯤ ꯆꯪꯃꯤꯟꯅꯔꯤꯕ ꯐꯤꯂꯝ ꯁ꯭ꯇꯥꯔꯁꯤꯡꯁꯦ ꯏꯟꯗꯤꯌꯥꯒꯤ ꯑꯣꯏꯅ ꯇꯣꯞ ꯁ꯭ꯇꯥꯔ ꯉꯥꯛꯇ ꯑꯣꯏꯕ꯫ ꯑꯗꯨꯕꯨ ꯃꯗꯨ ꯅꯝꯍꯠꯂꯝꯃꯒ ꯑꯩꯈꯣꯏꯒꯤ ꯏꯆꯟ ꯇꯣꯟꯊꯣꯏꯅ ꯁꯤ ꯐꯪꯉꯦ꯫ ꯑꯦꯋꯥꯔꯗ ꯑꯃ ꯐꯪꯉꯛꯄꯁꯦꯀꯣ꯫ ꯑꯗꯨꯒ ꯅꯦꯛꯁ ꯃꯊꯪꯒꯤ ꯆꯍꯤ 2013ꯁꯤꯗ ꯑꯩꯈꯣꯏꯒꯤ ꯂꯩꯕꯥꯛ ꯂꯩ ꯍꯥꯏꯗꯅ ꯑꯩꯈꯣꯏꯒꯤ ꯏꯀꯥꯏ ꯈꯨꯝꯅꯖꯔꯕ ꯑꯣꯖꯥ ꯁ꯭ꯌꯥꯝꯅ ꯗꯤꯔꯦꯛꯁꯟ ꯄꯤꯕꯁꯤ ꯑꯃꯨꯛ ꯅꯦꯁꯅꯦꯜ ꯑꯦꯋꯥꯔꯗ ꯐꯪꯉꯤ꯫ ꯗꯤꯖꯤꯇꯦꯜꯅꯤ ꯁꯤꯁꯨ꯫ ꯍꯥꯏꯔꯤꯕꯁꯤ 2013ꯗ꯫ ꯑꯗꯒꯤ ꯑꯃꯨꯛ ꯑꯗꯨꯝ ꯂꯥꯛꯄꯗꯨꯅ ꯑꯩꯈꯣꯏꯒꯤ ꯑꯦꯋꯥꯔꯗꯀꯤ ꯋꯥ ꯅꯠꯇꯕꯤꯗ ꯑꯃꯨꯛ ꯑꯩꯈꯣꯏꯒꯤ ꯍꯣꯜꯁꯤꯡꯗ, ꯑꯗꯩ ꯆꯦꯔꯤꯇꯤ ꯇꯧꯕ ꯈꯣꯠꯄ, ꯐꯤꯂꯝꯒꯤ ꯀꯣꯁ ꯑꯣꯐ ꯄ꯭ꯔꯗꯛꯁꯟ ꯍꯦꯟꯒꯠꯂꯛꯄ, ꯐꯤꯂꯝꯒꯤ ꯄꯣꯄꯨꯂꯔꯤꯇꯤ ꯍꯦꯟꯒꯠꯂꯛꯄ, ꯃꯤꯌꯥꯝꯅ ꯄꯥꯝꯅꯕ ꯍꯦꯟꯒꯠꯂꯛꯄ ꯃꯌꯥꯝ ꯑꯃ ꯇꯧꯔꯛꯄꯒ ꯂꯣꯏꯅꯅ ꯍꯧꯈꯤꯕ ꯆꯍꯤ 2019ꯁꯤꯗ ꯐꯤꯂꯝ ꯑꯅꯤꯈꯛ ꯃꯅꯤꯄꯨꯔꯒꯤ ꯃꯁꯛ ꯅꯥꯏꯕ ꯍꯥꯏꯕ ꯇꯥꯔꯦ, ꯄ꯭ꯔꯤꯊꯤꯕꯤꯒꯤ ꯏꯟꯇꯔꯅꯦꯁꯅꯦꯜ ꯐꯤꯂꯝ ꯐꯦꯁꯇꯤꯚꯦꯜꯗ ꯁꯔꯨꯛ ꯌꯥꯔꯨꯏ ꯗꯤꯖꯤꯇꯦꯜ꯫ ꯑꯃꯅ ꯄꯥꯟꯗꯝ ꯑꯃ, ꯑꯣ ꯒꯧꯇꯝꯅ ꯗꯤꯔꯦꯛꯁꯟ ꯄꯤꯕ, ꯑꯃꯅ ꯑꯩꯈꯣꯏ ꯁꯤꯕꯨ ꯀꯅꯥꯒꯤꯅꯣ ꯍꯥꯏꯗꯅ ꯑꯩꯈꯣꯏꯒꯤ ꯑꯖꯤꯠ ꯌꯨꯝꯅꯥꯝ, ꯃꯌꯥꯡ ꯏꯝꯐꯥꯜꯗ ꯂꯩꯕꯤꯕ ꯑꯩꯈꯣꯏ ꯑꯣꯖꯥꯁꯤꯅ ꯗꯤꯔꯦꯛꯁꯟ ꯄꯤꯕ꯫ ꯑꯅꯤꯁꯤ ꯆꯥꯎꯔꯥꯛꯄ ꯑꯩꯈꯣꯏ ꯚꯤꯗꯤꯑꯣ ꯐꯤꯂꯝꯁꯦ ꯉꯁꯤ ꯑꯩꯈꯣꯏꯅ ꯐꯤꯂꯝ ꯐꯣꯔꯝꯅ ꯆꯥꯎꯊꯣꯛꯆꯔꯤꯁꯦ, ꯁꯤꯒꯤ ꯐꯤꯂꯝ ꯑꯅꯤꯁꯤꯅ ꯍꯧꯖꯤꯛ ꯍꯧꯖꯤꯛ ꯍꯣꯠ ꯑꯣꯏꯔꯤꯕ ꯉꯁꯥꯏꯒꯤ ꯄꯥꯟꯗꯝ ꯑꯃꯁꯤꯅ ꯙꯥꯀꯥ ꯏꯟꯇꯔꯅꯦꯁꯅꯦꯜ ꯐꯤꯂꯝ ꯐꯦꯁꯇꯤꯚꯦꯜ 2020, ꯍꯟꯗꯛꯀꯤ ꯃꯥꯔꯆ, ꯐꯦꯕ꯭ꯔꯨꯋꯥꯔꯤ ꯁ꯭ꯋꯥꯏꯗ ꯇꯧꯕꯅꯤ, ꯀꯣꯚꯤꯗ ꯍꯧꯔꯛꯄꯒꯤ, ꯁꯤ ꯌꯥꯎꯏ꯫ ꯇꯣꯀꯤꯌꯣꯗ ꯇꯧꯕ ꯐꯤꯂꯝ ꯐꯦꯁꯇꯤꯚꯦꯜ, ꯇꯣꯀꯤꯌꯣꯒꯤ ꯂꯤꯐ ꯑꯣꯐ ꯍꯥꯏꯕ ꯐꯤꯂꯝ ꯐꯦꯁꯇꯤꯚꯦꯜꯗꯁꯨ ꯃꯥ ꯍꯟꯗꯛꯀꯤ ꯆꯍꯤꯗ 20ꯗ ꯌꯥꯎꯏ꯫ ꯑꯗꯩ ꯊꯔꯗ ꯑꯥꯏ ꯐꯤꯂꯝ ꯐꯦꯁꯇꯤꯚꯦꯜ ꯁꯤꯗꯁꯨ ꯃꯥꯁꯦ ꯏꯟꯚꯥꯏꯠ ꯇꯧꯔꯛꯇꯅ ꯎꯠꯈ꯭ꯔꯦ꯫ ꯃꯁꯤ ꯌꯥꯝ ꯆꯥꯎꯊꯣꯛꯆꯅꯤꯡꯉꯥꯏꯅꯤ꯫ ꯑꯗꯨꯒ ꯑꯩꯈꯣꯏ ꯁꯤꯕꯨ ꯀꯅꯥꯅꯣ ꯍꯥꯏꯕꯁꯤ ꯑꯩꯈꯣꯏ ꯏꯟꯇꯔꯅꯦꯁꯅꯦꯜ ꯐꯤꯂꯝ ꯐꯦꯁꯇꯤꯚꯦꯜ ꯃꯔꯤꯗ ꯁꯔꯨꯛ ꯌꯥꯏ꯫ ꯖꯣꯏꯄꯨꯔ international film festival, Delhi international film festival, Indian ꯁꯤꯅꯦ ꯐꯤꯂꯝ ꯐꯦꯁꯇꯤꯚꯦꯜ꯫ ꯑꯗꯣ ꯏꯟꯗꯤꯌꯟ ꯁꯤꯅꯦ ꯐꯤꯂꯝ ꯐꯦꯁꯇꯤꯚꯦꯜꯁꯤꯗ ꯃꯥꯁꯦ ꯕꯦꯁ ꯗꯤꯔꯦꯛꯇꯔ, ꯑꯣꯜ ꯏꯟꯗꯤꯌꯥꯒꯤ ꯑꯣꯏꯅ ꯕꯦꯁ ꯗꯤꯔꯦꯛꯇꯔ ꯄꯤꯔꯛꯏ, ꯗꯤꯔꯦꯛꯇꯔꯁꯦ꯫ ꯑꯗꯨꯒ ꯗꯥꯗꯥ ꯁꯥꯍꯦꯕ ꯐꯥꯜꯀꯦ ꯐꯤꯂꯝ ꯐꯦꯁꯇꯤꯚꯦꯜꯗꯅ ꯕꯦꯁ ꯐꯤꯂꯝ, ꯐꯤꯆꯔ ꯐꯤꯂꯝ ꯇꯥꯏ꯫ ꯃꯁꯤ ꯑꯔꯥꯏꯕ ꯅꯠꯇꯦ꯫ ꯑꯗꯨꯅ ꯃꯅꯤꯄꯨꯔꯤ ꯐꯤꯂꯝꯒꯤ ꯉꯁꯤꯐꯥꯎ ꯂꯥꯛꯏꯕ ꯈꯣꯡꯆꯠꯁꯤꯗ ꯉꯁꯥꯏꯒꯤ ꯁꯦꯂꯨꯂꯣꯏꯗꯀꯤ ꯏꯔꯥꯗꯨꯅ ꯐꯥꯔꯁ ꯑꯣꯏꯅ ꯇꯥꯡꯀꯛ ꯑꯃ ꯊꯝꯈ꯭ꯔꯒ, ꯑꯅꯤꯁꯨꯕ ꯇꯥꯡꯀꯛꯀꯤ ꯂꯥꯛꯏꯕ ꯗꯤꯖꯤꯇꯦꯜ ꯐꯤꯂꯝ ꯐꯣꯔꯝꯅ ꯑꯩꯈꯣꯏꯅ ꯌꯦꯡꯁꯤꯟꯖꯔꯒ ꯆꯠꯊꯔꯛꯏꯕ ꯄꯔꯦꯡꯁꯤꯗꯗꯤ ꯑꯩ ꯏꯟꯗꯤꯌꯥꯒꯤ ꯑꯣꯏꯅ, ꯚꯥꯔꯠꯀꯤ ꯑꯣꯏꯅ ꯌꯦꯡꯕꯗ ꯅꯣꯔꯠ ꯏꯁꯀꯤ ꯑꯣꯏꯅ ꯌꯦꯡꯕꯗꯁꯨ ꯑꯩꯈꯣꯏꯁꯦ ꯌꯥꯝ ꯆꯥꯎꯊꯣꯛꯆꯅꯤꯡꯉꯥꯏꯅꯦꯅ ꯊꯝꯖꯒꯦ꯫ ꯍꯣꯏ, ꯍꯧꯖꯤꯛꯐꯥꯎ ꯌꯦꯡꯕ ꯃꯇꯝꯗ ꯐꯤꯂꯝ ꯐꯣꯔꯝꯁꯦ ꯍꯦꯛ ꯂꯤꯡꯈꯠꯂꯛꯄꯗꯒꯤ ꯁꯤꯡꯊꯥꯅꯤꯡꯉꯥꯏ ꯑꯣꯏꯕ ꯐꯤꯂꯝ ꯃꯌꯥꯝ ꯑꯃ ꯄꯨꯊꯣꯛꯑꯦꯅ ꯇꯥꯛꯄꯤꯕꯅꯦ, ꯌꯥꯝ ꯅꯨꯡꯉꯥꯏꯖꯩ꯫ ꯃꯈꯥ ꯇꯥꯔꯛꯄꯁꯦ ꯑꯣꯖꯥ ꯃꯪꯒꯣꯜꯖꯥꯝꯗ ꯑꯃꯨꯛ ꯂꯥꯛꯆꯒꯦ꯫ ꯑꯣꯖꯥ, ꯃꯤꯌꯥꯝꯗ ꯎꯠꯇ꯭ꯔꯤꯉꯩꯗ ꯑꯩꯈꯣꯏꯒꯤ ꯄ꯭ꯔꯤꯚ꯭ꯌꯨ ꯇꯧꯕ ꯍꯥꯏꯅ ꯐꯤꯂꯝ ꯐꯣꯔꯝꯅ ꯍꯦꯛ ꯍꯦꯛ ꯇꯧꯕꯤꯔꯤꯕꯀꯣ, ꯃꯁꯤꯒꯤ ꯅꯨꯡꯒꯤ ꯑꯣꯏꯕ ꯋꯥꯈꯜꯂꯣꯟꯁꯦ ꯀꯔꯤꯅꯣ, ꯑꯗꯨꯒ ꯃꯁꯤ ꯇꯧꯕꯁꯤꯅ ꯑꯩꯈꯣꯏ ꯐꯤꯂꯝꯁꯦ ꯆꯥꯎꯈꯠꯀꯅꯤ ꯍꯥꯏꯕꯒꯤ ꯋꯥꯈꯜꯂꯣꯟꯗ ꯇꯧꯕꯤꯕ꯭ꯔꯥ ꯍꯥꯏꯕꯗꯣ ꯍꯥꯏꯔꯞ ꯊꯝꯕꯤꯌꯨ꯫ ꯍꯧꯖꯤꯛ ꯑꯩꯈꯣꯏ ꯚꯥꯏꯁ ꯆꯤꯌꯥꯔꯅ ꯊꯝꯕꯤꯈꯤꯕꯗꯣ, ꯃꯗꯨꯒ ꯑꯗꯨꯝ ꯃꯔꯤ ꯂꯩꯅꯔꯦ꯫ ꯀꯅꯥꯒꯨꯝꯕ ꯐꯤꯂꯝꯗꯤ ꯇꯧꯖꯕ, ꯑꯗꯨꯒ ꯐꯤꯂꯝꯒꯤ ꯌꯥꯝ ꯀꯟꯅꯗꯤ ꯈꯪꯗꯕ, ꯈꯪꯗꯕ ꯍꯥꯏꯔꯒꯗꯤ ꯃꯥꯕꯨ ꯍꯩꯇꯦ ꯍꯥꯏꯕ ꯅꯠꯇꯦꯀꯣ, ꯈꯤꯇꯪ ꯃꯅꯨꯡ ꯍꯨꯠꯅ ꯈꯪꯖꯤꯟꯗꯕꯁꯤꯡꯅꯗꯤ ꯌꯥꯝ ꯂꯥꯏꯅ ꯑꯩꯈꯣꯏꯒꯤ ꯄ꯭ꯔꯤꯚ꯭ꯌꯨꯁꯤ ꯇꯧꯗ꯭ꯔꯁꯨ ꯌꯥꯕ ꯄꯣꯠꯅꯤ ꯀꯥꯏꯅ ꯍꯥꯏꯕꯁꯨ ꯑꯗꯨꯝ ꯂꯩꯇꯕ ꯅꯠꯇꯦ꯫ ꯍꯣꯏ, ꯍꯣꯏ꯫ ꯇꯁꯦꯡꯅꯗꯤ ꯐꯤꯂꯝ ꯐꯣꯔꯝ ꯂꯤꯡꯈꯠꯄꯗꯒꯤ ꯑꯩꯈꯣꯏꯅ ꯀ꯭ꯋꯥꯂꯤꯇꯤ ꯐꯤꯂꯝ ꯄꯨꯊꯣꯛꯄ ꯉꯝꯃꯛꯏꯁꯤ ꯑꯩꯈꯣꯏꯅ ꯊꯝꯃꯤꯕ ꯒꯥꯏꯗꯂꯥꯏꯟ ꯃꯌꯥꯝꯁꯤ ꯉꯥꯛꯅ ꯅꯝꯕꯗꯒꯤ ꯉꯁꯤꯗꯤ ꯑꯩꯈꯣꯏꯅ ꯗꯤꯖꯤꯇꯦꯜ ꯐꯤꯂꯝ ꯍꯥꯏꯅ ꯇꯧꯔꯤꯕ ꯐꯤꯂꯝꯒꯤ ꯉꯁꯤꯒꯤ ꯏꯔꯥꯁꯤꯗ ꯇꯧꯔꯤꯕ ꯐꯤꯂꯝꯁꯤꯡꯁꯤꯅ ꯑꯦꯋꯥꯔꯗ ꯂꯧꯈꯠꯂꯛꯏ ꯅꯦꯁꯅꯦꯜꯒꯤ ꯊꯥꯛꯇ, ꯑꯗꯨꯒ ꯏꯟꯇꯔꯅꯦꯁꯅꯦꯜꯒꯤ ꯊꯥꯛꯇ ꯆꯪꯁꯤꯜꯂꯛꯏꯅꯦꯕ꯫ ꯃꯥꯅꯦ꯫ ꯃꯁꯤ ꯀꯔꯤꯗꯒꯤꯅꯣ ꯍꯥꯏꯔꯒꯗꯤ ꯉꯁꯥꯏꯒꯤ ꯐꯤꯂꯝ ꯐꯣꯔꯝꯅ ꯌꯥꯝꯅ ꯀꯨꯞꯅ ꯌꯦꯡꯁꯤꯟꯖꯕ ꯗꯨꯁ ꯑꯦꯟ ꯗꯣꯟꯁ ꯃꯌꯥꯝ ꯑꯃ ꯑꯩꯈꯣꯏꯅ ꯃꯣꯏꯗ ꯈꯪꯍꯜꯂꯀꯥꯟꯗ ꯃꯣꯏꯒꯤ ꯍꯩꯁꯤꯡꯕ ꯀ꯭ꯔꯤꯌꯦꯇꯤꯞ ꯃꯌꯥꯝꯗꯨꯒ ꯑꯩꯈꯣꯏꯅ ꯁꯤꯐꯧꯗꯤ ꯑꯩꯈꯣꯏꯒꯤ ꯔꯤꯖꯅꯦꯜ ꯑꯣꯏꯕ, ꯁꯦ ꯈꯨꯗꯝ ꯑꯣꯏꯅ ꯍꯥꯏꯔꯕꯗ ꯑꯩꯈꯣꯏꯒꯤ ꯐꯤꯂꯝ ꯇꯧꯕꯁꯤꯡꯗ ꯈꯪꯖꯗꯕ ꯍꯥꯏꯒꯗ꯭ꯔꯥ, ꯑꯩꯈꯣꯏꯅ ꯃꯥꯙꯨꯔꯤ ꯗꯤꯛꯁꯤꯠ ꯃꯥꯟꯅꯕ ꯑꯣꯏꯅ ꯀꯦꯈꯠꯂꯛꯄ꯫ ꯑꯗꯣ ꯃꯥꯙꯨꯔꯤ ꯗꯤꯛꯁꯤꯠ ꯃꯥꯟꯅꯕ ꯑꯩꯈꯣꯏ ꯃꯣꯡꯒꯣꯂꯤꯌꯠ ꯀꯩꯅꯣꯁꯤꯅ, ꯑꯩꯈꯣꯏ ꯐꯨꯔꯨꯞꯁꯤꯅ ꯃꯥꯙꯨꯔꯤ ꯗꯤꯛꯁꯤꯠ ꯃꯥꯟꯅꯕ ꯀꯦꯈꯠꯂꯛꯑꯒꯗꯤ, ꯃꯥꯙꯨꯔꯤ ꯗꯤꯛꯁꯤꯠ ꯃꯥꯜꯂꯤꯅꯤꯍꯦꯐꯧꯗꯤ ꯍꯥꯏꯕ ꯌꯥꯏ, ꯃꯥꯙꯨꯔꯤ ꯗꯤꯛꯁꯤꯠꯇꯒꯤ ꯍꯦꯜꯂꯤꯗꯤ ꯍꯥꯏꯔꯛꯑꯣꯏꯕ꯫ ꯑꯗꯨꯏ ꯊꯥꯛꯇꯨꯅꯦꯕ ꯍꯥꯟꯅ ꯂꯩꯔꯝꯃꯤꯁꯤꯅ꯫ ꯑꯗꯣ ꯍꯧꯖꯤꯛꯅ ꯑꯩꯈꯣꯏꯅ ꯍꯥꯏꯔꯤꯅ ꯑꯩꯈꯣꯏꯒꯤ ꯏꯟꯗꯤꯖꯤꯅꯁꯀꯤ ꯑꯣꯏꯕ ꯈꯨꯀꯦ, ꯐꯤꯖꯦꯠ, ꯆꯥꯛꯆꯥ, ꯋꯥꯉꯥꯡ ꯁꯉꯥꯡ ꯇꯧꯒꯗꯕꯅꯤ꯫ ꯑꯩꯈꯣꯏꯁꯦ ꯑꯩꯈꯣꯏ ꯑꯣꯏꯅ ꯊꯣꯛꯀꯗꯕꯅꯦꯕ꯫ ꯑꯩꯁꯦ ꯑꯃꯤꯇꯥꯚ ꯕꯆꯟ ꯑꯣꯏꯅ ꯊꯣꯛꯄ ꯅꯠꯇꯕ꯫ ꯍꯣꯏ, ꯍꯣꯏ꯫ ꯑꯩꯁꯦ ꯃꯪꯒꯣꯜꯖꯥꯎ ꯑꯣꯏꯅ ꯊꯣꯛꯀꯗꯕꯅꯦꯕ꯫ ꯌꯥꯝ ꯐꯖꯕ ꯋꯥꯐꯝ꯫ ꯑꯩ ꯑꯣꯏꯅ ꯊꯣꯛꯑꯀꯥꯟꯗ ꯃꯤꯅ ꯇꯣꯉꯥꯟꯕ ꯑꯃ ꯎꯔꯀꯥꯟꯗ ꯑꯩꯒꯤ ꯐꯖꯕꯗꯨꯗ ꯃꯣꯏꯅ ꯑꯩꯕꯨ ꯊꯥꯒꯠꯄꯤꯒꯗꯕꯅꯦꯕ꯫ ꯑꯩꯅ ꯑꯃꯤꯇꯥꯚ ꯕꯆꯟ ꯑꯣꯏꯅ ꯊꯣꯛꯑꯒꯗꯤ ꯃꯣꯏꯅ, "ꯑꯦ, ꯃꯥ ꯑꯃꯤꯇꯥꯚ ꯕꯆꯟꯗꯤ ꯈꯔꯗꯤ ꯃꯥꯜꯂꯤꯅꯦ" ꯍꯥꯏꯕꯗꯒꯤ ꯍꯦꯟꯅ ꯑꯃꯤꯇꯥꯚ ꯕꯆꯟꯗꯒꯤ ꯍꯦꯜꯂꯦ ꯍꯥꯏꯅ ꯍꯥꯏꯕꯗꯤ ꯃꯥꯅꯦ, ꯑꯩꯉꯣꯟꯗ ꯏꯁꯥꯒꯤ ꯑꯣꯏꯕ ꯑꯥꯏꯗꯦꯟꯇꯤꯇꯤꯗꯨꯗꯤ ꯃꯥꯡꯉꯛꯀꯅꯦꯕ꯫ ꯑꯗꯨꯅ ꯑꯩꯈꯣꯏꯒꯤ ꯑꯥꯏꯗꯦꯟꯇꯤꯇꯤ ꯃꯥꯡꯉꯛꯏꯁꯦ ꯉꯁꯤ ꯐꯤꯂꯝ ꯐꯣꯔꯝꯅ ꯀꯜꯂꯛꯏꯅꯦ ꯍꯥꯏꯖꯩꯕ꯫ ꯄ꯭ꯔꯤꯚ꯭ꯌꯨ ꯇꯧꯕꯒꯤ ꯀꯥꯟꯅꯕꯁꯦ꯫ ꯍꯣꯏ꯫ ꯑꯗꯨꯅ ꯉꯁꯤꯒꯤ ꯄ꯭ꯂꯦꯠꯐꯣꯝꯁꯤꯗ ꯑꯩꯅ ꯍꯥꯏꯅꯤꯡꯉꯤꯁꯤ, ꯄ꯭ꯔꯤꯚ꯭ꯌꯨ ꯇꯧꯕꯁꯤ ꯀꯅꯥꯒꯨꯝꯕ ꯁꯝꯕꯣꯗꯤ, ꯀꯅꯥꯒꯨꯝꯕ ꯃꯁꯤꯡ ꯌꯥꯝꯕꯗꯤ ꯅꯠꯇꯦ, ꯈꯔꯅꯗꯤ ꯊꯣꯏꯗꯣꯛꯅ ꯀꯥꯟꯅꯕ ꯅꯠꯇꯦ ꯍꯥꯏ꯫ ꯉꯁꯥꯏ ꯑꯩꯈꯣꯏ ꯖꯦꯅꯔꯦꯜ ꯁꯦꯀ꯭ꯔꯦꯇꯔꯤꯗ ꯍꯪꯈꯤꯕꯗꯣ, ꯁꯦꯂꯔꯤꯒꯤ ꯃꯇꯥꯡ ꯑꯃ꯫ ꯑꯩꯈꯣꯏꯁꯨ ꯇꯣꯂꯣꯞ ꯀꯌꯥ ꯐꯪꯖꯥꯠꯅꯣ ꯍꯥꯏꯗꯣ꯫ ꯁ꯭ꯋꯥꯏꯁꯤꯗꯅꯤ ꯌꯥꯝꯅ ꯃꯌꯥꯝꯅ ꯈꯟꯕꯤꯗꯣꯏꯁꯦ꯫ ꯀꯩꯒꯤꯅꯣ ꯍꯥꯏꯗ, ꯇꯣꯂꯣꯞ ꯐꯪꯗꯅ ꯑꯩꯈꯣꯏꯅ ꯀꯠꯊꯣꯛꯄꯒ ꯂꯣꯏꯅꯅ ꯇꯧꯔꯤꯁꯤ ꯀꯔꯤꯒꯤꯅꯣ? ꯑꯩꯈꯣꯏ ꯃꯁꯤꯗꯒꯤ ꯐꯪꯉꯤꯁꯦ ꯑꯩꯈꯣꯏ ꯀꯔꯤꯅꯣ? ꯃꯤꯑꯣꯏꯕꯁꯦ ꯀꯩꯅꯣꯝꯗꯤ ꯐꯪꯗ꯭ꯔꯒꯗꯤ ꯂꯦꯝꯅ ꯇꯧꯅꯕꯁꯦ ꯀꯌꯥꯗꯤ ꯂꯩꯇꯕꯅꯤ꯫ ꯑꯗ ꯑꯩꯈꯣꯏꯁꯨ ꯐꯪꯉꯤ꯫ ꯑꯩꯈꯣꯏꯅ ꯐꯪꯉꯤꯁꯦ ꯀꯩꯅꯣꯗ, ꯐꯤꯂꯝꯗ ꯂꯨꯞꯆꯔꯕ, ꯃꯅꯤꯄꯨꯔ ꯐꯤꯂꯝꯗ ꯉꯥꯎꯖꯔꯕ ꯑꯩꯈꯣꯏꯅ ꯃꯅꯤꯄꯨꯔ ꯐꯤꯂꯝꯒꯤ ꯀ꯭ꯋꯥꯂꯤꯇꯤꯅ ꯊꯥꯛ ꯋꯥꯡꯈꯠꯂꯛꯇꯅ, ꯀ꯭ꯋꯥꯂꯤꯇꯤ ꯂꯩꯕ ꯐꯤꯂꯝ ꯄꯨꯊꯣꯔꯛꯇꯅ ꯑꯦꯋꯥꯔꯗꯀ ꯐꯪꯉꯛꯏꯁꯦ, ꯃꯁꯤꯗ ꯑꯩꯈꯣꯏꯅ ꯄꯦꯟꯖꯔꯒ, ꯃꯁꯤꯅꯦꯕ ꯑꯩꯈꯣꯏꯅ ꯐꯪꯕꯒꯤ ꯅꯨꯡꯉꯥꯏꯖꯔꯤꯁꯦ꯫ ꯇꯣꯂꯣꯞꯇꯨ ꯅꯠꯇꯦ꯫ ꯃꯁꯤꯗ ꯈꯜꯂꯒꯅꯦꯕ ꯑꯩꯈꯣꯏꯅ ꯇꯧꯖꯔꯤꯁꯦ꯫ ꯑꯩ ꯏꯁꯥ ꯌꯥꯎꯕ ꯌꯥꯏ, ꯌꯥꯎꯗꯕ ꯌꯥꯏ꯫ ꯃꯅꯤꯄꯨꯔ ꯐꯤꯂꯝꯅ, ꯑꯣ ꯒꯧꯇꯝꯅ ꯅꯦꯁꯅꯦꯜ ꯑꯦꯋꯥꯔꯗ ꯐꯪꯉꯛꯄ ꯃꯇꯝꯗ, ꯑꯩꯈꯣꯏ ꯇꯣꯟꯊꯣꯏꯅ ꯕꯦꯁ ꯁꯄꯣꯔꯇꯤꯡ ꯇꯥꯔꯛꯄ ꯃꯇꯝꯗ ꯑꯩꯈꯣꯏꯗ ꯆꯥꯎꯊꯣꯛꯆꯩꯌꯦꯕ꯫ ꯐꯤꯂꯝ ꯐꯣꯔꯝꯅ ꯃꯥꯏ ꯄꯥꯛꯆꯔꯕꯅꯦꯅ ꯈꯟꯖꯩꯌꯦꯕ꯫ ꯃꯣꯏꯅ ꯑꯦꯆꯤꯞꯃꯦꯟ ꯃꯌꯥꯝ ꯑꯃ ꯐꯪꯉꯛꯄ ꯑꯗꯨꯗꯨꯅ꯫ ꯑꯗꯨꯅ ꯉꯁꯥꯏꯒꯤ ꯄ꯭ꯔꯤꯚ꯭ꯌꯨ ꯇꯧꯕꯗ ꯑꯩꯈꯣꯏꯅ ꯇꯧꯔꯤꯁꯤ, ꯉꯁꯥꯏ ꯃꯃꯥꯡꯗ ꯍꯥꯏꯖꯔꯒꯦ, ꯂꯣꯟꯌꯥꯟꯒꯤ, ꯃꯔꯨꯑꯣꯏꯅ ꯑꯩꯈꯣꯏꯅ ꯂꯣꯟꯌꯥꯟ ꯀꯔꯤꯒꯤꯅꯣ ꯌꯥꯝ ꯀꯟꯅ ꯍꯥꯏꯔꯤꯁꯦ, ꯃꯌꯥꯝ ꯁꯨꯝ ꯃꯅꯤꯄꯨꯔꯗ ꯍꯥꯏꯅꯩ, ꯈꯪꯗꯕꯅꯗꯤ꯫ ꯑꯩꯈꯣꯏꯅ ꯑꯩꯈꯣꯏꯒꯤ ꯏꯁꯥꯒꯤ ꯂꯣꯟ ꯑꯁꯦ ꯉꯁꯤ ꯋꯥꯀꯠ ꯃꯤꯐꯝ ꯍꯥꯏꯅ ꯃꯌꯥꯝ ꯐꯝꯕ ꯇꯥꯕꯤꯔꯝꯒꯅꯤ꯫ ꯍꯥꯟꯅ ꯙꯔꯅꯥ ꯍꯥꯏꯔꯝꯗ꯭ꯔꯅꯦ? ꯙꯔꯅꯥ, ꯙꯔꯅꯥ ꯐꯝꯕ ꯍꯥꯏꯔꯝꯕꯗꯣ ꯉꯁꯤ ꯇꯣꯛꯈ꯭ꯔꯦ꯫ ꯑꯩꯈꯣꯏꯒꯤ ꯂꯣꯟꯅ ꯋꯥꯀꯠ ꯃꯤꯐꯝ ꯍꯥꯏꯅ ꯑꯗꯨꯝ ꯄꯛꯆꯈ꯭ꯔꯦ꯫ ꯁꯤꯖꯤꯟꯅꯗꯕꯗꯒꯤ ꯑꯩꯈꯣꯏꯅ ꯄꯛꯇꯕ ꯃꯥꯟꯕꯅꯦꯕ꯫ ꯑꯗꯣ ꯉꯁꯤꯗꯤ ꯁꯤꯖꯤꯟꯅꯔꯀꯥꯟꯗ ꯑꯩꯈꯣꯏ ꯑꯥꯙꯨꯅꯤꯛ ꯂꯥꯟꯊꯣꯛꯆꯔꯤ ꯔꯦꯗꯤꯑꯣꯗ ꯍꯥꯏꯔꯝꯃꯤ꯫ ꯉꯁꯤꯗꯤ ꯃꯇꯝ ꯏꯁꯩ ꯅꯠꯇꯦ, ꯄꯛꯆꯕ ꯑꯩꯈꯣꯏꯒꯤ ꯂꯣꯟ ꯂꯩꯖꯕꯗꯨꯗꯤ ꯑꯩꯈꯣꯏ ꯂꯣꯟ ꯑꯗꯨꯝ ꯁꯤꯖꯤꯟꯅꯁꯦꯕ꯫ ꯂꯩꯇꯕ ꯄꯣꯠ, ꯑꯩꯈꯣꯏꯗ ꯂꯩꯖꯗ꯭ꯔꯕ, ꯍꯥꯏꯕ ꯌꯥꯗꯕ ꯄꯣꯠꯇꯨ ꯃꯤꯒꯤ ꯃꯔꯣꯟ ꯁꯤꯖꯤꯟꯅ ꯇꯥꯔꯦꯗꯅ꯫ ꯑꯁꯤꯒꯨꯝꯕꯁꯤꯕꯨ ꯀꯟꯇ꯭ꯔꯣꯜ ꯇꯧꯅꯕ ꯑꯩꯈꯣꯏꯅ ꯑꯩꯈꯣꯏꯒꯤ, ꯀꯔꯤ ꯍꯥꯏꯅꯤ, ꯑꯩꯈꯣꯏꯒꯤ ꯂꯝꯗꯝꯁꯤꯗ ꯂꯩꯕ ꯃꯆꯥꯛꯁꯤꯡꯁꯦ ꯁꯤꯖꯤꯟꯅꯔꯀꯥꯟꯗ ꯑꯩꯈꯣꯏꯒꯤ ꯐꯤꯂꯝꯁꯦ ꯁꯥꯒꯠꯆꯔꯀꯥꯟꯗ ꯃꯤꯅ ꯇꯣꯉꯥꯟꯕ ꯃꯍꯥꯎ ꯑꯃ, ꯃꯤꯒꯤ 5 ꯁ꯭ꯇꯥꯔ ꯍꯣꯇꯦꯜꯗ ꯊꯣꯡꯕ ꯏꯟꯁꯥꯡꯗꯨ ꯃꯇꯧ ꯇꯝꯃꯒ ꯑꯩꯅ ꯊꯣꯡꯉꯒꯗꯤ ꯃꯤꯗꯨꯅ ꯑꯗꯨꯝ ꯍꯦꯟꯈꯤꯕ ꯇꯥꯕꯅꯦꯕ꯫ ꯑꯩꯈꯣꯏꯒꯤ ꯆꯝꯊꯣꯡꯗꯨꯗ, ꯀꯥꯡꯁꯣꯏꯗꯨꯗ ꯃꯍꯥꯎ ꯑꯃ ꯄꯤꯕ ꯉꯝꯕꯗꯨꯅꯦꯕ ꯃꯤꯅ, "ꯑꯦ, ꯃꯁꯤ ꯃꯈꯜ ꯑꯃꯅꯤꯅꯦ" ꯍꯥꯏꯅ ꯈꯜꯂꯀꯥꯟꯗ ꯑꯦꯋꯥꯔꯗ ꯄꯤꯔꯛꯀꯗꯣꯏꯁꯦ꯫ ꯃꯥꯅꯦ, ꯃꯥꯅꯦ꯫ ꯑꯗꯣꯝꯗ ꯆꯪꯁꯤꯟꯅꯕꯅꯤ ꯐꯤꯂꯝ ꯐꯣꯔꯝꯅ ꯇꯧꯔꯤꯁꯦ꯫ ꯑꯗꯨꯅ ꯑꯩꯅ ꯍꯥꯏꯖꯅꯤꯡꯉꯤ, ꯑꯩꯈꯣꯏꯅ ꯈꯪꯍꯟꯖꯅꯤꯡꯉꯤ, ꯃꯔꯝꯗꯤ ꯑꯩꯈꯣꯏ ꯇꯣꯂꯣꯞ ꯐꯪꯕ ꯅꯠꯇꯦ, ꯑꯩꯈꯣꯏ ꯅꯨꯡꯇꯤꯒꯤ ꯑꯣꯐꯤꯁ ꯀꯥꯔꯤꯕꯅꯤ, ꯐꯝꯃꯤꯕꯅꯤ, ꯃꯇꯝ ꯃꯥꯡꯉꯤꯕꯅꯤ꯫ ꯑꯗꯨꯕꯨ ꯑꯩꯅ ꯄꯥꯏꯔꯤꯉꯩ ꯃꯇꯝꯗ ꯑꯩꯈꯣꯏꯒꯤ ꯗ꯭ꯌꯨꯇꯤꯁꯦ, ꯑꯩꯈꯣꯏ ꯗ꯭ꯌꯨꯇꯤꯁꯤ ꯌꯥꯝ ꯈꯪꯕ ꯑꯃ ꯇꯥꯏ꯫ ꯃꯔꯝꯗꯤ ꯑꯩꯒꯤ ꯔꯥꯏꯠꯇꯤ ꯌꯥꯝ ꯇꯥꯟꯅꯕ, ꯑꯗꯨꯒ ꯏꯁꯥꯒꯤ ꯗ꯭ꯌꯨꯇꯤꯗꯤ ꯈꯪꯅꯗꯕꯁꯨ ꯌꯥꯝ ꯂꯩꯀꯣ꯫ ꯑꯗꯨꯅ ꯑꯩꯈꯣꯏꯗꯤ ꯑꯩꯈꯣꯏꯅ ꯉꯝꯅꯤ ꯍꯥꯏꯗꯅ ꯀꯠꯊꯣꯛꯑꯒꯦꯅ ꯂꯥꯛꯈ꯭ꯔꯕꯅꯤꯅ, ꯑꯩꯈꯣꯏ ꯂꯦꯡꯁꯤꯟꯕꯤꯔꯤꯕ ꯑꯩꯈꯣꯏ ꯃꯌꯥꯝꯁꯤ ꯑꯩꯈꯣꯏꯒꯤ ꯗ꯭ꯌꯨꯇꯤ ꯆꯞ ꯆꯥꯅ ꯇꯧꯏ, ꯇꯣꯂꯣꯞ ꯐꯪꯕ ꯐꯪꯗꯕ ꯍꯥꯏꯕ ꯂꯩꯇꯦ꯫ ꯑꯗꯨꯅ ꯑꯩ ꯉꯁꯥꯏ ꯍꯥꯏꯗꯨꯅꯤ, ꯑꯩꯈꯣꯏꯅ ꯂꯥꯏꯗ ꯂꯩ ꯀꯠꯂꯤꯁꯤꯕꯨ ꯀꯔꯤ ꯀꯥꯟꯅꯒꯦ? ꯑꯩꯅ ꯂꯥꯏꯗ ꯂꯩ ꯀꯠꯂꯤꯁꯦ ꯑꯩꯒꯤ ꯊꯃꯣꯏ ꯄꯦꯟꯅꯅꯕꯅꯦꯕ꯫ ꯑꯩ ꯄꯦꯟꯕ ꯑꯃꯗꯤ ꯐꯪꯗ꯭ꯔꯅꯦ? ꯑꯩ ꯉꯁꯤ ꯂꯥꯏꯗ ꯂꯩ ꯀꯠꯂꯨꯔꯦ, ꯈꯣꯏꯔꯝꯃꯨꯔꯦ ꯍꯥꯏꯗꯤ ꯑꯄꯦꯟꯕ ꯑꯃꯗꯤ ꯐꯪꯗ꯭ꯔꯅꯦ? ꯄꯩꯁꯥ ꯐꯪꯗ꯭ꯔꯁꯨ ꯑꯩ ꯑꯄꯦꯟꯕ ꯑꯃꯗꯤ ꯐꯪꯉꯦꯕ, ꯂꯣꯏꯅ ꯀꯥꯟꯅꯕ ꯐꯪꯉꯦꯕ꯫ ꯑꯩꯈꯣꯏꯁꯨ ꯐꯪꯉꯤ, ꯇꯣꯂꯣꯞ ꯐꯪꯗ꯭ꯔꯁꯨ ꯉꯁꯥꯏꯒꯤ ꯐꯣꯔꯝꯗ ꯂꯩꯖꯔꯀꯥꯟꯗ ꯀ꯭ꯋꯥꯂꯤꯇꯤ ꯂꯩꯕ ꯐꯤꯂꯝ ꯄꯨꯊꯣꯔꯛꯄ, ꯄ꯭ꯔꯤꯚ꯭ꯌꯨ ꯇꯧꯔꯀꯥꯟꯗ ꯌꯥꯝ ꯆꯦꯛꯁꯤꯟꯅ ꯌꯦꯡꯖꯔꯒ, ꯑꯩꯈꯣꯏꯅ ꯌꯦꯡꯕ ꯅꯠꯇꯦ, ꯖꯨꯔꯤ ꯀꯃꯤꯇꯤ ꯑꯃ ꯂꯩ꯫ ꯍꯥꯏꯔꯤꯕ ꯄꯦꯅꯦꯜꯁꯤꯗ ꯌꯥꯎꯕ ꯖꯨꯔꯤ ꯃꯌꯥꯝ, ꯑꯍꯜ ꯂꯃꯟ ꯌꯥꯝ ꯍꯩꯔ ꯍꯩꯔꯕ ꯃꯌꯥꯝ ꯂꯩꯔꯤ, ꯃꯣꯏꯁꯤ ꯀꯧꯔꯒ ꯌꯦꯡꯍꯜꯂꯤꯅꯤ꯫ ꯐꯤꯂꯝ ꯐꯣꯔꯝ ꯃꯅꯤꯄꯨꯔꯅ ꯑꯣꯔꯒꯅꯥꯏꯖ ꯇꯧꯖꯕ ꯌꯦꯁ, ꯑꯩꯈꯣꯏꯅ ꯌꯦꯡꯁꯤꯟꯕ ꯅꯠꯇꯦ꯫ ꯑꯩꯅꯒ ꯖꯨꯔꯤ ꯑꯣꯏꯕꯗ ꯑꯩꯈꯣꯏ ꯃꯇꯤꯛ ꯆꯥꯕ ꯅꯠꯆꯗꯦ꯫ ꯑꯗꯨꯅ ꯃꯌꯥꯝꯅꯗꯤ ꯈꯪꯗꯕꯅꯤꯅ ꯑꯩꯈꯣꯏꯅ ꯄꯪꯌꯦꯡ ꯌꯦꯡꯕ ꯍꯦꯛ ꯃꯥꯟꯕ, ꯑꯁꯨꯃꯥꯏꯅ ꯂꯩꯖꯩ꯫ ꯑꯗꯨꯅ ꯃꯁꯤꯅꯤ ꯑꯩꯈꯣꯏꯅ ꯐꯤꯂꯝ ꯐꯣꯔꯝꯁꯤ ꯂꯩꯕꯒꯤ ꯀꯥꯟꯅꯕꯁꯤ꯫ ꯑꯃꯅ ꯉꯁꯥꯏꯒꯤ ꯊꯕꯛ ꯑꯃ ꯇꯧꯕ ꯃꯇꯝꯗ ꯑꯩꯈꯣꯏꯁꯤ ꯇꯥꯁꯟ ꯈꯣꯝꯖꯤꯟꯕ ꯍꯥꯏꯕꯁꯤ ꯃꯀꯣꯛ ꯃꯔꯨ ꯄꯥꯟꯕ ꯑꯃꯗꯤ ꯏꯆꯪ ꯆꯪꯉꯤ꯫ ꯁꯝꯅ ꯍꯥꯏꯔꯕꯗ ꯁꯥꯇ꯭ꯔꯒꯤ ꯁꯪꯁꯊꯥꯟ ꯊꯣꯛꯏꯁꯤ ꯀꯔꯤꯒꯤꯅꯣꯗ, ꯁꯥꯇ꯭ꯔꯁꯤꯡꯁꯤꯒꯤ ꯀꯔꯤꯒꯨꯝꯕ ꯄꯥꯟꯗꯝ ꯑꯃ ꯆꯪꯁꯤꯟꯕ ꯃꯇꯝꯗ ꯃꯀꯣꯛ ꯃꯔꯨ ꯍꯥꯏꯕ ꯑꯃ ꯂꯩꯔꯒꯗꯤ ꯃꯣꯏꯗꯨꯒꯤ ꯃꯇꯨꯡ ꯏꯜꯂꯀꯥꯟꯗ ꯑꯩꯈꯣꯏꯅ ꯊꯕꯛ ꯑꯃ ꯄ꯭ꯔꯦꯁ ꯇꯧꯕ ꯌꯥꯏ꯫ ꯂꯝꯖꯤꯡꯕꯤꯕ ꯑꯃꯗꯤ ꯗꯔꯀꯥꯔ ꯑꯣꯏꯕ꯫ ꯑꯗꯨꯃꯥꯏꯅ ꯐꯤꯂꯝ ꯐꯣꯔꯝ ꯍꯥꯏꯕꯁꯤ ꯃꯌꯥꯝꯅ ꯌꯥꯅꯔꯒ ꯁꯦꯝꯃꯕꯅꯤꯅ, ꯀꯔꯤꯒꯨꯝꯕ ꯁꯔꯀꯥꯔꯗ ꯑꯦꯄ꯭ꯔꯣꯆ ꯑꯃ ꯇꯧꯕ ꯇꯥꯔꯁꯨ, ꯅꯠꯇ꯭ꯔꯒ ꯑꯦꯖꯤꯇꯦꯁꯟ ꯑꯃ ꯆꯪꯕ ꯇꯥꯔꯁꯨ, ꯐꯤꯂꯝꯒꯤ ꯆꯥꯎꯈꯠꯅꯕ ꯍꯣꯠꯅꯁꯤ ꯍꯥꯏꯔꯒꯁꯨ, ꯐꯤꯂꯝ ꯐꯣꯔꯝꯁꯤꯅ ꯃꯥꯡ ꯊꯥꯔꯀꯥꯟꯗ ꯂꯝꯕꯤꯗꯨ ꯌꯥꯠꯂꯒ ꯃꯌꯥꯝꯁꯤ ꯆꯪꯁꯤꯟꯕꯤꯔꯒ ꯇꯨꯡꯗ ꯏꯟꯅꯕꯤꯔꯒ ꯑꯩꯈꯣꯏꯅ ꯆꯪꯁꯤꯜꯂꯒ ꯐꯤꯂꯝ ꯐꯣꯔꯝꯗ ꯉꯁꯤ ꯂꯩꯕꯤꯔꯤꯕ ꯑꯩꯈꯣꯏ ꯇꯥꯔꯝ 2022ꯗ ꯂꯣꯏꯔꯅꯤ꯫ ꯑꯩꯈꯣꯏ ꯑꯃꯨꯛ ꯚꯣꯠ ꯂꯦꯞꯄꯁꯨ ꯌꯥꯗ꯭ꯔꯦ, ꯑꯩ ꯏꯁꯥꯗꯤ ꯑꯩꯈꯣꯏ ꯇꯨ ꯇꯥꯔꯝꯁꯇꯒꯤ ꯍꯦꯟꯅ ꯄꯥꯏꯕ ꯌꯥꯗꯦ꯫ ꯑꯗꯣ ꯃꯁꯤ ꯊꯣꯏꯗꯣꯛꯅ ꯀꯥꯟꯅꯕ ꯅꯠꯇꯦ, ꯑꯁ ꯀꯩꯗꯧꯗꯣꯏꯅꯣ ꯃꯇꯝ ꯃꯥꯡꯗꯅ ꯍꯥꯏꯅ ꯈꯜꯂꯒꯗꯤ, ꯃꯗꯨꯒꯤ ꯋꯥꯈꯜꯗꯨ ꯈꯜꯂꯒꯗꯤ ꯑꯩꯈꯣꯏ ꯊꯧꯁꯤ ꯄꯨꯔꯝꯃꯣꯏꯕ꯫ ꯑꯗꯨꯅ ꯑꯩꯈꯣꯏꯒꯤ ꯐꯤꯂꯝ ꯇꯧꯕꯤꯔꯤꯕꯁꯤꯡꯗ ꯑꯩꯅ ꯉꯁꯤ ꯑꯄꯤꯜ ꯇꯧꯅꯤꯡꯉꯤꯁꯤꯅ, ꯁꯦꯟ ꯐꯪꯕꯁꯨ ꯅꯠꯇꯕ, ꯃꯇꯝ ꯃꯥꯡꯅ, ꯀꯔꯤꯒꯨꯝꯕ ꯃꯇꯝꯗ ꯑꯁꯥꯎꯕꯁꯨ ꯐꯣꯡꯗꯣꯛ, ꯀꯔꯤꯒꯨꯝꯕ ꯃꯇꯝꯗ ꯅꯨꯡꯁꯤꯕ ꯐꯣꯡꯗꯣꯛꯇꯅ ꯌꯥꯝꯅ ꯋꯥꯅ ꯍꯣꯠꯅꯔꯤꯕ, ꯑꯣꯔꯒꯅꯥꯏꯖ ꯇꯧꯔꯤꯕꯁꯦ ꯀꯅꯥꯒꯤꯗꯃꯛꯇꯅꯣ ꯍꯥꯏꯕꯁꯦ ꯉꯁꯤ ꯃꯅꯤꯄꯨꯔꯗ ꯂꯩꯕ ꯐꯤꯂꯝ ꯇꯧꯔꯤꯕ ꯃꯌꯥꯝꯁꯤꯒꯤꯗꯃꯛꯇꯅꯦ ꯁꯦ꯫ ꯍꯧꯖꯤꯛ ꯑꯩꯈꯣꯏ ꯐꯤꯂꯝ ꯐꯣꯔꯝꯅ ꯁꯔꯀꯥꯔꯗ ꯑꯦꯄ꯭ꯔꯣꯆ ꯇꯧꯔꯤ꯫ ꯁꯦ ꯍꯟꯗꯛꯇ ꯑꯩꯈꯣꯏꯒꯤ ꯑꯣꯅꯔꯦꯕꯜ ꯆꯤꯐ ꯃꯤꯅꯤꯁꯇꯔꯅ, ꯆꯤꯐ ꯃꯤꯅꯤꯁꯇꯔ ꯑꯥꯔꯇꯤꯁꯁꯤꯡꯒꯤ ꯇꯦꯡꯕꯥꯡ ꯍꯥꯏꯅ, ꯆꯤꯐ ꯃꯤꯅꯤꯁꯇꯔꯒꯤ ꯑꯥꯔꯇꯤꯁꯁꯤꯡꯒꯤ ꯇꯦꯡꯕꯥꯡ ꯍꯥꯏꯅ ꯑꯃ ꯂꯥꯎꯊꯣꯛꯄꯤꯔꯛꯑꯦ꯫ ꯃꯁꯤ ꯑꯩꯈꯣꯏꯅ ꯅꯍꯥꯟ ꯀꯨꯏꯗ꯭ꯔꯤ, ꯑꯩꯈꯣꯏ MSFDS ꯑꯃꯗꯤ ꯐꯤꯂꯝ ꯐꯣꯔꯝ ꯑꯩꯈꯣꯏ ꯇꯧꯔꯒ ꯀꯃꯤꯇꯤ ꯃꯤꯇꯤꯡꯗ ꯆꯤꯐ ꯃꯤꯅꯤꯁꯇꯔꯗ ꯑꯩꯈꯣꯏ ꯔꯤꯀ꯭ꯋꯦꯁ ꯇꯧꯖꯔꯝꯕꯅꯤ꯫ ꯑꯗꯨ ꯃꯣꯏ ꯌꯥꯝ ꯊꯨꯅ ꯂꯥꯎꯊꯣꯛꯄꯤꯔꯛꯏ꯫ ꯑꯗꯨ ꯃꯁꯤ ꯀꯅꯥꯒꯤꯗꯃꯛꯇꯅꯣ ꯐꯤꯂꯝ ꯐꯣꯔꯝꯅ ꯍꯥꯏꯔꯤꯕꯁꯦ? ꯑꯩꯃꯛꯇꯤ ꯐꯪꯕꯗ ꯌꯥꯎꯖꯗꯦ, ꯑꯗꯨ ꯑꯥꯔꯇꯤꯁ ꯃꯌꯥꯝꯗꯤ ꯐꯪꯕ ꯌꯥꯎꯔꯤꯕ꯫ ꯄꯦꯟꯁꯤꯟ ꯐꯪꯉꯤ, ꯍꯧꯖꯤꯛ ꯄꯦꯟꯁꯤꯟ ꯐꯪꯕ ꯌꯥꯎꯅꯔꯦ, ꯄꯦꯟꯁꯤꯟ ꯑꯦꯄ꯭ꯂꯥꯏ ꯇꯧꯅꯔꯤ꯫ ꯃꯁꯤ ꯐꯤꯂꯝ ꯐꯣꯔꯝꯅ ꯂꯨꯆꯤꯡꯉꯒ ꯆꯠꯂꯒ ꯁꯔꯀꯥꯔꯗ ꯄ꯭ꯔꯦꯁꯔ ꯇꯧꯔꯤꯅꯦꯕ, ꯐꯣꯔꯝ ꯂꯩꯕꯒꯤ ꯀꯥꯟꯅꯕꯁꯦ꯫ ꯑꯗꯨꯅ ꯍꯧꯖꯤꯛ ꯑꯃꯨꯛ ꯀꯩꯗꯧꯔꯤ? ꯑꯩꯈꯣꯏꯅ ꯁꯤꯅꯦ ꯄꯣꯂꯤꯁꯤꯁꯨ ꯂꯥꯛꯑꯕꯅꯤꯅ ꯆꯤꯐ ꯃꯤꯅꯤꯁꯇꯔꯗ ꯑꯩꯈꯣꯏꯅ ꯔꯤꯀ꯭ꯋꯦꯁ ꯇꯧꯏ꯫ ꯑꯗꯨꯅ ꯆꯤꯐ ꯃꯤꯅꯤꯁꯇꯔꯅ ꯍꯥꯏꯔꯦ, ꯆꯍꯤ 7 ꯈꯨꯟꯇꯥꯛꯄꯗꯨ ꯐꯤꯂꯝ ꯑꯣꯏꯅ ꯄꯨꯊꯣꯛꯑꯅꯤ ꯍꯥꯏꯔꯦ꯫ ꯃꯣꯏꯅ, ꯃꯅꯤꯄꯨꯔ ꯁꯔꯀꯥꯔꯅ ꯄꯩꯁꯥ ꯊꯥꯗꯗꯣꯏꯅꯤ, ꯆꯍꯤ 7 ꯈꯨꯟꯇꯥꯛꯄ ꯍꯥꯏꯁꯤ ꯑꯩꯅ ꯅꯪꯅ ꯅꯝꯕ ꯄꯥꯛ ꯉꯝꯃꯔꯣꯏꯗꯕ ꯋꯥꯅꯦꯕ꯫ ꯑꯗꯣ ꯉꯁꯤꯗꯤ ꯑꯣꯅꯔꯦꯕꯜ ꯆꯤꯐ ꯃꯤꯅꯤꯁꯇꯔꯅ ꯆꯍꯤ 7 ꯈꯨꯟꯇꯥꯛꯄ ꯅꯝꯃꯅꯤ ꯍꯥꯏꯔꯦ, MSFDSꯀꯤ ꯊ꯭ꯔꯨꯗ꯫ ꯇꯣ, ꯃꯁꯤ ꯑꯩꯈꯣꯏ ꯐꯤꯂꯝ ꯁꯥꯔꯀꯜꯁꯤꯒꯤ ꯑꯩꯈꯣꯏꯒꯤ ꯃꯥꯏ ꯄꯥꯛꯄ ꯑꯃ ꯅꯠꯇ꯭ꯔꯅꯦ? ꯑꯗꯨꯅ ꯑꯁꯤꯒꯨꯝꯕꯁꯦ ꯐꯤꯂꯝ ꯐꯣꯔꯝꯅ ꯑꯆꯧꯕ ꯊꯧꯗꯥꯡ ꯂꯧꯔꯒ ꯑꯩꯈꯣꯏꯅ ꯆꯪꯁꯤꯟꯖꯕꯅꯤ꯫ ꯑꯗꯨꯅ ꯐꯤꯂꯝ ꯐꯣꯔꯝꯒꯤ ꯄꯥꯟꯗꯝꯗꯤ ꯑꯩꯈꯣꯏꯅ ꯄ꯭ꯔꯤꯚ꯭ꯌꯨꯒ ꯇꯧꯔꯤꯕꯁꯦ ꯃꯣꯏꯅꯗꯤ ꯇꯧꯗ꯭ꯔꯁꯨ ꯌꯥꯏ ꯍꯥꯏ꯫ ꯑꯩꯈꯣꯏꯅ ꯇꯧꯗ꯭ꯔꯁꯨ ꯌꯥꯏ ꯍꯥꯏꯁꯦ ꯃꯥꯅ ꯍꯥꯏꯖꯕꯒꯤ ꯋꯥꯅꯦꯕ꯫ ꯑꯩꯈꯣꯏꯒꯤ ꯍꯧꯖꯤꯛ ꯂꯩꯔꯤꯕ ꯑꯩꯈꯣꯏꯒꯤ ꯅꯍꯥꯔꯣꯜꯁꯤꯡꯁꯤꯗꯤ ꯂꯥꯏꯈ꯭ꯔꯗꯅ, ꯑꯍꯜ ꯑꯩꯈꯣꯏꯕꯨ ꯇꯥꯛꯄꯤ ꯇꯝꯕꯤꯕ, ꯃꯈꯣꯡ ꯄꯥꯏꯗꯅ ꯈꯣꯏꯔꯝꯃꯤꯕ ꯃꯈꯣꯏꯒꯤ ꯐꯤꯂꯝ ꯐꯥꯎꯕꯗ ꯄꯨꯊꯣꯔꯛꯄ ꯃꯇꯝꯗ ꯑꯩꯈꯣꯏꯅ ꯄ꯭ꯔꯤꯚ꯭ꯌꯨ ꯇꯧꯔꯤꯅꯦꯕ꯫ ꯑꯩꯈꯣꯏꯅ ꯇꯧꯕ ꯃꯤꯟꯁ ꯖꯨꯔꯤꯗꯤ ꯑꯍꯟꯁꯤꯡ ꯐꯝꯃꯒ ꯇꯧꯖꯕꯅꯤ꯫ ꯑꯗꯨ ꯃꯈꯣꯏ ꯐꯥꯎꯕ ꯇꯧꯔꯤꯅꯦꯕ꯫ ꯑꯗꯨ ꯑꯣꯏꯗꯤ ꯅꯍꯥꯁꯤꯡꯁꯤꯅ ꯀꯔꯤꯒꯤ ꯑꯍꯟꯁꯤꯡꯗꯨꯅ ꯇꯧꯔꯒ ꯅꯍꯥꯁꯤꯡꯅ ꯀꯩꯗꯧ ꯇꯧꯔꯣꯏꯗꯣꯏꯅꯣ? ꯃꯈꯣꯏꯁꯨ ꯆꯥꯎꯊꯣꯛꯑꯣ꯫ ꯃꯈꯣꯏꯅ ꯇꯧꯔꯤꯁꯦ ꯑꯩꯈꯣꯏꯒꯤꯗꯃꯛꯇꯅꯤꯀꯣ, ꯐꯅꯕꯅꯤꯀꯣ ꯍꯥꯏꯁꯦ꯫ ꯑꯩꯈꯣꯏ ꯏꯄꯥꯅ ꯏꯃꯥꯅ ꯑꯩꯈꯣꯏꯗ ꯈꯨꯄꯥꯛꯅ ꯈꯨꯅꯝꯅ ꯊꯥꯗꯅ ꯐꯨꯕꯗꯨ ꯑꯩꯈꯣꯏ ꯋꯥꯔꯧꯕ ꯌꯥꯗꯦꯗꯅ꯫ ꯃꯥꯅꯦ꯫ ꯃꯔꯝꯗꯤ ꯑꯩꯈꯣꯏ ꯐꯅꯕꯅꯦ ꯍꯥꯏꯁꯦ ꯈꯪꯉꯤꯗꯅ꯫ ꯑꯗꯨꯅ ꯐꯤꯂꯝ ꯐꯣꯔꯝꯅ ꯀꯔꯤꯒꯨꯝꯕ ꯈꯔ ꯍꯥꯏꯕ, ꯀꯔꯤꯒꯨꯝꯕ ꯑꯣꯔꯗꯔ ꯑꯃ ꯊꯣꯛꯂꯛꯄ, ꯆꯠꯅ ꯀꯥꯡꯂꯣꯟ ꯉꯥꯛꯇꯕ, ꯑꯗꯒꯤ ꯃꯉꯣꯟꯗ ꯄꯦꯅꯥꯜꯇꯤ ꯄꯤꯕ, ꯑꯁꯤꯗꯤ ꯃꯇꯝꯗꯨꯒꯤ ꯃꯥꯕꯨ ꯐꯅꯅꯕ ꯍꯣꯠꯅꯕꯒꯤ ꯊꯧꯗꯥꯡꯅꯦꯕ꯫ ꯑꯗꯨꯅ ꯄ꯭ꯔꯤꯚ꯭ꯌꯨ ꯍꯥꯏꯁꯦ ꯌꯥꯝ ꯃꯁꯅꯤ꯫ ꯄ꯭ꯔꯤꯚ꯭ꯌꯨ ꯇꯧꯗꯕ ꯁꯨꯡꯌꯥ ꯌꯥꯗꯦ ꯃꯅꯤꯄꯨꯔꯗꯗꯤ꯫ ꯍꯥꯟꯅꯗꯧꯅ ꯈꯨꯔꯖꯤ ꯊꯥꯔꯨꯔꯗꯤ ꯀꯩꯗꯧꯕ, ꯃꯥ ꯃꯥꯅ ꯇꯧꯅꯤꯡꯕ, ꯍꯧꯖꯤꯛ ꯉꯁꯥꯏ ꯍꯥꯏꯗꯣ ꯋꯦꯕ ꯁꯤꯔꯤꯖꯀꯤ ꯍꯣꯔꯦꯟ ꯃꯇꯥꯡ ꯑꯃꯗ ꯂꯥꯛꯆꯒꯦꯕ꯫ ꯃꯁꯤꯒꯤ ꯃꯇꯥꯡꯗꯁꯨ ꯌꯥꯝ ꯂꯩꯔꯤꯕ꯫ ꯁꯤꯅꯤ ꯐꯤꯂꯝ ꯐꯣꯔꯝꯅ ꯄ꯭ꯔꯤꯚ꯭ꯌꯨ ꯇꯧꯕꯒꯤ ꯀꯥꯟꯅꯕꯗꯒꯤ ꯉꯁꯤꯗꯤ ꯏꯁꯝ ꯁꯝꯅ ꯍꯥꯏꯔꯕꯗ ꯅꯦꯁꯅꯦꯜ ꯑꯦꯋꯥꯔꯗꯤ ꯄꯨꯊꯣꯛꯄ ꯉꯝꯃꯦ, ꯏꯟꯇꯔꯅꯦꯁꯅꯦꯜ ꯂꯦꯚꯦꯜꯗ ꯆꯪꯕ ꯉꯝꯃꯦ꯫ ꯁꯤꯅꯤ꯫ ꯑꯣꯖꯥ, ꯑꯗꯨꯒ ꯃꯔꯛꯁꯤꯗ ꯍꯪꯖꯅꯤꯡꯕ ꯑꯃꯅ, ꯑꯩꯈꯣꯏ ꯐꯤꯂꯝꯁꯤꯅ ꯁꯤꯟꯐꯝ ꯑꯣꯏꯅ ꯆꯪꯁꯤꯟꯖꯕ ꯃꯤꯑꯣꯏ ꯃꯌꯥꯝ ꯑꯃ ꯂꯩꯔꯤꯕꯀꯣ꯫ ꯑꯗꯣ ꯐꯣꯔꯝꯁꯤꯒꯤ ꯃꯈꯥꯗ ꯍꯧꯖꯤꯛ ꯃꯤꯑꯣꯏ ꯀꯌꯥꯃꯨꯛ ꯌꯥꯝꯅ ꯂꯩꯕꯤꯔꯤꯕꯒꯦ? ꯑꯗꯨꯒ ꯑꯩꯈꯣꯏꯒꯤ ꯍꯧꯖꯤꯛ ꯐꯥꯎꯕꯗ ꯐꯤꯂꯝꯁꯤ ꯏꯟꯗꯁꯇ꯭ꯔꯤ ꯑꯣꯏꯅ ꯂꯧꯕ ꯌꯥꯔꯕ꯭ꯔꯥ, ꯀꯔꯝꯕ ꯊꯥꯛꯇ ꯂꯩꯔꯤꯕꯒꯦ ꯍꯥꯏꯕꯗꯣ ꯍꯥꯏꯔꯞ ꯊꯝꯕꯤꯌꯨ꯫ ꯃꯁꯤ ꯏꯟꯗꯁꯇ꯭ꯔꯤꯒꯤ ꯍꯥꯏꯔꯛꯄꯁꯤꯗꯅꯤ ꯌꯥꯝ ꯂꯥꯏꯕꯛ ꯊꯤꯔꯤꯁꯦ꯫ ꯏꯟꯗꯁꯇ꯭ꯔꯤꯁꯤ ꯏꯟꯗꯤꯌꯥ ꯒꯚꯔꯟꯃꯦꯟꯠꯅꯗꯤ ꯏꯟꯗꯁꯇ꯭ꯔꯤꯅꯦꯅ ꯂꯥꯎꯊꯣꯛꯈ꯭ꯔꯕꯅꯤ꯫ ꯕꯣꯝꯕꯦꯗꯒꯗꯤ, ꯕꯣꯂꯤꯋꯨꯗꯇꯒꯗꯤ ꯐꯤꯂꯝ ꯑꯃ ꯅꯝꯅꯕꯒꯤꯗꯃꯛꯇ ꯏꯟ ꯇꯥꯔꯝꯁ ꯑꯣꯐ ꯀ꯭ꯔꯣꯔꯗ ꯂꯣꯟ ꯐꯪꯉꯤꯅꯤ ꯕꯦꯡꯛꯇꯒꯤ꯫ ꯑꯗꯣ ꯑꯩꯈꯣꯏ ꯃꯅꯤꯄꯨꯔꯗꯗꯤ ꯍꯧꯖꯤꯛꯁꯤ ꯑꯩꯈꯣꯏꯁꯤ, ꯍꯣꯏ, ꯂꯩꯕꯁꯨ ꯑꯩꯈꯣꯏꯁꯤ ꯑꯥꯔꯠ ꯑꯦꯟ ꯀꯜꯆꯔꯒꯤ ꯗꯤꯄꯥꯔꯠꯃꯦꯟꯒꯤ ꯃꯈꯥꯗ ꯂꯩꯀꯣ꯫ ꯇꯁꯦꯡꯅ ꯏꯟꯗꯤꯌꯥꯒꯤ ꯑꯣꯏꯅ ꯌꯦꯡꯉꯒꯗꯤ ꯑꯩꯈꯣꯏꯁꯤ ꯀꯩꯅꯣꯒꯤ DIPRꯒꯤ ꯃꯈꯥꯗ ꯃꯅꯤꯄꯨꯔꯒꯤ ꯑꯣꯏꯅꯗꯤ ꯂꯩꯒꯗꯕꯅꯦꯅ ꯈꯜꯂꯤ꯫ ꯑꯗꯨꯕꯨ ꯑꯦꯅꯤꯋꯦ, ꯂꯩꯅꯤꯡꯕ ꯃꯐꯝꯗ ꯂꯩꯔꯁꯅꯨ꯫ ꯇꯧꯕꯇꯕꯨ ꯏꯟꯗꯁꯇ꯭ꯔꯤꯅꯤ ꯍꯥꯏꯅ ꯑꯩꯈꯣꯏ ꯁ꯭ꯇꯦꯠꯅ ꯑꯃꯨꯛꯇꯪ ꯂꯥꯎꯊꯣꯛꯄꯤꯔꯗꯤ, ꯄꯣꯂꯤꯁꯤꯁꯨ ꯆꯠꯅꯔꯕꯅꯤꯅꯀꯣ, ꯑꯩꯈꯣꯏꯅ ꯐꯤꯂꯝ, ꯑꯐꯕ ꯐꯤꯂꯝ ꯑꯃ ꯄꯨꯊꯣꯛꯀꯦ ꯍꯥꯏꯅ ꯈꯜꯂꯒꯗꯤ ꯑꯩꯈꯣꯏꯅ ꯂꯣꯟ ꯈꯔ ꯕꯦꯡꯛꯇꯒꯤ ꯂꯧꯕ ꯁꯦꯟꯊꯪ ꯈꯔ ꯐꯪꯉꯒꯗꯤ ꯑꯩꯈꯣꯏꯁꯨ ꯃꯇꯦꯛ ꯃꯇꯦꯛ ꯑꯣꯏꯗꯅ꯫ ꯑꯗꯣ ꯍꯧꯖꯤꯛ ꯐꯥꯎꯕꯗꯤ ꯑꯩꯅ ꯍꯥꯏꯕꯗ ꯏꯟꯗꯁꯇ꯭ꯔꯤꯅꯤ ꯍꯥꯏꯅꯗꯤ ꯑꯩꯈꯣꯏ ꯃꯅꯤꯄꯨꯔꯒꯤ ꯑꯣꯏꯅꯗꯤ ꯍꯥꯏꯕ ꯌꯥꯗ꯭ꯔꯤ꯫ ꯑꯁꯤꯁꯤꯃ꯫ ꯑꯗꯒꯤ ꯍꯧꯖꯤꯛ ꯑꯃ ꯍꯪꯈꯤꯕꯗꯣ ꯀꯔꯤ? ꯍꯧꯖꯤꯛꯀꯤ ꯐꯤꯂꯝꯁꯤꯗ ꯁꯤꯟꯐꯝꯅꯦꯅ ꯆꯪꯖꯔꯛꯄ ꯃꯌꯥꯝ ꯑꯃ ꯂꯩꯔꯤꯕꯀꯣ, ꯑꯗꯨ ꯃꯤꯑꯣꯏ ꯀꯌꯥꯃꯨꯛ ꯌꯥꯝꯅ ꯐꯣꯔꯝꯁꯤꯒꯤ ꯃꯈꯥꯗ ꯂꯩꯔꯤꯕꯒꯦ ꯍꯥꯏꯕꯗꯣ? ꯑꯩꯈꯣꯏ ꯇꯁꯦꯡꯅ ꯍꯥꯏꯗ ꯑꯩꯈꯣꯏ ꯁꯤꯟꯐꯝꯁꯤꯗ ꯇꯁꯦꯡꯅ ꯗꯥꯏꯔꯦꯛꯂꯤ ꯋꯥꯔꯛ ꯇꯧꯕ ꯃꯤ 5,000, 6,000, 7ꯇꯤ ꯑꯣꯏꯔꯝꯒꯅꯦꯅ ꯈꯜꯂꯦ꯫ ꯌꯥꯝꯈ꯭ꯔꯦ꯫ ꯑꯗꯨꯒ ꯅꯥꯀꯣꯏꯅꯅꯤ ꯏꯟꯗꯥꯏꯔꯦꯛꯂꯤ ꯐꯤꯂꯝꯅ ꯃꯈꯣꯏꯕꯨ ꯍꯤꯡꯍꯜꯂꯤꯕꯁꯤꯅ ꯁꯤꯅꯦꯃꯥ ꯍꯣꯜ, ꯁꯤꯅꯦꯃꯥ ꯍꯣꯜꯗꯨꯗ ꯒꯦꯠꯀꯤꯄꯔ ꯑꯣꯏꯔꯤꯕ, ꯀꯩꯗꯧꯔꯤꯕ, ꯁꯥꯔꯚꯤꯁ ꯇꯧꯔꯤꯕ ꯃꯌꯥꯝ ꯑꯃ, ꯑꯦꯟ then cinema ꯍꯣꯜꯗꯨꯒꯤ ꯑꯀꯣꯏꯕꯗ ꯄꯥꯟ ꯗꯨꯀꯥꯟꯒ ꯐꯝꯖꯔꯤꯕ ꯃꯌꯥꯝ ꯑꯃ, ꯃꯁꯤ ꯂꯣꯏꯅ ꯐꯤꯂꯝꯁꯤꯅ ꯄꯤꯔꯤꯅꯤ, ꯊꯥꯛꯏꯕꯅꯤ꯫ ꯑꯗꯨꯅ ꯍꯟꯗꯛ ꯀꯣꯚꯤꯗ-19ꯒꯤ ꯂꯦꯞꯈꯤꯕꯁꯤꯗ ꯃꯣꯏ ꯃꯌꯥꯝꯗꯣ ꯀꯌꯥꯝ ꯋꯥꯔꯝꯒꯗꯒꯦꯁꯤ ꯈꯟꯕꯗ ꯑꯋꯥꯕ ꯑꯃꯅꯦꯕ꯫ ꯑꯗꯨꯅ ꯐꯤꯂꯝꯁꯤꯅ ꯃꯤꯑꯣꯏ 10,000ꯃꯨꯛꯇꯤ ꯏꯟꯗꯥꯏꯔꯦꯛꯂꯤ, ꯗꯥꯏꯔꯦꯛꯂꯤ ꯁꯥꯔꯚꯤꯁ ꯑꯩꯈꯣꯏꯅ ꯄꯤꯔꯤꯁꯦ, ꯑꯦꯝꯄ꯭ꯂꯣꯏ ꯄꯤꯔꯤꯁꯦ, ꯏꯚꯟ ꯀꯂꯥ ꯕꯖꯥꯔ ꯇꯧꯕ ꯐꯥꯎ ꯌꯥꯎꯖꯔꯕꯅꯤ꯫ ꯀꯂꯥ ꯕꯖꯥꯔ ꯇꯧꯕ ꯐꯥꯎꯕꯗ ꯐꯤꯂꯝꯁꯤ ꯇꯧꯔꯤꯉꯩꯗ ꯃꯅꯤꯄꯨꯔ ꯐꯤꯂꯝ ꯇꯧꯔꯒ ꯍꯤꯡꯖꯕ ꯃꯌꯥꯝ ꯌꯥꯎꯔꯤꯕ꯫ ꯑꯗꯨꯅ ꯃꯁꯤꯒꯨꯝꯕ ꯃꯤ 10,000ꯃꯨꯛꯁꯦ ꯑꯩꯈꯣꯏ ꯁꯔꯀꯥꯔꯗ ꯍꯦꯗꯦꯛ ꯑꯣꯏꯍꯟꯗ꯭ꯔꯕꯅꯤ, ꯊꯕꯛꯀꯤ ꯗꯤꯃꯥꯟ ꯇꯧꯗ꯭ꯔꯕꯅꯦꯕ꯫ ꯑꯗꯨꯅ ꯁꯔꯀꯥꯔꯅ ꯅꯨꯡꯁꯤꯕꯤꯔꯒꯗꯤ, ꯈꯤꯇꯪ ꯈꯟꯕꯤꯔꯒꯗꯤ, ꯈꯟꯁꯨ ꯈꯜꯂꯛꯀꯅꯦꯅ ꯈꯜꯂꯤ꯫ ꯑꯩꯈꯣꯏ ꯃꯤꯁꯇꯔ ꯕꯤꯔꯦꯟꯁꯤ ꯑꯩꯅ ꯊꯥꯖꯕ ꯈꯔ ꯂꯩ, ꯇꯧꯔꯛꯀꯅꯦꯅ ꯈꯜꯂꯤ꯫ ꯃꯥꯅ ꯉꯁꯥꯏꯒꯤ ꯐꯤꯂꯝ ꯐꯣꯔꯝꯒꯨꯝꯕ ꯑꯃ, ꯄ꯭ꯔꯥꯏꯚꯦꯠ ꯁꯦꯛꯇꯔ ꯑꯣꯏꯖꯔꯒꯁꯨ, ꯃꯁꯤ ꯑꯃꯨꯛꯇꯪ ꯐꯖꯅ ꯍꯤꯡꯍꯜꯂꯒꯗꯤ ꯃꯅꯤꯄꯨꯔꯗ ꯐꯤꯂꯝꯁꯤ, ꯉꯁꯤ ꯐꯥꯎꯕꯗ ꯃꯅꯤꯄꯨꯔ ꯐꯤꯂꯝꯁꯤ ꯀꯟꯗꯨꯅ ꯂꯥꯛꯏꯁꯤ MHFDS ꯁꯔꯀꯥꯔꯒꯤ ꯑꯣꯏꯅ ꯂꯩꯔꯦ, ꯑꯗꯒꯤ ꯐꯤꯂꯝ ꯐꯣꯔꯝ ꯂꯩꯔꯦ, ꯑꯅꯤꯁꯤ ꯇꯥꯟꯅ ꯇꯤꯛꯅꯔꯒ ꯍꯧꯖꯤꯛꯇꯤ MHFDSꯁꯨ ꯌꯥꯝ ꯅꯨꯡꯉꯥꯏꯕ ꯑꯃꯅ, ꯐꯤꯂꯝꯒꯤ ꯌꯥꯝꯅ ꯈꯪꯕ ꯍꯩꯕ ꯍꯥꯏꯇꯥꯔꯦ, ꯁꯤꯒꯤ ꯃꯔꯝꯗ ꯊꯋꯥꯏ ꯂꯨꯞꯆꯔꯕ ꯅꯍꯥ, ꯌꯥꯝ ꯅꯍꯥ ꯑꯣꯏꯔꯤꯕ ꯏꯅꯥꯎ ꯁꯨꯟꯖꯨꯅ ꯑꯗꯩ ꯁꯦꯀ꯭ꯔꯦꯇꯔꯤꯁꯨ ꯑꯣꯏꯔꯦ꯫ ꯑꯗꯨꯅ ꯑꯣꯖꯥ, ꯃꯔꯛꯁꯤꯗ ꯑꯩꯈꯣꯏꯒꯤ ꯑꯣꯖꯥ ꯃꯪꯒꯣꯜꯖꯥꯎꯗ ꯋꯥꯍꯪ ꯑꯝꯇꯪ ꯍꯪꯖꯅꯤꯡꯕ, ꯑꯩꯈꯣꯏ ꯁꯣꯔꯠ ꯐꯤꯂꯝ ꯑꯗꯒꯤ ꯗꯣꯀꯨꯃꯦꯟꯇꯔꯤ ꯐꯤꯂꯝ ꯃꯌꯥꯝ ꯑꯃ ꯑꯗꯒꯤ ꯑꯦꯋꯥꯔꯗ ꯐꯪꯕꯁꯨ ꯑꯩꯈꯣꯏꯅ ꯇꯥꯖꯈ꯭ꯔꯦꯕꯀꯣ꯫ ꯃꯈꯣꯏꯁꯤꯁꯨ ꯐꯤꯂꯝ ꯐꯣꯔꯝꯅ ꯀꯣꯟꯁꯤꯟꯕꯤꯕ꯭ꯔꯥ? ꯃꯣꯏꯒꯤ ꯄ꯭ꯔꯤꯚ꯭ꯌꯨ ꯑꯗꯨꯝ ꯇꯧꯕꯤꯕ꯭ꯔꯥ? ꯀꯃꯥꯏꯅ ꯇꯧꯕꯤ ꯃꯣꯏꯒꯤ? ꯇꯁꯦꯡꯅ ꯁꯣꯔꯠ ꯐꯤꯂꯝꯁꯤ ꯑꯩꯈꯣꯏꯅ ꯐꯤꯆꯔ ꯆꯤꯡꯗꯕꯁꯤꯡꯁꯤꯗꯤ ꯑꯩꯈꯣꯏ ꯀꯌꯥ ꯐꯤꯂꯝ ꯐꯣꯔꯝꯅꯗꯤ ꯀꯣꯟꯁꯤꯟꯗꯦ꯫ ꯑꯗꯨꯕꯨ ꯀꯣꯟꯁꯤꯟꯗꯦ ꯍꯥꯏꯗꯨꯅꯁꯨ ꯃꯈꯣꯏꯁꯤꯅ ꯀꯔꯤꯒꯨꯝꯕ ꯅꯤꯌꯣꯝꯒꯤ ꯋꯥꯡꯃꯗ ꯅꯝꯃꯛꯑꯕ, ꯑꯗꯨꯒ ꯇꯦꯂꯤꯀꯥꯁ ꯇꯧꯔꯛꯑꯕ, ꯑꯗꯨꯗꯗꯤ ꯑꯩꯈꯣꯏ ꯐꯤꯂꯝ ꯐꯣꯔꯝ ꯃꯤꯠꯌꯦꯡ ꯆꯪꯒꯅꯤ, ꯆꯪꯉꯤ꯫ ꯈꯨꯗꯝ ꯑꯣꯏꯅ ꯍꯥꯏꯔꯕꯗ, ꯃꯥꯒꯤ ꯁꯣꯔꯠ ꯐꯤꯂꯝꯗꯨꯅ ꯁꯣꯁꯥꯏꯇꯤꯗ ꯑꯀꯥꯏꯕ ꯑꯃ ꯄꯤꯔꯕ, ꯑꯩꯈꯣꯏ ꯀꯝꯃꯨꯅꯤꯇꯤꯗ ꯑꯀꯥꯏꯕ ꯑꯃꯒ ꯑꯃꯒ ꯄꯤꯔꯛꯑꯕ, ꯆꯤꯡ ꯇꯝꯗ, ꯑꯗꯨ ꯍꯥꯟꯅ ꯄ꯭ꯔꯤꯚ꯭ꯌꯨ ꯇꯧꯍꯧꯗ꯭ꯔꯒꯁꯨ, ꯇꯧꯍꯧꯗ꯭ꯔꯒꯁꯨ ꯑꯩꯈꯣꯏꯅ ꯃꯗꯨ ꯎꯔꯛꯑꯒꯗꯤ ꯇꯧꯒꯅꯤ꯫ ꯑꯗꯨ ꯍꯧꯖꯤꯛꯃꯛꯀꯤ ꯑꯣꯏꯅ ꯄ꯭ꯔꯤꯚ꯭ꯌꯨ ꯇꯧꯕꯃꯛꯇꯤ ꯁꯣꯔꯠ ꯐꯤꯂꯝꯗꯤ ꯇꯧꯗꯦ꯫ ꯑꯗꯨꯕꯨ ꯃꯉꯣꯟꯗ ꯑꯩꯈꯣꯏ ꯀꯣꯟꯁꯤꯟꯗꯕꯗꯤ ꯅꯠꯇꯦ꯫ ꯑꯩꯈꯣꯏꯅ ꯀꯔꯤꯒꯤꯅꯣꯗ ꯃꯥꯗꯤ ꯔꯤꯇꯔꯟ ꯂꯥꯛꯀꯗꯕ ꯑꯣꯏꯗꯕꯒ ꯃꯔꯨ ꯑꯣꯏꯅ ꯃꯥ ꯁꯣꯔꯠ ꯐꯤꯂꯝꯁꯤ ꯌꯥꯝ ꯇꯦꯟꯕ ꯃꯇꯝꯗ ꯇꯧꯔꯒ ꯃꯥꯗꯤ ꯀꯔꯤꯒꯨꯝꯕ ꯄꯥꯟꯗꯝ ꯑꯃꯗ ꯅꯝꯅꯕ ꯉꯥꯛꯇꯅꯤ, ꯃꯗꯨꯗꯒꯤ ꯄꯩꯁꯥ ꯇꯣꯡꯅꯦꯅ ꯅꯝꯕ ꯅꯠꯇꯕꯅꯤꯅ ꯑꯩꯈꯣꯏꯅ ꯃꯣꯏꯗ ꯐꯤ ꯂꯧꯗꯅ ꯀꯩꯗꯧꯗꯅ ꯃꯇꯝ ꯃꯥꯡꯍꯟꯗꯅ ꯌꯥꯝ ꯇꯧꯗꯦ꯫ ꯇꯧꯕꯇꯕꯨ ꯀꯥ ꯍꯦꯟꯕꯁꯨ ꯅꯝꯅꯗꯦ ꯃꯣꯏꯗꯤ꯫ ꯑꯗꯨꯕꯨ ꯌꯥꯎꯔꯛꯑꯒꯗꯤ ꯀꯅꯥꯒꯨꯝꯕꯅ ꯑꯩꯈꯣꯏꯅ ꯃꯤꯠꯌꯦꯡ ꯆꯪꯉꯤ꯫ ꯃꯁꯤꯃ ꯑꯩꯈꯣꯏꯅ ꯀꯟꯇ꯭ꯔꯣꯜ ꯇꯧꯖꯩ꯫ ꯍꯣꯏ, ꯌꯥꯝ ꯅꯨꯡꯉꯥꯏꯖꯩ꯫ ꯃꯊꯪ ꯀꯣꯏꯁꯟ ꯂꯥꯛꯇ꯭ꯔꯤꯉꯩꯗ ꯑꯩ ꯁꯄ꯭ꯂꯤꯃꯦꯟ ꯑꯃ ꯇꯥꯃꯣꯅ ꯉꯥꯡꯈꯤꯕꯗꯨꯗ ꯉꯁꯥꯏꯒꯤ ꯄ꯭ꯔꯤꯚ꯭ꯌꯨ ꯀꯃꯤꯇꯤꯒꯤ ꯃꯇꯥꯡꯗꯣ ꯇꯥꯃꯣꯅꯁꯨ ꯊꯝꯕꯤꯈ꯭ꯔꯦꯕꯀꯣ꯫ ꯄ꯭ꯔꯤꯚ꯭ꯌꯨ ꯀꯃꯤꯇꯤꯗ ꯂꯩꯔꯤꯁꯤ ꯑꯩꯈꯣꯏꯒꯤ ꯃꯤꯁꯤ ꯆꯥꯎꯔꯥꯛꯅ 96ꯃꯨꯛ ꯂꯩꯌꯦꯕꯀꯣ꯫ ꯍꯥꯏꯗꯤ ꯃꯁꯤꯗ ꯌꯥꯎꯔꯤꯁꯤ ꯑꯍꯜ ꯂꯃꯟ ꯀꯔꯤ ꯀꯔꯤ ꯂꯣꯏ ꯌꯥꯎꯔꯦ꯫ ꯑꯗꯩ ꯂꯣꯏꯅꯅ ꯑꯩꯈꯣꯏꯅ ꯇꯣꯉꯥꯟ ꯇꯣꯉꯥꯟꯕ ꯀꯝꯃ꯭ꯌꯨꯅꯤꯇꯤꯁꯤꯡꯁꯤꯒꯤ ꯑꯈꯪ ꯑꯍꯩꯔꯕ ꯃꯌꯥꯝꯁꯦ, ꯑꯣꯖꯥꯁꯤꯡ ꯑꯩꯈꯣꯏ ꯄ꯭ꯔꯤꯚ꯭ꯌꯨ ꯀꯃꯤꯇꯤꯗ ꯂꯩꯌꯦꯕ꯫ ꯁꯝꯅ ꯍꯥꯏꯔꯕꯗ ꯇꯥꯡꯈꯨꯜꯒꯤ ꯑꯣꯖꯥꯁꯤꯡ ꯌꯥꯎꯔꯤ ꯀꯣ, ꯑꯗꯒꯤ ꯀꯨꯀꯤꯒꯤ ꯌꯥꯎꯔꯤ, ꯀꯕꯨꯏꯒꯤ ꯌꯥꯎꯔꯤ꯫ ꯀꯔꯤꯒꯨꯝꯕ ꯐꯤꯂꯝ ꯑꯃꯗ ꯉꯁꯥꯏꯒꯤ ꯇꯥꯡꯈꯨꯜꯒ ꯃꯔꯤ ꯂꯩꯅꯕ ꯐꯤꯖꯦꯠ ꯑꯃ ꯐꯤꯖꯦꯠ ꯁꯣꯏꯔꯛꯄꯗ꯫ ꯈꯪꯗꯦ, ꯌꯥꯎꯔꯛꯑꯣꯅꯦ꯫ ꯃꯁꯤ ꯑꯩꯈꯣꯏꯅꯗꯤ ꯃꯈꯣꯏꯒꯤ ꯃꯅꯨꯡ ꯍꯨꯠꯅ ꯈꯪꯗꯕꯅꯤꯅ ꯃꯈꯣꯏꯗ ꯁꯣꯛꯄ ꯌꯥꯎꯔꯝꯕꯁꯨ ꯌꯥꯏ ꯈꯟꯕꯗꯒꯤ ꯃꯈꯣꯏꯁꯤ ꯌꯥꯎꯍꯜꯂꯦꯕ, ꯌꯦꯡꯍꯜꯂꯦꯕ꯫ ꯔꯤꯚ꯭ꯌꯨ ꯀꯃꯤꯇꯤ, ꯍꯥꯏꯗꯤ ꯁꯄꯣꯁ ꯐꯤꯂꯝꯗꯨꯒꯤ ꯁ꯭ꯇꯣꯔꯤꯗꯨꯅ ꯗꯤꯃꯥꯟ ꯇꯧꯔꯛꯄꯗꯒꯤ ꯇꯥꯡꯈꯨꯜꯒꯤ ꯏꯆꯤꯜ ꯏꯅꯥꯎꯁꯤꯡ ꯁꯥꯕ ꯑꯃ ꯌꯥꯎꯔꯦꯅ ꯈꯜꯂꯣ꯫ ꯍꯣꯏ, ꯍꯣꯏ꯫ ꯃꯥ ꯇꯥꯡꯈꯨꯜꯒꯤ ꯗ꯭ꯔꯦꯁ ꯁꯦꯠꯂꯛꯑꯅꯤ꯫ ꯃꯗꯨ ꯁꯦꯠꯂꯤꯕ ꯗ꯭ꯔꯦꯁꯁꯦ ꯑꯩꯈꯣꯏꯗꯤ ꯆꯨꯝꯃꯤꯕ꯭ꯔꯥ ꯂꯥꯜꯂꯤꯕ꯭ꯔꯥ ꯍꯥꯏꯕꯗꯣ꯫ ꯈꯪꯗꯕꯅꯤꯅ ꯀꯅꯥꯒꯨꯝꯕ ꯈꯔꯅ ꯃꯃꯥꯡꯗ ꯀꯩꯅꯣ ꯊꯣꯛꯈ꯭ꯔꯤꯗꯨꯅꯤ, ꯀꯕꯨꯏꯒꯤ ꯊꯧꯗꯣꯛ ꯃꯌꯥꯝ ꯊꯣꯛꯈ꯭ꯔꯦ꯫ ꯃꯥꯅꯦ, ꯃꯥꯅꯦ꯫ ꯃꯣꯏꯔꯥꯡꯗ ꯑꯩꯈꯣꯏ ꯐꯤꯂꯝ ꯁ꯭ꯇꯥꯔ ꯖꯒꯣꯏꯒ ꯅꯨꯄꯤ ꯇꯧꯕꯗꯣ꯫ ꯈꯔꯅ ꯖꯒꯣꯏ ꯁꯥꯕꯗꯣ꯫ ꯁꯥꯔꯨꯕ ꯃꯇꯝꯗ ꯃꯗꯨꯗ ꯁꯦꯠꯂꯤꯕ ꯗ꯭ꯔꯦꯁꯇꯨ ꯃꯗꯨꯒ ꯆꯥꯟꯅꯕ ꯗ꯭ꯔꯦꯁ ꯅꯠꯇꯦ ꯀꯥꯏꯅ ꯀ꯭ꯂꯦꯝ ꯇꯧꯔꯛꯄ ꯂꯩꯈꯤ꯫ ꯑꯗꯣ ꯑꯗꯨꯃꯥꯏꯅ ꯇꯧꯗꯅ ꯐꯤꯂꯝꯗꯁꯨ ꯍꯦꯛꯇ ꯌꯥꯎꯔꯛꯑꯦꯕ꯫ ꯃꯁꯤ ꯉꯥꯛꯊꯣꯛꯅꯕꯒꯤꯗꯃꯛꯇ ꯑꯩꯈꯣꯏꯅ ꯂꯣꯏꯅꯃꯛꯀꯤ ꯀꯝꯃ꯭ꯌꯨꯅꯤꯇꯤ ꯈꯨꯗꯤꯡꯃꯛꯀꯤ, ꯃꯨꯁꯂꯤꯝꯒꯤ ꯑꯣꯖꯥꯁꯤꯡ ꯌꯥꯎꯔꯤ, ꯑꯗꯒꯤ ꯀꯕꯨꯏꯒꯤ ꯌꯥꯎꯔꯤ, ꯂꯣꯏꯅꯃꯛ ꯑꯩꯈꯣꯏꯒꯤ ꯄ꯭ꯔꯤꯚ꯭ꯌꯨ ꯀꯃꯤꯇꯤꯁꯤꯗ ꯂꯩ꯫ ꯄ꯭ꯔꯤꯚ꯭ꯌꯨꯁꯤꯗ ꯂꯣꯏ ꯀꯜꯍꯧꯗꯣꯏꯅꯤ꯫ ꯐꯤꯂꯝꯗꯨꯗ ꯑꯩꯈꯣꯏꯅ ꯃꯥꯒꯤ ꯁ꯭ꯇꯣꯔꯤ ꯂꯥꯏꯟꯗꯨꯒꯤ ꯃꯇꯨꯡ ꯏꯟꯅ ꯍꯥꯏꯔꯤꯕ ꯐꯤꯂꯝꯁꯤꯗꯗꯤ ꯇꯥꯡꯈꯨꯜ ꯑꯃ ꯗꯔꯀꯥꯔ ꯂꯩꯔꯅꯤ ꯍꯥꯏꯔꯒꯗꯤ ꯇꯥꯡꯈꯨꯜ ꯑꯣꯖꯥ ꯑꯃ ꯑꯩꯈꯣꯏ ꯄ꯭ꯔꯤꯚ꯭ꯌꯨ ꯀꯃꯤꯇꯤ ꯐꯝꯕ ꯅꯨꯃꯤꯠꯁꯤꯗ ꯌꯥꯎꯍꯟꯗꯣꯏꯅꯤ, ꯌꯦꯡꯍꯟꯗꯣꯏꯅꯤ꯫ ꯃꯥꯅ ꯑꯁꯣꯏꯕ ꯂꯣꯟ ꯈꯪꯗꯦ, ꯑꯃ ꯈꯪꯗꯦ, ꯃꯥꯁꯨ ꯃꯈꯣꯏꯅ ꯄꯤꯔꯝꯕꯗꯨꯒꯤ ꯃꯇꯨꯡ ꯏꯟꯅ ꯁꯤꯟꯗꯣꯛꯍꯟꯕ ꯈꯣꯠꯍꯟꯕ꯫ ꯑꯣꯖꯥ, ꯑꯗꯨꯗꯤ ꯑꯣꯖꯥ ꯒꯅꯦꯁ꯭ꯌꯥꯝꯅ ꯃꯣꯠ ꯃꯌꯥꯝ ꯑꯃꯁꯨ ꯊꯝꯕꯤꯔꯤꯀꯣ꯫ ꯑꯣꯖꯥ, ꯍꯧꯖꯤꯛ ꯐꯥꯎꯕꯗ ꯐꯣꯔꯝꯁꯦ ꯂꯤꯡꯈꯠꯂꯛꯄꯗꯒꯤ ꯐꯤꯂꯝ ꯀꯌꯥꯝ ꯌꯥꯝꯅ ꯄ꯭ꯔꯤꯚ꯭ꯌꯨ ꯇꯧꯕꯤꯈ꯭ꯔꯕꯒꯦ? ꯍꯧꯖꯤꯛꯁꯦ ꯉꯁꯥꯏ ꯇꯥꯃꯣ ꯕꯤꯔꯦꯟꯗ꯭ꯔꯅꯁꯨ ꯇꯧꯈ꯭ꯔꯦ꯫ ꯍꯧꯖꯤꯛ ꯐꯥꯎꯕꯗ ꯐꯤꯂꯝ ꯄ꯭ꯔꯤꯚ꯭ꯌꯨ ꯇꯧꯔꯤꯁꯤ 943ꯗꯤ ꯇꯧꯔꯦꯕꯀꯣ꯫ 83 ꯑꯃꯒ꯫ ꯑꯗꯨꯒ 83ꯁꯤꯅ ꯄ꯭ꯔꯤꯚ꯭ꯌꯨ ꯇꯧꯗꯕ꯫ ꯐꯣꯔꯝ ꯂꯥꯛꯇ꯭ꯔꯤꯉꯩꯒꯤ ꯃꯃꯥꯡꯗ ꯑꯩꯈꯣꯏꯅ ꯄ꯭ꯔꯤꯚ꯭ꯌꯨ ꯇꯧꯗ꯭ꯔꯤꯉꯩ ꯃꯃꯥꯡꯗ 83 ꯑꯃ ꯆꯠꯈ꯭ꯔꯕꯅꯦ꯫ ꯑꯗꯨꯒ ꯍꯦꯛ ꯂꯤꯡꯈꯠꯂꯛꯄꯗꯒꯤ ꯉꯁꯤ ꯐꯥꯎꯗ ꯄ꯭ꯔꯤꯚ꯭ꯌꯨ ꯇꯧꯔꯛꯏꯁꯦ 943 ꯁꯨꯔꯕꯅꯤ ꯉꯁꯤ ꯐꯥꯎꯗ꯫ ꯌꯥꯝ ꯅꯨꯡꯉꯥꯏꯖꯩ꯫ ꯑꯗꯨꯒ ꯑꯣꯖꯥ, ꯃꯈꯥ ꯇꯥꯅ ꯈꯪꯖꯅꯤꯡꯕꯁꯦ, ꯑꯩꯈꯣꯏꯒꯤ ꯁꯨꯃꯥꯏꯅ ꯒꯤꯜꯁꯤꯡꯒꯤ ꯑꯣꯏꯕ ꯑꯦꯄꯦꯛꯁ ꯕꯣꯗꯤ ꯑꯃ ꯑꯣꯏꯅ ꯂꯩꯔꯤꯕ ꯐꯤꯂꯝ ꯐꯣꯔꯝꯁꯤꯅ ꯑꯩꯈꯣꯏꯒꯤ ꯐꯤꯂꯝ ꯄꯥꯏꯔꯦꯁꯤ ꯇꯧꯕ ꯑꯗꯨꯝ ꯇꯥꯏꯀꯣ꯫ ꯃꯁꯨꯃꯥꯏꯅ ꯊꯤꯡꯅꯕꯒꯤ ꯄꯥꯟꯗꯝꯒꯗꯤ ꯂꯩꯕꯤꯗꯕ꯭ꯔꯥ? ꯁꯤ ꯃꯇꯥꯡꯗ ꯀꯩ ꯃꯣꯠ ꯂꯩꯕꯤꯕꯒꯦ? ꯃꯁꯤ ꯂꯩ꯫ ꯂꯩ ꯍꯥꯏꯕꯗꯤ ꯑꯩꯈꯣꯏꯅ ꯆꯍꯤ ꯆꯍꯤꯒꯤ ꯑꯣꯏꯅ ꯑꯩꯈꯣꯏꯅ ꯇꯥꯁꯛ ꯐꯣꯔꯁ ꯁꯦꯝꯃꯦ꯫ ꯑꯩꯈꯣꯏꯒꯤ ꯐꯤꯂꯝ ꯐꯣꯔꯝꯒꯤ ꯃꯅꯨꯡꯗ ꯌꯥꯎꯕ ꯑꯩꯈꯣꯏꯒꯤ ꯕꯣꯗꯤꯒꯤ ꯃꯔꯛꯇꯩꯁꯨ ꯃꯤ ꯑꯗꯨꯝ ꯌꯥꯎꯕ ꯀꯣ, ꯑꯗꯨꯒ ꯇꯣꯉꯥꯟꯕ ꯑꯩꯈꯣꯏꯅ ꯃꯤ ꯈꯔ ꯅꯦꯛꯑꯦ꯫ ꯅꯦꯛꯄ ꯃꯤꯟꯁ ꯍꯥꯏꯌꯔ ꯇꯧꯋꯦꯕ꯫ ꯍꯥꯏꯗꯤ ꯃꯈꯣꯏꯁꯦ ꯄꯨꯂꯤꯁꯀꯁꯨ ꯈꯔ ꯂꯤꯡꯛ ꯂꯩꯕ ꯑꯣꯏꯒꯗꯕ, ꯑꯗꯒꯤ ꯊꯤꯖꯤꯟ ꯍꯨꯝꯖꯤꯟꯕꯒꯤ ꯃꯔꯝꯗ ꯈꯔ ꯈꯪꯕ ꯃꯤꯑꯣꯏ ꯈꯔ ꯑꯩꯈꯣꯏꯅ ꯏꯟꯚꯥꯏꯠ ꯇꯧꯋꯦ ꯊꯑꯣꯏꯅ꯫ ꯑꯗꯣ ꯃꯣꯏꯁꯦ ꯑꯩꯈꯣꯏꯅ ꯇꯥꯁꯛ ꯐꯣꯔꯁ ꯑꯃ ꯁꯦꯝꯃꯀꯥꯟꯗ ꯃꯤꯑꯣꯏ ꯃꯉꯥꯅ ꯁꯥꯕ, ꯇꯔꯨꯛꯅ ꯁꯥꯕ ꯇꯥꯁꯛ ꯐꯣꯔꯁ ꯑꯃ ꯁꯦꯝꯃꯅꯤ꯫ ꯍꯥꯏꯔꯤꯕ ꯃꯤꯑꯣꯏꯁꯤꯡꯁꯦ ꯑꯩꯈꯣꯏꯅ ꯀꯟꯁꯔꯟ SPꯁꯤꯡ ꯀꯣ, ꯑꯗꯩ ꯄꯨꯂꯤꯁꯀꯤ ꯃꯀꯣꯛ ꯊꯣꯡꯕꯁꯤꯡꯗ ꯑꯩꯈꯣꯏꯅ ꯂꯤꯁ ꯑꯃ ꯄꯤꯈꯤꯅꯤ꯫ ꯍꯥꯏꯔꯤꯕ ꯃꯤꯑꯣꯏ ꯇꯔꯨꯛ ꯑꯁꯦ ꯅꯠꯇ꯭ꯔꯒ ꯃꯉꯥ ꯑꯁꯦ ꯑꯩꯈꯣꯏ ꯐꯤꯂꯝ ꯐꯣꯔꯝꯅ ꯑꯄꯣꯏꯟ ꯇꯧꯔꯕ ꯀꯣ, ꯇꯥꯁꯛ ꯐꯣꯔꯁꯅꯤ꯫ ꯃꯈꯣꯏ ꯑꯁꯤꯅ ꯑꯦꯅꯤ ꯐꯤꯂꯝ ꯄꯥꯏꯔꯦꯁꯤꯒꯤ ꯃꯇꯥꯡꯗ ꯊꯤꯖꯤꯟꯕ ꯆꯠꯄ ꯃꯇꯝꯗ ꯃꯥꯒꯤ ꯃꯥꯒꯤ ꯀꯟꯁꯔꯟ ꯄꯨꯂꯤꯁ ꯁ꯭ꯇꯦꯁꯟꯁꯤꯡꯗꯣ ꯑꯗꯨꯅ ꯃꯇꯦꯡ ꯄꯥꯡꯕꯤꯅꯕ ꯃꯈꯣꯏ ꯃꯉꯥꯁꯤꯗ ꯍꯦꯜꯞ ꯇꯧꯕꯤꯌꯣꯅ ꯑꯩꯈꯣꯏꯅ ꯍꯦꯛ ꯀꯩꯅꯣꯁꯤꯗ ꯇꯥꯝ ꯆꯍꯤ ꯑꯃꯒꯤ ꯊꯥꯗꯣꯛꯈ꯭ꯔꯅꯤ꯫ ꯍꯥꯏꯔꯤꯕ ꯃꯤꯑꯣꯏꯁꯤꯡꯁꯤꯅ ꯃꯣꯏꯅ ꯊꯤꯖꯤꯟꯕ ꯆꯠꯄ ꯃꯇꯝꯗ ꯐꯤꯂꯝ ꯐꯣꯔꯝꯗꯒꯤꯁꯨ ꯑꯩꯈꯣꯏꯅ ꯆꯦ ꯑꯃ ꯄꯨꯒꯅꯤ꯫ ꯍꯥꯏꯗꯤ ꯁꯄꯣꯁ ꯃꯣꯏꯔꯥꯡꯗ ꯄꯥꯏꯔꯦꯁꯤ ꯑꯃ ꯊꯣꯛꯑꯦ꯫ ꯃꯣꯏꯔꯥꯡꯗ ꯄꯥꯏꯔꯦꯁꯤ ꯊꯣꯛ ꯇꯥꯔꯒꯗꯤ ꯃꯈꯣꯏ ꯃꯣꯏꯔꯥꯡ ꯆꯠꯇꯣꯏꯅꯤ꯫ ꯃꯣꯏꯔꯥꯡ ꯆꯠꯄ ꯃꯇꯝꯗ ꯃꯈꯣꯏ ꯍꯦꯜꯞ ꯇꯧꯗꯣꯏꯁꯦ ꯃꯣꯏꯔꯥꯡ ꯄꯨꯂꯤꯁ ꯁ꯭ꯇꯦꯁꯟꯅ ꯍꯦꯜꯞ ꯇꯧꯗꯣꯏꯅꯤ꯫ ꯑꯗꯨꯅ ꯐꯤꯂꯝ ꯐꯣꯔꯝꯒꯤ ꯃꯥꯏꯀꯩꯗꯒꯤ ꯃꯣꯏꯔꯥꯡ ꯄꯨꯂꯤꯁ ꯁ꯭ꯇꯦꯁꯟꯗ ꯆꯦ ꯑꯃ ꯏꯅꯦꯕ꯫ ꯁꯨꯃꯥꯏꯅ ꯇꯧꯗꯅ ꯃꯈꯣꯏ ꯆꯠꯂꯤꯕ ꯃꯤꯑꯣꯏ ꯈꯔꯁꯦ ꯄꯥꯏꯔꯦꯁꯤꯗꯨꯒꯤ ꯃꯇꯥꯡꯗ ꯊꯤꯖꯤꯟꯕ ꯆꯠꯄꯅꯤ, ꯃꯈꯣꯏꯕꯨ ꯃꯇꯦꯡ ꯄꯥꯡꯕꯤꯌꯣꯅ꯫ ꯑꯗꯨꯅ ꯄꯨꯂꯤꯁꯀ ꯃꯈꯣꯏꯒ ꯀꯣꯑꯣꯔꯗꯤꯅꯦꯠ ꯇꯧꯔ ꯇꯧꯔꯒ ꯃꯊꯪ ꯐꯥꯔꯤ ꯃꯌꯥꯝꯁꯦ ꯑꯗꯨꯃꯥꯏꯅ ꯐꯥꯕ ꯉꯥꯛꯇꯅꯤ꯫ ꯄꯥꯏꯔꯦꯁꯤ ꯃꯃꯥꯡꯗ ꯐꯥꯈ꯭ꯔꯤꯕ ꯈꯣꯠꯈ꯭ꯔꯤꯕ ꯃꯌꯥꯝꯁꯦ꯫ ꯑꯗꯨꯃꯥꯏꯅ ꯇꯧꯔꯒ ꯑꯩꯈꯣꯏꯒꯤ ꯃꯥꯒꯤ ꯂꯧꯈꯠꯐꯝ ꯊꯣꯛꯄ ꯑꯦꯛꯁꯟ, ꯑꯥꯏꯟꯒꯤ ꯑꯣꯏꯕ, ꯂꯣꯒꯤ ꯑꯣꯏꯕ ꯑꯦꯛꯁꯟꯗꯨꯗꯤ ꯄꯨꯂꯤꯁꯅ ꯑꯗꯨꯝ ꯂꯧꯈꯠꯆꯕꯅꯤ꯫ ꯑꯣꯖꯥ, ꯀꯩ ꯃꯣꯠ ꯂꯩꯕꯤꯒꯦ ꯄꯥꯏꯔꯦꯁꯤꯒꯤ ꯃꯇꯥꯡꯁꯦ? ꯄꯥꯏꯔꯦꯁꯤꯁꯦ ꯍꯧꯖꯤꯛ ꯑꯩꯈꯣꯏ ꯖꯦꯅꯔꯦꯜ ꯁꯦꯀ꯭ꯔꯦꯇꯔꯤꯅ ꯊꯝꯃꯤꯁꯦ ꯌꯥꯝ ꯆꯨꯝꯃꯕꯅꯤ꯫ ꯑꯗ ꯄꯥꯏꯔꯦꯁꯤ ꯊꯣꯛꯄꯒꯤ ꯃꯇꯥꯡꯁꯤꯗ ꯑꯩꯈꯣꯏꯅ ꯃꯤꯠꯌꯦꯡ ꯈꯔ ꯂꯩ꯫ ꯄꯥꯏꯔꯦꯁꯤꯁꯤ ꯀꯔꯝꯍꯥꯏꯅ ꯊꯣꯛꯄꯅꯣ ꯍꯥꯏꯁꯤ ꯐꯤꯂꯝ ꯐꯣꯔꯝꯅꯁꯨ ꯊꯤꯒꯠꯂꯤ꯫ ꯁꯄꯣꯁ ꯄꯥꯏꯔꯦꯁꯤꯁꯤ ꯃꯈꯜ ꯑꯅꯤ ꯂꯩ꯫ ꯇꯁꯦꯡ ꯇꯁꯦꯡꯅ ꯄꯥꯏꯔꯦꯁꯤꯁꯤ ꯊꯣꯛꯄ ꯑꯃ, ꯊꯣꯛꯍꯟꯕ ꯍꯥꯏꯕ ꯑꯃ, ꯑꯅꯤ ꯂꯩꯒꯅꯤ꯫ ꯑꯗꯨꯅ ꯊꯣꯛꯍꯟꯕ ꯄꯥꯏꯔꯦꯁꯤꯁꯨ ꯂꯩꯇꯕ ꯅꯠꯇꯦ, ꯄꯩꯁꯥ ꯇꯥꯟꯅꯕꯒꯤꯗꯃꯛꯇ꯫ ꯑꯗꯨꯅ ꯀꯅꯥꯒꯨꯝꯕ ꯁꯝ ꯑꯣꯔꯒꯅꯥꯏꯖꯦꯁꯟ ꯑꯃ ꯂꯤꯡꯈꯠꯂꯀꯥꯟꯗ ꯐꯤꯂꯝ ꯐꯣꯔꯝꯅꯗꯤ ꯃꯁꯛ ꯈꯪꯗꯕ ꯑꯣꯔꯒꯅꯥꯏꯖꯦꯁꯟꯒꯨꯝꯕꯅ ꯑꯩꯈꯣꯏꯒꯤ ꯄꯥꯏꯔꯦꯁꯤ ꯐꯥꯔꯤꯅꯤ ꯀꯥꯏꯅ ꯄꯪꯆꯠ ꯆꯠꯂ ꯄꯪꯐꯥ ꯐꯥꯕꯁꯤꯁꯨ ꯑꯩꯈꯣꯏ ꯇꯥꯗꯕ ꯅꯠꯇꯦ꯫ ꯃꯁꯤ ꯍꯧꯖꯤꯛꯇꯤ ꯑꯊꯤꯡꯕ ꯂꯩꯔꯦ꯫ ꯃꯣꯏꯒꯤ ꯃꯊꯛꯇ ꯑꯣꯏꯅ ꯑꯩꯈꯣꯏꯅ ꯂꯤꯒꯦꯜ ꯑꯦꯛꯁꯟ ꯂꯧꯒꯅꯤ꯫ ꯃꯔꯝꯗꯤ ꯀꯩꯅꯣꯗ, ꯐꯥꯕ ꯑꯣꯏꯔꯒꯁꯨ ꯑꯣꯊꯣꯔꯤꯇꯤꯗꯤ ꯃꯈꯣꯏ ꯅꯠꯇꯦꯕ꯫ ꯁꯝꯅ ꯍꯥꯏꯔꯕꯗ ꯍꯦꯛꯇ ꯀꯅꯥꯒꯨꯝꯕ ꯑꯣꯔꯒꯅꯥꯏꯖꯦꯁꯟ ꯑꯃ ꯊꯛ ꯂꯥꯎꯅ ꯂꯤꯡꯈꯠꯂꯀꯥꯟꯗ ꯑꯩꯈꯣꯏꯅ ꯃꯁꯛ ꯈꯪꯗꯕ ꯑꯃꯅ ꯐꯥꯕ ꯆꯠꯂꯝꯃꯒ ꯃꯣꯏ ꯄꯩꯁꯥ ꯇꯥꯟꯕ ꯑꯣꯏꯅ, ꯗꯤꯃꯥꯟ ꯇꯧꯕ ꯑꯣꯏꯅ ꯆꯠꯄ ꯌꯥꯎꯗꯕ ꯅꯠꯇꯦ꯫ ꯑꯩꯈꯣꯏ ꯐꯤꯂꯝ ꯐꯣꯔꯝꯗ ꯄꯥꯎ ꯄꯤꯔꯒ ꯑꯩꯈꯣꯏ ꯁꯨꯝꯕ ꯈꯔ ꯂꯩꯔꯦ, ꯑꯃꯨꯛꯇꯪ ꯐꯥꯕ ꯆꯠꯆꯒꯦ ꯍꯥꯏꯅ ꯍꯥꯏꯔꯒꯗꯤ ꯑꯩꯈꯣꯏꯅ ꯑꯣꯀꯦ, ꯀꯔꯝꯕ ꯃꯐꯝꯗꯅꯣ ꯑꯗꯨ ꯆꯠꯂꯣ ꯍꯥꯏꯔꯒꯗꯤ ꯌꯥꯕ꯫ ꯅꯠꯇꯗꯅ ꯍꯧꯖꯤꯛ ꯇꯧꯔꯤꯁꯤ ꯀꯅꯥꯒꯨꯝꯕ ꯈꯔꯅ ꯃꯥꯒꯤ ꯔꯦꯖꯤꯁꯇꯥꯔꯁꯨ ꯇꯧꯗꯕ ꯑꯣꯔꯒꯅꯥꯏꯖꯦꯁꯟ ꯃꯃꯤꯡ ꯑꯃ ꯊꯣꯟꯖꯜꯂꯒ ꯃꯣꯏ ꯃꯦꯝꯕꯔ ꯃꯉꯥ ꯇꯔꯨꯛ ꯇꯧꯔꯒ ꯐꯥꯕ ꯆꯠꯄ꯫ ꯑꯗꯨꯁꯨ ꯇꯁꯦꯡꯅ ꯀꯅꯥꯒꯨꯝꯕ ꯄꯥꯏꯔꯦꯁꯤꯁꯤ ꯇꯁꯦꯡꯅ ꯊꯣꯛꯏꯕ꯭ꯔꯥ, ꯅꯠꯇ꯭ꯔꯒ ꯃꯈꯣꯏꯅ ꯁꯤꯜꯂꯒ ꯊꯣꯛꯍꯜꯂꯤꯕ꯭ꯔꯥ? ꯌꯥꯝ ꯂꯨꯅꯤꯡꯉꯥꯏꯅꯦꯕ, ꯌꯥꯝ ꯌꯥꯏꯗꯅ꯫ ꯑꯗꯣ ꯑꯃꯗꯨꯗꯤ ꯄꯥꯏꯔꯦꯁꯤ ꯄꯥꯏꯔꯦꯁꯤꯅꯤ, ꯑꯃꯗꯒꯤꯕꯨ ꯑꯣꯏꯔꯣ ꯑꯃꯗꯒꯤꯕꯨ ꯑꯣꯏꯔꯣ, ꯃꯥꯅ ꯂꯣꯒꯤ ꯃꯇꯨꯡ ꯏꯟꯅ ꯃꯥꯗꯤ ꯄꯥꯏꯔꯦꯁꯤ ꯕ꯭ꯂꯦꯛ ꯐꯥꯔꯕꯅꯤꯅ, ꯍꯨꯔꯥꯟꯕ ꯍꯥꯏꯗꯨ ꯑꯣꯏꯔꯕꯅꯤꯅ, ꯃꯥꯗꯤ ꯀꯤꯗꯣꯏꯅꯤ, ꯃꯉꯣꯟꯗ ꯗꯤꯃꯥꯟ ꯇꯧꯁꯟꯗꯣꯏꯅꯤ꯫ ꯑꯗꯨꯅ ꯃꯐꯝ ꯃꯐꯝ ꯈꯨꯗꯤꯡꯗ ꯑꯗꯨꯃꯥꯏꯅ ꯇꯧꯔꯣꯏ ꯍꯥꯏꯅꯤꯡꯉꯥꯏꯁꯨ ꯂꯩꯇꯦ ꯃꯤ ꯍꯥꯏꯁꯦ꯫ ꯑꯗꯨꯅ ꯑꯩꯈꯣꯏ ꯐꯤꯂꯝ ꯐꯣꯔꯝꯅ ꯌꯥꯝ ꯀꯨꯞꯅ ꯈꯟꯅꯔꯕ ꯃꯇꯨꯡꯗ ꯍꯧꯖꯤꯛꯀꯤ ꯖꯦꯅꯔꯦꯜ ꯁꯦꯀ꯭ꯔꯦꯇꯔꯤ ꯍꯥꯏꯔꯤꯕ ꯇꯥꯛꯁ ꯐꯣꯔꯁꯁꯦ ꯃꯇꯝ ꯈꯔꯒꯤ ꯑꯣꯏꯅ, ꯍꯟꯗꯛꯀꯤ ꯑꯣꯏꯅ ꯑꯩꯈꯣꯏ ꯊꯤꯡꯖꯤꯜꯂꯤ꯫ ꯏꯅꯧ ꯅꯧꯅ ꯑꯃ ꯊꯥꯗꯣꯛꯅꯅꯕꯒꯤꯗꯃꯛꯇ ꯑꯅꯧꯕ ꯃꯦꯝꯕꯔ, ꯍꯥꯟꯅꯒꯤꯗꯨ ꯌꯥꯎꯔꯁꯨ ꯌꯥꯏ, ꯑꯅꯧꯕ ꯑꯥꯏ ꯀꯥꯔꯗ ꯏꯁꯨ ꯇꯧꯔꯀꯥꯟꯗ ꯑꯃꯨꯛ ꯅꯧꯅ ꯆꯦ ꯊꯥꯔꯀꯥꯟꯗ ꯑꯩꯈꯣꯏ ꯊꯥꯅꯕ ꯍꯣꯠꯅꯩ꯫ ꯃꯁꯤꯒꯤ ꯃꯔꯛꯇ ꯀꯅꯥꯒꯨꯝꯕꯅ ꯄꯥꯏꯔꯁꯤꯅꯤ ꯍꯥꯏꯗꯅ ꯐꯥꯕ ꯄꯨꯟꯕ without the knowledge of the Film Forum ꯇꯧꯔꯝꯃꯒꯗꯤ ꯍꯥꯏꯔꯤꯕ ꯃꯤꯗꯨꯒꯤ ꯃꯊꯛꯇ, XYZꯇꯨꯒꯤ ꯃꯊꯛꯇ ꯑꯩꯈꯣꯏꯅ ꯂꯤꯒꯦꯜ ꯑꯦꯛꯁꯟ ꯂꯧꯒꯅꯤ, ꯐꯤꯂꯝ ꯐꯣꯔꯝꯅ ꯑꯦꯛꯁꯟ ꯌꯥꯝ ꯀꯥꯟꯅꯕ ꯋꯥꯐꯝꯅꯤ꯫ ꯍꯥꯏꯕꯗꯤ ꯃꯤꯠꯌꯦꯡ ꯇꯥꯕꯤꯕ ꯃꯌꯥꯝꯅꯁꯨ ꯄꯪꯁꯥ ꯁꯥꯖꯟꯕ ꯌꯥꯔꯣꯏ, ꯃꯣꯏꯅꯁꯨ ꯈꯪꯖꯔꯅꯤꯕ ꯀꯅꯥꯅ ꯀꯃꯥꯏꯅ ꯇꯧꯔꯛꯀꯗꯒꯦ ꯍꯥꯏꯕꯗꯣ꯫ ꯑꯣꯖꯥ ꯒꯅꯦꯁ, ꯃꯈꯥ ꯇꯥꯕ ꯑꯣꯏꯅ ꯑꯣꯖꯥꯗ ꯍꯪꯖꯅꯤꯡꯕꯁꯦ, ꯑꯩꯈꯣꯏꯒꯤ ꯍꯧꯖꯤꯛꯇꯤ ꯁꯣꯁꯤꯌꯦꯜ ꯃꯦꯗꯤꯌꯥꯗ, ꯐꯦꯁꯕꯨꯛꯇ ꯃꯌꯥꯝ ꯑꯗꯨꯝ ꯄꯨꯡꯊꯥꯗ ꯊꯥꯒꯠꯅꯩꯌꯦꯕꯀꯣ ꯐꯤꯂꯝꯁꯤꯡꯁꯦ꯫ ꯃꯈꯣꯏꯒꯤ ꯃꯁꯤ ꯑꯩꯈꯣꯏꯒꯤ ꯔꯦꯚꯤꯅ꯭ꯌꯨ ꯂꯥꯛꯅꯅꯕ꯭ꯔꯥ ꯅꯠꯇ꯭ꯔꯒ ꯀꯔꯝꯍꯥꯏꯅ ꯇꯧꯔꯤꯅꯣ? ꯃꯁꯤꯅꯁꯨ ꯑꯩꯈꯣꯏꯒꯤ ꯐꯤꯂꯝꯗ ꯍꯟꯊꯍꯜꯂꯦ꯫ ꯁꯤ ꯃꯇꯥꯡꯁꯤꯗ ꯀꯩ ꯃꯣꯠ ꯂꯩꯕꯤꯕꯒꯦ? ꯀꯩꯅꯣꯅꯦ, ꯍꯧꯖꯤꯛ ꯀꯅꯥꯒꯨꯝꯕ ꯈꯔꯅ ꯃꯥ ꯌꯨꯇꯨꯕꯇꯅꯤ ꯈꯪꯗꯦ, ꯑꯃꯗꯅꯤ ꯈꯪꯗꯦ, ꯃꯥꯒꯤ ꯃꯇꯦꯛ ꯃꯇꯦꯛꯀꯣ, ꯌꯥꯝꯅ ꯁꯥꯡꯕ ꯐꯤꯂꯝꯗꯤ ꯃꯣꯏ ꯉꯝꯗꯦ꯫ ꯑꯩꯈꯣꯏꯒꯤ ꯑꯇꯦꯟꯕ ꯍꯥꯏꯇꯥꯔꯦꯀꯣ, ꯄꯨꯡꯈꯥꯏꯃꯨꯛ ꯁꯥꯡꯕꯒꯨꯝꯕ ꯀꯔꯤꯒꯨꯝꯕ ꯄ꯭ꯂꯦ ꯃꯇꯦꯛ ꯑꯃ ꯇꯧꯔꯒ, ꯑꯗꯩ ꯅꯠꯇ꯭ꯔꯒꯅ ꯃꯤꯅꯤꯠ 5ꯃꯨꯛ ꯁꯥꯡꯕ ꯐꯨꯅ ꯆꯩꯅꯕꯒꯤ ꯃꯈꯣꯏꯅ ꯄꯥꯝꯖꯕ ꯈꯔꯗ ꯍꯦꯛꯇ ꯅꯝꯃꯒ ꯋꯦꯕꯁꯥꯏꯠꯇ ꯍꯦꯛꯇ ꯊꯥꯒꯠꯈꯤꯕꯅꯦꯕ꯫ ꯁꯤꯒꯨꯝꯕꯁꯤꯗꯤ ꯑꯩꯈꯣꯏꯅ ꯀꯟꯇ꯭ꯔꯣꯜ ꯇꯧꯕ ꯌꯥꯝ ꯋꯥꯏ꯫ ꯋꯥꯏ ꯍꯥꯏꯕꯗꯤ ꯃꯥꯒꯤ ID ꯑꯃ ꯍꯥꯡꯉꯒ ꯊꯥꯒꯠꯅꯕ ꯉꯥꯛꯇꯅꯤꯅ꯫ ꯊꯥꯒꯠꯈ꯭ꯔꯕ ꯃꯇꯨꯡꯗ ꯈꯛꯇꯅꯤ ꯑꯩꯈꯣꯏꯅ ꯎꯗꯣꯏꯁꯤꯗꯤ꯫ ꯑꯗꯣ ꯎꯔꯤꯁꯤꯁꯨ ꯀꯔꯝ ꯀꯥꯟꯗ? ꯄꯨꯔꯥ ꯚꯥꯏꯔꯦꯜ ꯑꯣꯏꯈ꯭ꯔꯀꯥꯟꯗ, ꯃꯤ ꯂꯣꯏꯅ ꯌꯦꯡꯉꯀꯥꯟꯗ ꯃꯗꯨ ꯀꯝꯄ꯭ꯂꯦꯟ ꯂꯥꯛꯀꯗꯣꯏꯅꯦꯕ꯫ ꯑꯩꯈꯣꯏꯅ ꯅꯨꯡꯇꯤꯒꯤ ꯃꯈꯣꯏꯒꯤ ꯐꯤꯂꯝꯗꯨ ꯀꯩꯅꯣꯗ ꯐꯥꯛꯅ ꯆꯦꯛ ꯇꯧ ꯉꯝꯗꯦ꯫ ꯑꯣꯟꯂꯤ ꯑꯩꯈꯣꯏꯗ ꯈꯪꯉꯛꯏꯁꯤꯗꯤ ꯃꯤꯅ ꯀꯝꯄ꯭ꯂꯦꯟ ꯇꯧꯔꯀꯥꯟꯗ ꯈꯪꯉꯛꯀꯅꯦꯕ꯫ ꯀꯩꯅꯣꯗ, ꯃꯗꯨꯗ ꯐꯠꯇꯕ ꯈꯔ ꯌꯥꯎꯔꯦ ꯍꯥꯏꯔꯒꯗꯤ ꯀꯝꯄ꯭ꯂꯦꯟ ꯍꯦꯛꯇ ꯂꯥꯛꯑꯦꯕ꯫ ꯂꯥꯛꯄꯅ ꯐꯤꯂꯝ ꯐꯣꯔꯝꯗ ꯍꯦꯛꯇ ꯂꯥꯛꯇꯣꯏꯅꯦꯕ꯫ ꯐꯤꯂꯝ ꯐꯣꯔꯝꯗ ꯂꯥꯛꯀꯗꯣꯏꯅꯦ꯫ ꯑꯇꯩ ꯂꯥꯏꯔꯤ, ꯃꯤꯒꯤ ꯁ꯭ꯇꯥꯔ ꯑꯃꯅ, ꯐꯤꯂꯝ ꯁ꯭ꯇꯥꯔ ꯅꯨꯄꯤ ꯃꯆꯥ ꯑꯃꯅ ꯃꯁꯥꯒꯤ ꯐꯦꯁꯕꯨꯛ ꯑꯦꯀꯥꯎꯟꯗ ꯐꯣꯇꯣ ꯑꯃ ꯊꯥꯒꯠꯆꯕꯁꯦ, ꯁꯤꯕꯨ ꯐꯣꯔꯝꯗ ꯂꯥꯛꯑꯦꯕ꯫ ꯃꯥꯅ ꯁꯦꯠꯂꯤꯕ ꯐꯤꯖꯣꯜꯁꯤ ꯌꯥꯗꯦ, ꯐꯤꯂꯝ ꯐꯣꯔꯝ ꯀꯩꯗꯧ ꯂꯩꯒꯦ? ꯑꯗꯣ ꯃꯌꯨꯝꯗ ꯃꯥꯅ ꯐꯤꯔꯣꯜ ꯁꯦꯠꯂ ꯊꯥꯒꯠꯂꯒꯁꯨ꯫ ꯊꯥꯒꯠꯂꯁꯨ, ꯑꯗꯨꯗꯤ ꯑꯗꯨꯒꯤ ꯀꯟꯇ꯭ꯔꯣꯜꯗꯨꯗꯤ ꯑꯩꯈꯣꯏꯗꯤ ꯌꯥꯝ ꯋꯥꯔꯅꯤ꯫ ꯃꯔꯝꯗꯤ ꯑꯩꯈꯣꯏꯅ ꯇꯧꯖꯔꯤꯁꯤꯗꯤ ꯄꯕ꯭ꯂꯤꯛꯇ ꯑꯩꯈꯣꯏꯒꯤ ꯐꯤꯂꯝ ꯑꯣꯏꯅ, ꯐꯤꯂꯝ ꯍꯥꯏꯕ ꯃꯆꯠꯁꯤꯗ ꯄꯨꯊꯣꯔꯛꯄ ꯄꯣꯠꯇꯨꯗ ꯐꯤꯆꯔ ꯐꯤꯂꯝ ꯑꯣꯏꯅ ꯂꯥꯛꯄꯁꯤꯡꯁꯦ ꯑꯩꯈꯣꯏꯅ ꯄ꯭ꯔꯤꯚ꯭ꯌꯨ ꯇꯧꯖꯕꯩ ꯋꯥꯅꯦꯕ꯫ ꯁꯤ ꯅꯠꯇꯕꯤꯗ ꯑꯩꯈꯣꯏꯒꯤ ꯏꯟꯗꯤꯕꯤꯖꯨꯋꯦꯜꯂꯤ ꯃꯌꯨꯝꯗꯒꯤ ꯃꯇꯦꯛ ꯈꯔ ꯊꯥꯒꯠꯂꯛꯄ, ꯑꯗꯒꯤ ꯐꯣꯇꯣ ꯈꯔ ꯊꯥꯒꯠꯂꯛꯄꯗꯨ, ꯑꯗꯨꯏ ꯃꯌꯥꯝꯗꯣ ꯂꯣꯏ ꯀꯟꯇ꯭ꯔꯣꯜ ꯇꯧ ꯍꯥꯏꯔꯒꯗꯤ ꯑꯩꯈꯣꯏꯁꯨ ꯀꯣꯛꯁꯦ ꯆꯥꯏꯔꯅꯦꯕ꯫ ꯁꯨꯡꯉꯝ ꯉꯝꯃꯣꯏꯕ ꯑꯗꯨꯗꯤ꯫ ꯍꯣꯏ, ꯍꯣꯏ꯫ ꯑꯗꯨꯕꯨ ꯌꯥꯔꯤꯕ ꯃꯈꯩ ꯑꯩꯈꯣꯏꯅ ꯃꯣꯏꯅ ꯍꯦꯛ ꯍꯥꯏꯔꯛꯄ ꯃꯇꯝꯗ, ꯍꯥꯏꯔꯤꯕ ꯑꯥꯔꯇꯤꯁ ꯅꯠꯇ꯭ꯔꯒ ꯀꯩꯅꯣꯗꯣ ꯑꯩꯈꯣꯏ ꯀꯟꯇꯦꯛ ꯇꯧꯔꯒ, "ꯌꯥꯔꯤꯈꯩ ꯅꯪꯒꯤ ꯀꯩꯅꯣꯗꯣ ꯐꯖꯕ ꯄꯤꯛꯆꯔ ꯊꯥꯒꯠꯂꯨ" ꯍꯥꯏꯅ ꯑꯦꯗꯚꯥꯏꯁ ꯄꯤꯕ ꯅꯠꯇꯅ, ꯅꯪꯒꯤ ꯐꯣꯇꯣꯗꯣ ꯊꯥꯒꯠꯄ ꯌꯥꯗꯦꯅ ꯑꯩꯈꯣꯏꯅ ꯊꯤꯡꯕꯒꯤ ꯔꯥꯏꯠꯇꯤ ꯑꯩꯈꯣꯏꯗ ꯂꯩꯇꯦ꯫ ꯁꯤꯃ ꯍꯥꯏꯖꯅꯤꯡꯉꯤ꯫ ꯌꯥꯝ ꯅꯨꯡꯉꯥꯏꯖꯩ꯫ ꯃꯊꯪꯗ ꯑꯩꯈꯣꯏꯒꯤ ꯑꯣꯖꯥ ꯚꯥꯏꯁ ꯆꯤꯌꯔꯃꯦꯟꯗ ꯑꯃꯨꯛ ꯂꯥꯛꯆꯒꯦ꯫ ꯑꯩꯈꯣꯏꯒꯤ ꯍꯧꯖꯤꯛ ꯍꯧꯖꯤꯛ ꯐꯤꯂꯝ ꯐꯣꯔꯝꯁꯤꯅꯅꯦ, ꯑꯩꯈꯣꯏꯒꯤ ꯑꯅꯧ ꯑꯅꯧꯕ ꯐꯤꯂꯝ ꯅꯨꯡ ꯄꯨꯊꯣꯛꯅꯅꯕ ꯅꯠꯇ꯭ꯔꯒ ꯐꯤꯂꯝ ꯄ꯭ꯔꯣꯃꯣꯁꯟꯒꯤꯗꯃꯛ, ꯑꯗꯒꯤ ꯐꯤꯂꯝ ꯐꯦꯁꯇꯤꯚꯦꯜꯒꯤꯗꯃꯛ ꯀꯔꯤ ꯀꯔꯤ ꯊꯕꯛ ꯊꯧꯔꯥꯡ ꯄꯥꯏꯈꯠꯄꯤꯕ ꯂꯩꯔꯤꯕꯒꯦ ꯍꯥꯏꯕꯗꯣ ꯍꯥꯏꯐꯦꯠ ꯊꯝꯕꯤꯌꯨ꯫ ꯍꯣꯏ꯫ ꯊꯝꯖꯒꯦ꯫ ꯐꯤꯂꯝ ꯐꯦꯁꯇꯤꯚꯦꯜꯒꯨꯝꯕꯗꯤ ꯑꯩꯈꯣꯏ ꯐꯤꯂꯝ ꯐꯣꯔꯝꯅ ꯇꯧꯔꯤꯁꯤ ꯃ꯭ꯌꯨꯖꯤꯛ ꯑꯦꯜꯕꯝꯒꯤ ꯅꯣꯡꯏꯟ ꯐꯦꯁꯇꯤꯚꯦꯜ ꯍꯥꯏꯅ ꯑꯗꯨ ꯇꯧꯏ꯫ ꯑꯗꯨꯒ ꯐꯤꯆꯔ ꯐꯤꯂꯝꯒꯤꯗꯃꯛꯇꯗꯤ ꯑꯩꯈꯣꯏ ꯍꯧꯖꯤꯛꯐꯥꯎ ꯈꯟꯅꯕ ꯂꯩꯇ꯭ꯔꯤ꯫ ꯃꯅꯤꯐꯥꯒꯤꯗꯗꯤ ꯈꯔ ꯇꯧꯏ꯫ ꯃꯅꯤꯐꯥꯒꯤꯗ ꯀꯣꯂꯥꯕꯣꯔꯦꯠ ꯇꯧꯕ, ꯑꯩꯈꯣꯏꯒꯤ ꯑꯣꯔꯒꯅꯥꯏꯖꯦꯁꯟ ꯀꯛꯆꯤꯡꯗ ꯕꯦꯁ ꯇꯧꯕ ꯑꯃꯅ ꯇꯧꯕ, ꯊꯥꯏꯅꯗꯤ ꯇ꯭ꯔꯤꯄꯜ ꯑꯦꯁ ꯍꯥꯏꯔꯝꯃꯤ, ꯍꯧꯖꯤꯛ ꯇ꯭ꯔꯤꯄꯜ ꯑꯦꯁ ꯍꯥꯏꯗ꯭ꯔꯦ, ꯃꯅꯤꯐꯥ ꯍꯥꯏꯅ ꯃꯅꯤꯄꯨꯔꯤ ꯐꯤꯂꯝ ꯐꯦꯁꯇꯤꯚꯦꯜ ꯍꯥꯏꯕ꯫ ꯍꯟꯗꯛ ꯀꯣꯚꯤꯗ ꯂꯩꯕꯗꯒꯤ ꯍꯟꯗꯛꯁꯦ ꯔꯤꯖꯜꯇꯤ ꯂꯥꯎꯊꯣꯛꯑꯒ ꯑꯩꯈꯣꯏ ꯆꯤꯌꯔꯃꯦꯟ ꯑꯣꯏꯅ ꯆꯠꯄꯤꯔꯒ ꯇꯧꯈ꯭ꯔꯦ꯫ ꯁꯤ ꯇꯧꯔꯦ꯫ ꯑꯗꯨꯒ ꯃꯄꯨꯡ ꯑꯣꯏꯅ ꯑꯩꯈꯣꯏ ꯐꯤꯂꯝ ꯐꯣꯔꯝꯒꯤ ꯃꯤꯠꯌꯦꯡꯁꯤ ꯍꯧꯖꯤꯛ ꯍꯧꯖꯤꯛ ꯑꯩꯈꯣꯏ ꯀꯣꯚꯤꯗꯀꯤ ꯋꯥ ꯂꯣꯏꯅ ꯅꯥꯊꯩꯅꯔꯒ ꯑꯩꯈꯣꯏꯒꯤ ꯅꯨꯡꯗ ꯂꯩꯔꯤꯕ ꯑꯩꯈꯣꯏꯒꯤ ꯇꯧꯖꯅꯤꯡꯉꯤꯕ ꯑꯃꯗꯤ ꯇꯧꯔꯤꯕ ꯊꯕꯛꯁꯤꯗꯤ ꯀꯩꯅꯣꯗ ꯑꯩꯈꯣꯏ ꯃꯅꯤꯄꯨꯔꯤ ꯐꯤꯂꯝꯒꯤ ꯁ꯭ꯇꯦꯟꯗꯔꯗ ꯍꯦꯟꯒꯠꯍꯟꯕꯁꯤ ꯑꯩꯈꯣꯏꯅ ꯄ꯭ꯔꯤꯚ꯭ꯌꯨ ꯇꯧꯕꯗꯒꯤ, ꯑꯗꯒꯤ ꯑꯩꯈꯣꯏꯅ ꯉꯥꯛ ꯁꯦꯟꯕꯗꯒꯤ ꯀꯔꯤꯗꯒꯤ ꯑꯩꯈꯣꯏ ꯐꯅꯌꯥꯝ ꯍꯦꯟꯒꯠꯂꯛꯑꯦ, ꯀ꯭ꯋꯥꯂꯤꯇꯤ ꯂꯩꯈꯠꯂꯛꯑꯦ, ꯏꯟꯇꯔꯅꯦꯁꯅꯦꯜ ꯐꯤꯂꯝ ꯐꯦꯁꯇꯤꯚꯦꯜ ꯃꯉꯥꯗ ꯁꯔꯨꯛ ꯌꯥꯕ ꯐꯤꯂꯝ ꯊꯣꯛꯂꯛꯑꯦ꯫ ꯄ꯭ꯂꯁ ꯑꯩꯈꯣꯏꯅ ꯎꯖꯔꯤꯁꯤ, ꯑꯩꯈꯣꯏꯒꯤ ꯐꯤꯂꯝꯁꯤ ꯑꯩꯈꯣꯏ ꯁꯔꯚꯦ ꯑꯃ ꯇꯧꯖꯩ꯫ ꯁꯔꯚꯦꯁꯤ ꯃꯌꯥꯏ ꯆꯜꯂꯛꯄꯗ ꯀꯣꯚꯤꯗ ꯂꯥꯛꯁꯟꯗꯅ ꯂꯦꯞ ꯂꯩꯔꯦ꯫ ꯑꯩꯈꯣꯏ ꯃꯁꯤ ꯑꯣꯗꯤꯌꯦꯟꯁ ꯔꯤꯁꯔꯆ ꯍꯥꯏꯇꯥꯔꯦ ꯇꯁꯦꯡꯕꯗꯤ, ꯑꯗꯨꯕꯨ ꯑꯩꯈꯣꯏ ꯔꯦꯟꯗꯝ ꯁꯔꯚꯦꯅꯤ꯫ ꯑꯩꯈꯣꯏ ꯀꯣꯂꯦꯖꯀꯤ ꯁꯥꯇ꯭ꯔꯗꯁꯨ, ꯌꯨꯅꯤꯚꯔꯁꯤꯇꯤꯒꯤ ꯑꯣꯖꯥꯗꯁꯨ, ꯑꯗꯩ ꯗꯣꯛꯇꯔꯗꯁꯨ, ꯏꯟꯖꯤꯅꯤꯌꯥꯔꯗꯁꯨ, ꯄꯣꯠꯐꯝ ꯐꯝꯕꯤꯗꯁꯨ, ꯄꯨꯝꯅꯃꯛꯇ ꯑꯩꯈꯣꯏꯅ ꯀꯣꯏꯁꯅꯤꯌꯔ ꯄꯦꯖ 11 ꯄꯥꯟꯕ ꯀꯣꯏꯁꯅꯤꯌꯔ ꯁꯦꯠ ꯑꯃꯗ ꯇꯧꯔꯒ ꯆꯤꯌꯔꯃꯦꯟ ꯀꯔꯤ ꯀꯔꯥ ꯌꯥꯎꯅ ꯑꯩꯈꯣꯏ ꯆꯠꯂꯒ ꯀꯣꯏꯁꯟ ꯇꯧꯔꯒ ꯇꯤꯛ ꯇꯧꯍꯜꯂꯒ ꯁꯣꯏ ꯂꯧꯔꯛꯄ, ꯃꯥꯒꯤ ꯇꯦꯂꯤꯐꯣꯟ ꯅꯝꯕꯔ ꯂꯧꯔꯛꯄ꯫ ꯑꯗꯨꯒ ꯑꯩꯈꯣꯏ ꯃꯤꯟ ꯑꯃ ꯄꯨꯊꯣꯛꯑꯒ ꯃꯅꯤꯄꯨꯔꯤ ꯐꯤꯂꯝꯒꯤ ꯍꯧꯖꯤꯛ ꯁꯣꯏꯔꯤꯕꯁꯦ, ꯁꯣꯏꯔꯤꯕ ꯍꯥꯏꯗꯤ ꯑꯁꯣꯏꯕꯗꯤ ꯂꯩꯔꯝꯗꯣꯏꯅꯤ, ꯑꯩꯈꯣꯏꯅ ꯐꯩ ꯍꯥꯏꯔꯤꯁꯦ꯫ ꯑꯣ, ꯃꯣꯠ ꯇꯪꯈꯥꯏ ꯃꯌꯥꯝ ꯑꯃ ꯄꯤꯍꯟꯕꯩ ꯋꯥꯅꯦꯕ ꯄꯤꯍꯟꯕꯅꯤ꯫ ꯀꯣꯏꯁꯟꯁꯦ꯫ ꯑꯗꯨꯒ ꯑꯩꯈꯣꯏꯅ ꯁꯦꯝ ꯀꯣꯏꯁꯟꯗ ꯃꯤ 100ꯒꯤ ꯄꯥꯎꯈꯨꯝꯗꯨꯗ ꯕꯦꯁ ꯇꯧꯕ ꯗꯥꯇꯥ ꯑꯦꯅꯥꯂꯥꯏꯁꯤꯁ ꯑꯃ ꯑꯩꯈꯣꯏ ꯇꯧꯅꯕꯒꯤ ꯄꯥꯏꯈꯠꯆꯔꯦ꯫ ꯑꯗꯨꯒ ꯃꯔꯨꯑꯣꯏꯅ ꯑꯗꯨ ꯁꯤ ꯑꯃꯨꯛ ꯑꯃ ꯑꯣꯏꯈ꯭ꯔꯒ ꯑꯩꯈꯣꯏꯅ ꯊꯝꯖꯔꯤꯁꯦ, ꯉꯁꯥꯏ ꯄꯟꯖꯈꯤꯕ ꯑꯦꯀꯥꯗꯃꯤꯛ ꯑꯦꯄ꯭ꯔꯣꯆꯁꯦ, ꯃꯁꯤꯒꯤꯗꯃꯛꯇ ꯑꯩꯈꯣꯏ ꯏꯀꯨꯏ ꯀꯨꯏꯗꯅ ꯂꯥꯁ ꯏꯌꯔ 2019ꯗ ꯗꯤꯖꯤꯇꯦꯜ ꯂꯥꯏꯕ꯭ꯔꯦꯔꯤ ꯑꯃ ꯊꯝꯕ ꯍꯧꯖꯔꯦ꯫ ꯐꯣꯔꯃꯦꯜꯂꯤ ꯏꯅꯣꯒ꯭ꯔꯦꯠꯇꯤ ꯇꯧꯖꯗꯦ꯫ ꯃꯁꯤꯗ ꯗꯤꯖꯤꯇꯦꯜ ꯂꯥꯏꯕ꯭ꯔꯦꯔꯤꯁꯤꯗ ꯃꯔꯤ ꯂꯩꯅꯕ ꯂꯥꯏꯔꯤꯛ, ꯇꯦꯛꯁꯕꯨꯛ, ꯔꯤꯐꯔꯦꯟꯁ ꯕꯨꯛ, ꯗꯤꯔꯦꯛꯁꯟꯗ, cinematography, videography, editing, acting, makeup, ꯁꯤꯒꯤ ꯂꯥꯏꯔꯤꯛ 150ꯃꯨꯛ ꯂꯩꯔꯦ ꯍꯧꯖꯤꯛ꯫ ꯃꯁꯤ ꯀꯅꯥꯒꯨꯝꯕꯅ ꯑꯗꯨꯝ ꯂꯥꯛꯑꯒ ꯄꯦꯟ ꯗ꯭ꯔꯥꯏꯚꯇ ꯀꯣꯄꯤ ꯑꯗꯨꯝ ꯄꯨꯈꯤꯕ ꯌꯥꯕ, ꯀꯣꯄꯤꯔꯥꯏꯠ ꯂꯩꯇꯕ, ꯌꯥꯝ ꯐꯕ ꯂꯥꯏꯔꯤꯛ ꯃꯈꯜ ꯁꯤ ꯊꯝꯖꯕ ꯍꯧꯔꯦ꯫ ꯑꯗꯨꯒ ꯐꯤꯖꯤꯀꯦꯜꯂꯤ ꯇꯦꯛꯁꯕꯨꯛ ꯑꯣꯏꯅꯁꯨ, ꯂꯥꯏꯔꯤꯛ ꯑꯣꯏꯅꯁꯨ ꯑꯩꯈꯣꯏ ꯊꯝꯖꯔꯦ꯫ ꯃꯗꯨꯃ ꯑꯩꯈꯣꯏ ꯄꯥꯡꯊꯣꯛꯆꯔꯦ꯫ ꯑꯗꯨꯒ ꯇ꯭ꯔꯦꯅꯤꯡꯁꯤ ꯑꯩꯈꯣꯏ ꯍꯥꯟꯅꯁꯨ ꯇꯧꯏ, ꯑꯗꯨꯒ ꯍꯧꯈꯤꯕ ꯆꯍꯤꯗꯁꯨ ꯇꯧꯏ꯫ ꯍꯧꯖꯤꯛ ꯆꯠꯂꯤꯕ ꯆꯍꯤꯁꯤꯗ ꯑꯩꯈꯣꯏ ꯇꯧꯅꯕꯒꯤ ꯆꯤꯊꯤꯁꯤ ꯒꯚꯔꯟꯃꯦꯟꯠꯇ ꯄꯩꯁꯥ ꯄꯤꯕꯤꯌꯨ, ꯄꯩꯁꯥꯁꯦ, ꯐꯟꯁꯦ ꯑꯩꯈꯣꯏ ꯁ꯭ꯀꯥꯔꯁꯤꯇꯤ ꯌꯥꯝ ꯂꯩꯕꯅꯤꯅ ꯍꯥꯏꯕꯒꯤ ꯆꯤꯊꯤ ꯏꯕ ꯍꯧꯖꯔꯦ꯫ ꯑꯗꯨꯒ ꯀꯣꯚꯤꯗ ꯂꯩꯕꯅꯤꯅ ꯑꯩꯈꯣꯏ ꯃꯁꯦ ꯀꯌꯥ ꯇꯛꯁꯟꯗꯕ ꯍꯥꯏꯒꯗ꯭ꯔꯥ, ꯄꯥꯏꯈꯠꯇꯕ ꯍꯥꯏꯒꯗ꯭ꯔꯥ, ꯀꯩꯅꯣꯗ ꯇ꯭ꯔꯦꯅꯤꯡ ꯍꯥꯏꯁꯤꯗꯤ ꯃꯤ ꯃꯌꯥꯝꯗꯣ ꯄꯨꯟꯅ ꯇꯧꯒꯗꯕꯅꯤꯅ ꯑꯗꯨꯒꯤ ꯀꯩꯅꯣ ꯇꯧꯅ ꯂꯩꯔꯦ꯫ ꯑꯗꯨꯅ ꯑꯩꯈꯣꯏꯅ discussion, workshop, seminar, short term training, refresher course, ꯑꯗꯒꯤ ꯑꯩꯈꯣꯏꯗꯤ ꯇ꯭ꯔꯦꯅꯤꯡꯁꯦ ꯄ꯭ꯔꯗꯛꯁꯟ ꯑꯣꯔꯤꯌꯦꯟꯇꯦꯠ ꯑꯣꯏꯌꯦꯕ꯫ ꯇ꯭ꯔꯦꯅꯤꯡ ꯍꯥꯏꯔꯤꯁꯦ ꯑꯩꯈꯣꯏ ꯇ꯭ꯔꯦꯅꯤꯡꯗꯪ ꯇꯧꯗꯦꯕ, ꯐꯤꯂꯝ ꯄꯨꯊꯣꯛꯍꯜꯂꯦꯕ꯫ ꯃꯤꯅꯤꯠ 5-5 ꯁꯥꯡꯕ ꯐꯤꯂꯝ ꯑꯍꯨꯝ ꯄꯨꯊꯣꯛꯏ ꯂꯥꯁ ꯏꯌꯔ ꯀꯣ꯫ ꯌꯥꯝ ꯐꯖꯩ꯫ ꯌꯥꯝ ꯐꯖꯅ ꯅꯨꯃꯤꯠ 5ꯅꯤ 7ꯅꯤꯒꯤ ꯇ꯭ꯔꯦꯅꯤꯡꯁꯤꯗ ꯐꯪꯉꯛꯏꯕ ꯃꯣꯏꯒꯤ ꯒ꯭ꯌꯥꯟ, ꯁ꯭ꯀ꯭ꯔꯤꯞꯁꯨ ꯃꯣꯏ ꯏꯍꯟꯗꯣꯏꯅꯤ, ꯑꯦꯛꯇꯤꯡꯁꯨ ꯇꯧꯍꯟꯗꯣꯏꯅꯤ꯫ ꯂꯣꯏꯅ ꯃꯣꯏꯅ ꯂꯣꯏꯅ ꯁꯦꯜꯐ ꯑꯣꯏꯅ ꯇꯧꯔꯒ ꯇꯧꯕꯗꯣ ꯑꯗꯨꯝ ꯌꯥꯝ ꯑꯁꯥ ꯇꯧꯅꯤꯡꯉꯥꯏ ꯑꯣꯏꯕ ꯑꯉꯥꯡ ꯂꯩꯇꯕ ꯅꯠꯇꯦ꯫ ꯃꯗꯨ ꯑꯩꯈꯣꯏꯅ ꯑꯥꯏꯗꯦꯟꯇꯤꯐꯥꯏ ꯇꯧꯔꯤꯕꯁꯦ ꯍꯟꯗꯛꯁꯦ ꯃꯣꯏꯒꯤ ꯂꯩꯔꯤꯕ ꯍꯤꯗꯟ ꯇꯦꯂꯦꯟꯠꯁꯤꯡꯗꯨ ꯎꯠꯊꯣꯛꯅꯕꯒꯤ ꯑꯆꯧꯕ ꯇꯥꯟꯖꯥ ꯑꯃ ꯑꯆꯧꯕ ꯄꯤꯕꯅꯦꯕ꯫ ꯇꯥꯟꯖꯥꯅꯤ ꯃꯁꯦ꯫ ꯆꯨꯝꯅ ꯇꯦꯂꯦꯟ ꯍꯟꯠꯁꯤꯗꯤ ꯔꯤꯍꯔꯁꯦꯜ ꯇꯧꯔꯒ ꯈꯣꯠꯂꯒ ꯇꯧꯔꯛꯄꯁꯨ ꯌꯥꯏ꯫ ꯁꯤꯗꯤ ꯑꯃꯅꯦ꯫ ꯁꯤ ꯅꯠꯇꯕ ꯑꯣꯖꯥ ꯑꯃ ꯇꯥꯛꯄꯤꯔ, ꯁꯤ ꯅꯠꯇꯕ ꯃꯁꯥꯒꯤ ꯀ꯭ꯔꯤꯌꯦꯇꯤꯞꯁꯤꯗꯤ ꯇ꯭ꯔꯦꯅꯤꯡꯁꯤꯗ ꯄꯨꯊꯣꯛꯏꯕꯁꯤꯗ ꯑꯁꯦꯡꯕ ꯀ꯭ꯔꯤꯌꯦꯇꯤꯞ ꯎꯠꯂꯛꯑꯦꯕ꯫ ꯋꯤꯗꯥꯎꯠ ꯃꯦꯀꯞ, ꯋꯥꯔꯤ ꯐꯥꯎꯕ꯫ ꯑꯗꯒꯤ ꯑꯩꯈꯣꯏꯅ ꯊꯤꯝ ꯑꯃ ꯄꯤꯔꯒ ꯃꯥꯕꯨ ꯃꯌꯥꯝꯗꯨꯅ ꯀꯣꯏꯅ ꯐꯝꯃꯒ ꯑꯦꯛ ꯇꯧꯍꯟꯕ ꯃꯇꯝꯗ ꯃꯉꯣꯟꯗ ꯂꯩꯔꯝꯕꯁꯦ ꯇꯁꯦꯡꯅ ꯃꯄꯤ ꯇꯥꯔ ꯀꯞꯄ ꯉꯝꯕ ꯑꯉꯥꯡ ꯅꯨꯄꯥ ꯃꯆꯥ ꯅꯨꯄꯤ ꯃꯆꯥ ꯌꯥꯎꯈꯠꯂꯛꯑꯦ꯫ ꯑꯗꯨꯅ ꯑꯩꯈꯣꯏ ꯌꯥꯝ ꯑꯁꯥ ꯇꯧꯅꯤꯡꯉꯥꯏ ꯑꯣꯏ꯫ ꯇꯨꯡꯗ ꯐꯤꯂꯝ ꯐꯣꯔꯝꯅ ꯑꯩꯈꯣꯏ ꯍꯧꯖꯤꯛ ꯍꯟꯗꯛꯀꯤ ꯀꯣꯚꯤꯗ ꯂꯩꯕꯁꯤꯅ ꯑꯩꯈꯣꯏ ꯄꯥꯏꯈꯠꯄꯁꯦ ꯈꯤꯇꯪ ꯊꯦꯡꯊꯔꯦ꯫ ꯑꯗꯣ ꯄꯥꯏꯈꯠꯅꯕꯒꯤ ꯄꯣꯠꯇꯤ ꯑꯩꯈꯣꯏ ꯆꯤꯌꯥꯔꯃꯦꯟꯒ ꯑꯩꯈꯣꯏ ꯅꯨꯡꯇꯤꯒꯤ ꯑꯣꯐꯤꯁ ꯀꯥꯔꯒ, ꯑꯣꯐꯤꯁꯇ ꯐꯝꯖꯔꯒ ꯑꯩꯈꯣꯏ ꯆꯦ ꯏꯗꯅ ꯈꯣꯠꯇꯅ ꯍꯧꯖꯤꯛ ꯇꯧꯔꯦ꯫ ꯗꯦꯠꯇꯤ ꯂꯦꯞꯆꯗ꯭ꯔꯤ꯫ ꯌꯥꯝ ꯊꯨꯅ ꯄ꯭ꯔꯣꯒ꯭ꯔꯥꯝꯁꯦ ꯍꯟꯗꯛ ꯌꯥꯝ ꯆꯥꯎꯅ ꯄꯥꯡꯊꯣꯛꯀꯦꯅ ꯈꯟꯖꯔꯝꯕꯅꯤ꯫ ꯀꯣꯚꯤꯗꯁꯤꯅ ꯌꯥꯈꯤꯗ꯭ꯔꯦ꯫ ꯑꯗ ꯉꯁꯥꯏ ꯁꯄ꯭ꯂꯤꯃꯦꯟ ꯇꯣꯂꯣꯞ ꯐꯪꯕ ꯐꯪꯗꯕꯒꯤꯗꯣ, ꯃꯗꯨ ꯌꯥꯝ ꯅꯨꯡꯉꯥꯏꯕ ꯋꯥꯍꯪꯅꯤ꯫ ꯑꯗꯣ ꯆꯤꯌꯥꯔꯃꯦꯟꯗꯤ ꯐꯤꯂꯝ ꯐꯣꯔꯝ ꯑꯣꯐꯤꯁꯁꯦ ꯈꯔ ꯅꯛꯑꯦ, ꯑꯩꯈꯣꯏꯒꯤ ꯁꯦꯀ꯭ꯔꯦꯇꯔꯤꯁꯨ꯫ ꯑꯩꯗꯤ ꯃꯃꯥꯡ ꯆꯤꯡꯈꯣꯡꯗꯒꯤ ꯃꯅꯤꯡ ꯆꯤꯡꯈꯣꯡꯗ ꯂꯩꯕꯗ ꯂꯥꯛꯆꯕꯗꯣ ꯒꯥꯔꯤ ꯊꯥꯎꯒꯤ ꯄꯩꯁꯥꯁꯦ 3000 ꯇꯨ 4000 ꯆꯠꯂꯦ ꯀꯣ, ꯊꯥ ꯑꯃꯗ꯫ ꯆꯍꯤ ꯑꯅꯤ, ꯑꯃꯗꯤ ꯃꯄꯨꯝ ꯑꯣꯏꯈ꯭ꯔꯦ, ꯑꯃꯒ ꯃꯈꯥꯏ ꯍꯥꯏꯔꯛꯑꯦ ꯑꯩ ꯐꯝ ꯄꯨꯖꯔꯛꯏꯁꯦ꯫ ꯑꯗꯣ ꯑꯦꯇꯦꯟꯗꯦꯟꯁ ꯁꯣꯏ, ꯑꯩꯈꯣꯏ ꯇꯧꯅꯕꯗꯁꯨ ꯑꯗꯨꯝ ꯎꯕꯤꯒꯅꯤ꯫ ꯁꯣꯏ, ꯑꯩꯈꯣꯏ ꯐꯖꯅ ꯔꯤꯒꯨꯂꯔꯂꯤ ꯂꯥꯛꯇꯅ ꯁꯨꯃꯥꯏꯅ ꯇꯧꯖꯔꯤꯁꯦ꯫ ꯃꯁꯤ ꯀꯔꯤꯒꯤꯅꯣꯗ, ꯉꯁꯥꯏꯒꯤ ꯁꯨꯝꯕ ꯄꯥꯎꯁꯤ ꯂꯥꯛꯄ ꯀꯥꯟꯗ ꯋꯥꯆꯞꯇ ꯁꯨꯃꯥꯏꯅ ꯑꯦꯋꯥꯔꯗ ꯐꯪꯉꯦ, ꯑꯖꯤꯠ ꯌꯨꯝꯅꯥꯝꯗꯣ ꯕꯦꯁ ꯗꯤꯔꯦꯛꯇꯔ ꯐꯪꯉꯦ, ꯗꯥꯗꯥ ꯁꯥꯍꯦꯕ ꯐꯥꯜꯀꯦ ꯑꯦꯋꯥꯔꯗꯀꯤꯗ ꯃꯥꯁꯦ ꯀꯩꯅꯣ, ꯐꯤꯂꯝ ꯐꯦꯁꯇꯤꯚꯦꯜꯗ ꯀꯩꯅꯣ ꯐꯪꯉꯦꯗ ꯋꯥꯆꯞꯇ ꯀꯣꯡꯒ꯭ꯔꯦꯁ ꯍꯥꯏꯅ ꯑꯍꯥꯟꯕ ꯅꯝꯕꯗꯣ ꯑꯣꯏꯒꯦꯗꯅ ꯂꯩꯖꯕꯅꯤ꯫ ꯑꯇꯣꯞꯄ ꯀꯝꯃ꯭ꯌꯨꯅꯤꯇꯤꯒꯤ, ꯑꯇꯣꯞꯄ ꯗꯥꯏꯂꯦꯛꯀꯤ ꯐꯤꯂꯝꯒꯨꯝꯕꯒꯤꯗꯤ, ꯂꯩ, ꯂꯩ꯫ ꯑꯩꯈꯣꯏ ꯍꯧꯈꯤꯕ ꯆꯍꯤꯗ 2019ꯗ ꯐꯤꯂꯝ ꯑꯅꯤ ꯄ꯭ꯔꯤꯚ꯭ꯌꯨ ꯇꯧꯋꯤ꯫ ꯇꯥꯡꯈꯨꯜꯒꯤ ꯐꯤꯂꯝ ꯑꯃ, ꯑꯗꯨꯒ ꯀꯨꯀꯤꯒꯤꯁꯨ ꯑꯃ ꯇꯧꯋꯤ, ꯑꯗꯨꯒ ꯃꯃꯥꯡꯗ ꯔꯣꯡꯃꯩꯒꯤ ꯑꯃ ꯇꯧꯋꯤ꯫ ꯇꯧꯔꯤꯕ ꯄꯣꯠꯁꯤ ꯑꯩꯈꯣꯏꯅ ꯉꯁꯥꯏ ꯁꯦꯀ꯭ꯔꯦꯇꯔꯤꯅ ꯊꯝꯕꯤꯕ ꯑꯗꯨꯃꯥꯏꯅ ꯖꯨꯔꯤ ꯃꯦꯝꯕꯔꯁꯦ ꯑꯩꯈꯣꯏ ꯃꯣꯏ ꯖꯥꯇꯤꯗꯨꯒꯤ ꯑꯈꯪ ꯑꯍꯩ ꯀꯧꯔꯒ ꯃꯣꯏꯕꯨ ꯌꯦꯡꯍꯟꯕꯅꯤ꯫ ꯑꯗ ꯌꯦꯡꯍꯟꯕꯁꯤꯗ ꯂꯥꯏꯕꯛ ꯊꯤꯗꯅ ꯔꯣꯡꯃꯩꯒꯤꯁꯦ, ꯃꯅꯤꯄꯨꯔꯒꯤ ꯋꯥꯡꯃꯗ ꯂꯩꯕ ꯔꯣꯡꯃꯩ ꯖꯥꯇꯤ ꯗꯤꯐꯨ ꯑꯁ꯭ꯋꯥꯏꯗ ꯇꯥꯕ ꯒ꯭ꯔꯨꯞ ꯑꯃꯅ ꯌꯦꯜꯂꯛꯇꯅ ꯃꯣꯏꯁꯦ ꯃꯅꯤꯄꯨꯔꯒꯤ ꯔꯣꯡꯃꯩꯅꯗꯤ ꯌꯥꯔꯕ, ꯄ꯭ꯔꯤꯚ꯭ꯌꯨ ꯁꯥꯔꯇꯤꯐꯥꯏ ꯇꯧꯔꯕ, ꯕꯠ ꯃꯣꯏꯅ ꯌꯦꯜꯂꯛꯑꯦ ꯑꯗꯨꯅ ꯄ꯭ꯔꯣꯕ꯭ꯂꯦꯝ ꯂꯩꯈꯤ꯫ ꯑꯗꯨꯒ ꯀꯨꯀꯤꯒꯤ ꯑꯃꯒ ꯇꯥꯡꯈꯨꯜꯒꯤ ꯑꯃꯒꯁꯤꯗꯤ ꯑꯩꯈꯣꯏ ꯌꯥꯝ ꯐꯖꯅ ꯇꯧꯈꯤ꯫ ꯑꯗꯨꯒ ꯃꯇꯥꯡꯁꯤꯗ ꯑꯩꯅ ꯁꯄ꯭ꯂꯤꯃꯦꯟ ꯇꯧꯖꯕꯁꯦ, ꯃꯅꯤꯄꯨꯔꯤ ꯐꯤꯂꯝ ꯍꯥꯏꯕꯁꯦ ꯃꯅꯤꯄꯨꯔꯤ ꯂꯣꯟ ꯉꯥꯛꯇꯒꯤ ꯅꯠꯇꯦ꯫ ꯇꯥꯡꯈꯨꯜꯁꯤꯁꯨ ꯃꯅꯤꯄꯨꯔꯤ ꯐꯤꯂꯝꯅꯦ꯫ ꯃꯅꯤꯄꯨꯔꯤ ꯍꯥꯏꯕꯁꯦ ꯃꯅꯤꯄꯨꯔꯗ ꯂꯩꯕ ꯖꯥꯇꯤꯕꯨꯅꯤ꯫ ꯑꯗꯨꯅ ꯌꯥꯝꯅ ꯅꯨꯡꯉꯥꯏꯅꯤꯡꯉꯥꯏ ꯑꯣꯏꯔꯤꯁꯤ, ꯉꯁꯤꯒꯤ ꯇꯥꯡꯈꯨꯜ ꯐꯤꯂꯝ ꯑꯃ ꯑꯩꯈꯣꯏꯅ ꯄ꯭ꯔꯤꯚ꯭ꯌꯨ ꯍꯟꯗꯛꯀꯤ 2019ꯗ ꯇꯧꯖꯕꯁꯦ, ꯃꯁꯤꯒꯤ ꯐꯤꯂꯝꯁꯦ ꯑꯗꯨꯛꯀꯤ ꯃꯇꯤꯛ ꯐꯖꯩ꯫ ꯑꯩ ꯏꯁꯥ ꯃꯗꯨ ꯌꯦꯡꯖꯩꯌꯦꯕ꯫ ꯃꯁꯤꯒꯤ ꯐꯤꯂꯝꯁꯤ ꯑꯩꯈꯣꯏ ꯃꯅꯤꯄꯨꯔꯤ ꯐꯤꯂꯝꯒ ꯆꯥꯡꯗꯝꯅꯕꯗ ꯊꯣꯏꯗꯣꯛꯅ ꯅꯣꯞꯇ꯭ꯔꯕ, ꯅꯨꯄꯤ ꯍꯦꯔꯣꯏꯟ ꯀꯨꯝꯃꯤꯒꯁꯦ ꯅꯣꯞꯇ꯭ꯔꯦꯅ ꯑꯩꯒꯤ ꯐꯤꯜ ꯇꯧꯖꯩꯌꯦꯕ꯫ ꯑꯗꯨꯒ ꯃꯩꯇꯩ ꯐꯤꯂꯝꯒ ꯆꯥꯡꯗꯝꯅꯕꯗ꯫ ꯆꯥꯡꯗꯝꯅꯕꯗ꯫ ꯃꯅꯤꯄꯨꯔꯤ, ꯁꯣꯔꯤ, ꯃꯩꯇꯩ ꯐꯤꯂꯝ꯫ ꯃꯩꯇꯩ ꯐꯤꯂꯝꯒ ꯆꯥꯡꯗꯝꯅꯕꯗ꯫ ꯑꯗ ꯃꯣꯏꯒꯤ ꯇꯥꯡꯈꯨꯜ ꯐꯤꯂꯝ ꯐꯣꯔꯝ ꯍꯥꯏꯅ ꯃꯣꯏꯒꯤ ꯑꯃ ꯂꯩꯕꯗꯣ, ꯑꯩꯈꯣꯏ ꯆꯤꯌꯥꯔꯃꯦꯟ ꯎꯅꯕ ꯅꯨꯄꯤ ꯃꯆꯥ ꯑꯅꯤꯁꯨ ꯂꯥꯛꯑꯝꯃꯦ꯫ ꯃꯣꯏ ꯐꯤꯂꯝꯒꯤ ꯄ꯭ꯔꯣꯗ꯭ꯌꯨꯁꯔ, ꯗꯤꯔꯦꯛꯇꯔ ꯑꯣꯏ꯫ ꯑꯩꯈꯣꯏ ꯀꯟꯅ ꯃꯗꯨ ꯃꯅꯤꯄꯨꯔꯗ ꯂꯩꯕ ꯁꯨꯝꯕ ꯀꯨꯀꯤꯒꯤ ꯑꯗꯒꯤ ꯇꯥꯡꯈꯨꯜꯒꯤ ꯃꯁꯤ ꯑꯩꯈꯣꯏ ꯁꯝꯅꯅꯕꯒꯤ ꯑꯩꯈꯣꯏꯒꯤ ꯃꯩꯇꯩꯂꯣꯟ ꯐꯤꯂꯝꯁꯤ ꯐꯦꯁꯇꯤꯚꯦꯜ ꯑꯃ ꯎꯈ꯭ꯔꯨꯜ ꯗꯤꯁꯇ꯭ꯔꯤꯛꯇ ꯇꯧꯔꯨꯕ꯫ ꯇꯥꯡꯈꯨꯜꯒꯤ ꯐꯤꯂꯝ ꯀꯩꯅꯣꯁꯤꯃ ꯑꯩꯈꯣꯏ ꯊꯧꯕꯥꯜꯗ ꯅꯠꯇ꯭ꯔꯒ ꯃꯣꯏꯔꯥꯡꯗ ꯍꯦꯛ ꯇꯧꯕ꯫ ꯑꯗꯩ ꯀꯨꯀꯤꯒꯤꯁꯤ ꯁꯣꯝꯗ ꯎꯈ꯭ꯔꯨꯜꯗ ꯍꯦꯛ ꯄꯨꯕ꯫ ꯑꯗꯨꯝꯕꯒꯤ ꯏꯟꯇꯤꯒ꯭ꯔꯤꯇꯤ ꯄꯨꯔꯛꯅꯕꯒꯤ ꯄꯣꯠ ꯑꯃꯁꯨ ꯑꯩꯈꯣꯏ, ꯑꯗꯩꯗꯤ ꯌꯥꯝ ꯐꯖꯕ ꯋꯥꯈꯜꯂꯣꯟꯅꯤ꯫ ꯇꯣꯛ ꯑꯣꯐ the town ꯍꯧꯖꯤꯛ ꯍꯧꯖꯤꯛ ꯑꯩꯈꯣꯏ ꯀꯟꯅ ꯑꯗꯨꯒꯤ ꯋꯥꯔꯤꯁꯦ ꯆꯠꯊꯔꯤ꯫ ꯁꯣꯏꯗꯅ ꯑꯩꯈꯣꯏ ꯄꯥꯡꯊꯣꯛꯆꯒꯅꯤ꯫ ꯁꯤ ꯊꯝꯖꯒꯦ꯫ ꯌꯥꯝ ꯅꯨꯡꯉꯥꯏꯖꯩ꯫ ꯑꯩꯈꯣꯏꯒꯤ ꯇꯁꯦꯡꯅ ꯐꯤꯂꯝ ꯐꯣꯔꯝ ꯃꯅꯤꯄꯨꯔꯁꯤꯅ ꯂꯝꯗꯝ ꯑꯁꯤꯗ ꯂꯩꯔꯤꯕ ꯈꯨꯟꯗꯥꯃꯤꯟꯅꯔꯤꯕ ꯖꯥꯇꯤ ꯈꯨꯗꯤꯡꯃꯛꯄꯨ ꯂꯣꯏꯅꯃꯛ ꯀꯣꯟꯁꯤꯜꯂꯤ ꯍꯥꯏꯅ ꯊꯝꯕꯤꯕꯁꯦ ꯇꯁꯦꯡꯅꯃꯛꯀꯤ ꯌꯥꯝꯅ ꯅꯨꯡꯉꯥꯏꯕ ꯋꯥꯐꯝ ꯑꯃꯅꯤ꯫ ꯍꯦꯟꯅꯁꯨ ꯆꯥꯎꯈꯠꯂꯛꯀꯗꯣꯏꯅꯦꯕ꯫ ꯑꯗꯨꯅ ꯑꯃꯨꯛꯇ ꯃꯌꯥꯝꯗꯒꯤ ꯉꯥꯏꯍꯥꯛꯇꯪ ꯄꯣꯊꯥꯕ ꯑꯣꯏꯅ ꯑꯇꯦꯟꯕ ꯕ꯭ꯔꯦꯛ ꯑꯃꯇꯪꯒ ꯂꯧꯖꯔꯤ꯫ ꯑꯗꯣꯝꯒꯤ ꯍꯣꯁ ꯄꯤꯆꯨꯃꯤꯅꯤ ꯁꯤꯜꯚꯤꯌꯥ ꯑꯃꯗꯤ ꯁꯥꯟꯇꯤ ꯀꯣꯟꯁꯝꯅ ꯏꯀꯣꯛ ꯅꯣꯟꯅ ꯈꯨꯔꯨꯝꯖꯔꯤ꯫ ꯆꯌꯣꯜꯒꯤ ꯑꯣꯏꯅ ꯅꯣꯡꯃꯥꯏꯖꯤꯡ ꯑꯃꯗꯤ ꯌꯨꯝꯁꯀꯩꯁꯗ ꯁꯟꯗꯣꯛꯆꯔꯤꯕ ꯑꯥꯔꯠ ꯑꯦꯟ ꯀꯜꯆꯔꯕꯨ ꯍꯦꯟꯅ ꯃꯈꯣꯡ ꯁꯣꯝꯖꯅꯕꯒꯤ ꯄꯥꯟꯗꯝꯗ ꯄꯨꯊꯣꯛꯆꯔꯤꯕ ꯆꯤꯜꯗ꯭ꯔꯦꯟ ꯚꯦꯔꯥꯏꯇꯤ ꯄ꯭ꯔꯣꯒ꯭ꯔꯥꯝ꯫ ꯃꯊꯪꯒꯤ ꯆꯌꯣꯜꯒꯤꯗꯃꯛ ꯁꯔꯨꯛ ꯌꯥꯕꯤꯅꯤꯡꯕꯁꯤꯡꯅ ꯃꯥꯡꯖꯧꯅꯅ ꯄꯤꯖꯔꯤꯕ ꯅꯝꯕꯔ ꯑꯁꯤꯗ ꯀꯣꯟꯇꯦꯛ ꯇꯧꯕꯤꯔꯛꯎ꯫ ꯅꯤꯡꯁꯤꯡꯖꯕ ꯑꯃ, ꯑꯗꯣꯝꯅ ꯆꯤꯜꯗ꯭ꯔꯦꯟ ꯚꯦꯔꯥꯏꯇꯤ ꯄ꯭ꯔꯣꯒ꯭ꯔꯥꯝ ꯑꯁꯤꯕꯨ ꯁꯔꯨꯛ ꯌꯥꯕꯤꯒꯦ ꯍꯥꯏꯔꯕꯗꯤ ꯏꯁꯥ ꯏꯁꯥꯒꯤ ꯅꯥꯠ ꯑꯃꯗꯤ ꯀꯜꯆꯔꯕꯨ ꯅꯨꯡꯁꯤꯕꯤꯌꯨ, ꯂꯣꯏꯅꯅ ꯇ꯭ꯔꯦꯗꯤꯁꯅꯦꯜ ꯀꯣꯁꯇ꯭ꯌꯨꯝ ꯑꯃꯗꯤ ꯀꯜꯆꯔꯒꯤ ꯑꯣꯏꯕ ꯑꯥꯏꯇꯦꯝ ꯈꯛꯇꯃꯛ ꯎꯠꯄꯤꯅꯕ ꯍꯥꯏꯖꯔꯤ꯫ ꯕ꯭ꯔꯦꯛꯀꯤ ꯃꯇꯨꯡꯗ ꯃꯌꯥꯝꯕꯨ ꯑꯃꯨꯛ ꯍꯟꯅ ꯇꯔꯥꯝꯅ ꯑꯣꯛꯆꯔꯤ꯫ ꯑꯗꯣꯝꯅ ꯍꯧꯖꯤꯛ ꯌꯦꯡꯕꯤꯔꯤꯕꯁꯤ ꯃꯃꯤ ꯇꯤꯚꯤꯒꯤ ꯈꯟꯅ ꯅꯩꯅꯕ ꯍꯥꯏꯔꯤꯕ ꯊꯧꯔꯝ ꯑꯗꯨꯅꯤ꯫ ꯉꯁꯤ ꯑꯩꯈꯣꯏꯅ ꯈꯟꯅꯖꯔꯤꯕ ꯍꯤꯔꯝ ꯑꯁꯤ ꯀꯔꯦꯟꯠ ꯁ꯭ꯇꯦꯇꯁ ꯑꯣꯐ ꯃꯅꯤꯄꯨꯔꯤ ꯁꯤꯅꯦꯃꯥꯅꯤ꯫ ꯍꯧꯖꯤꯛ ꯃꯈꯥ ꯇꯥꯅ ꯑꯣꯖꯥ ꯕꯤꯔꯦꯟꯗ ꯑꯃꯨꯛ ꯂꯥꯛꯆꯒꯦ꯫ ꯑꯣꯖꯥ, ꯐꯤꯂꯝ ꯄꯣꯂꯤꯁꯤ ꯂꯥꯎꯊꯣꯔꯛꯄꯁꯤꯗ ꯑꯩꯈꯣꯏꯒꯤ ꯐꯤꯂꯝ ꯐꯣꯔꯝ ꯁꯥꯏꯠꯇꯒꯤ ꯑꯄꯦꯟ ꯑꯄꯦꯟꯗ ꯀꯩ ꯀꯩ ꯂꯩꯕꯒꯦ, ꯑꯗꯨꯒ ꯃꯁꯤꯁꯤꯗ ꯀꯔꯤ ꯀꯔꯤ ꯊꯕꯛ ꯏꯪꯈꯥꯡ ꯂꯧꯈꯠꯅꯅꯕ ꯊꯧꯔꯥꯡ ꯂꯩꯕꯤꯔꯤꯕꯒꯦ ꯍꯥꯏꯕꯗꯨ ꯍꯥꯏꯔꯞ ꯊꯝꯕꯤꯌꯨ꯫ ꯊꯝꯖꯒꯦ꯫ ꯇꯁꯦꯡꯅ ꯐꯤꯂꯝ ꯐꯣꯔꯝꯒꯤ ꯃꯥꯏꯀꯩꯗꯒꯤꯗꯤ ꯑꯩꯈꯣꯏ ꯌꯥꯝ ꯆꯥꯎꯕ ꯃꯥꯏ ꯄꯥꯛꯄꯅꯦꯅ ꯊꯝꯖꯒꯦ꯫ ꯃꯔꯝꯗꯤ ꯃꯅꯤꯄꯨꯔ ꯁ꯭ꯇꯦꯠ ꯁꯤꯅꯦ ꯄꯣꯂꯤꯁꯤꯁꯤ ꯑꯣꯏꯔꯛꯅꯕ ꯍꯣꯠꯅꯕꯗ ꯐꯤꯂꯝ ꯐꯣꯔꯝꯅ ꯑꯆꯧꯕ ꯊꯧꯗꯥꯡ ꯂꯧꯏ꯫ ꯑꯩꯈꯣꯏꯅ ꯃꯔꯤꯔꯛꯅꯤ, ꯐꯣꯔ ꯇꯥꯏꯝꯁ ꯑꯩꯈꯣꯏꯒꯤ ꯁꯥꯏꯠꯇꯒꯤ ꯒꯚꯔꯟꯃꯦꯟꯠꯇ ꯆꯤꯐ ꯃꯤꯅꯤꯁꯇꯔ ꯎꯅꯗꯅ, ꯆꯤꯐ ꯃꯤꯅꯤꯁꯇꯔꯗ ꯑꯦꯗ꯭ꯔꯦꯁ ꯇꯧꯗꯅ, ꯑꯗꯒꯤ ꯏꯚꯟ ꯗꯦꯗꯂꯥꯏꯟꯁꯦ ꯑꯩꯈꯣꯏ ꯑꯦꯁꯦꯝꯕ꯭ꯂꯤ ꯇꯧꯕ ꯃꯇꯝꯅꯤ, ꯃꯁꯤꯒꯤ ꯃꯇꯝꯁꯦ ꯑꯣꯏꯔꯝꯒꯅꯤ꯫ ꯑꯩꯈꯣꯏ ꯁꯤꯠ ꯏꯟ ꯙꯔꯅꯥ ꯇꯧꯔꯅꯤ ꯄꯨꯡ ꯑꯁꯨꯛꯇ, ꯑꯗꯔꯋꯥꯏꯁ ꯇꯧꯗ꯭ꯔꯒꯗꯤ ꯑꯦꯁꯦꯝꯕ꯭ꯂꯤ ꯃꯅꯨꯡꯁꯤꯗ ꯍꯥꯏꯕꯗ, ꯅꯨꯃꯤꯠꯇꯨꯃꯛꯇꯗ ꯑꯩꯈꯣꯏꯅ ꯇꯧꯗ꯭ꯔꯤꯉꯩ ꯄꯨꯡꯐꯝꯃꯛꯇꯗ ꯑꯦꯁꯦꯝꯕ꯭ꯂꯤꯒꯤ ꯐ꯭ꯂꯣꯔꯗ ꯃꯁꯤ ꯄꯨꯈꯠꯂꯒ ꯗꯤꯕꯦꯠ ꯇꯧꯅꯔꯒ ꯄꯥꯁ ꯇꯧꯔꯛꯏ꯫ ꯃꯁꯤ ꯐꯤꯂꯝ ꯐꯣꯔꯝꯒꯤ ꯌꯥꯝ ꯆꯥꯎꯕ ꯑꯩꯈꯣꯏꯒꯤ ꯀꯟꯇ꯭ꯔꯤꯕ꯭ꯌꯨꯁꯟ ꯑꯃꯅꯦꯅ ꯊꯝꯖꯒꯦ꯫ ꯑꯗꯨꯒ ꯁꯤꯅꯦ ꯄꯣꯂꯤꯁꯤꯁꯤ ꯑꯩꯈꯣꯏ ꯑꯇꯣꯞ ꯑꯇꯣꯞꯄ ꯁ꯭ꯇꯦꯠꯀꯤ, ꯍꯔꯤꯌꯥꯅꯥꯒꯤ, ꯎꯔꯤꯁꯥꯒꯤ, ꯀꯔꯤꯒꯤ ꯐꯤꯂꯝ ꯐꯣꯔꯝꯗ ꯀꯣꯄꯤ ꯂꯣꯏꯅ ꯂꯩ꯫ ꯑꯩꯈꯣꯏ ꯅꯩꯅꯗꯅ ꯌꯦꯡꯕ ꯃꯇꯝꯗ ꯑꯩꯈꯣꯏꯒꯤ ꯄꯣꯂꯤꯁꯤꯁꯤꯗ ꯈꯤꯇꯪ ꯀꯨꯞꯊꯕ ꯋꯥꯠꯄ ꯃꯥꯟꯕ ꯑꯃꯗꯤ ꯑꯩꯈꯣꯏ ꯐꯤꯂꯝ ꯐꯣꯔꯝꯅ ꯊꯦꯡꯅꯖꯩ꯫ ꯃꯔꯝꯗꯤ ꯑꯦꯋꯥꯔꯗ ꯍꯥꯏꯔꯦ, ꯑꯦꯋꯥꯔꯗꯁꯤꯗ ꯅꯦꯁꯅꯦꯜ ꯑꯦꯋꯥꯔꯗ ꯏꯟꯗꯤꯌꯥ ꯒꯚꯔꯟꯃꯦꯟꯠꯅ ꯁꯤꯟꯕ ꯃꯤꯅꯤꯁꯇ꯭ꯔꯤ ꯑꯣꯐ ꯏꯟꯐꯣꯔꯃꯦꯁꯟ ꯕ꯭ꯔꯣꯗꯀꯥꯁꯇꯤꯡ ꯁꯤꯗꯃꯛ ꯑꯣꯏꯅ ꯄꯟꯕ꯫ ꯅꯦꯁꯅꯦꯜ ꯑꯦꯋꯥꯔꯗꯁꯤ ꯌꯥꯝ ꯂꯩꯈ꯭ꯔꯦ꯫ ꯑꯦꯒ꯭ꯔꯤꯀꯜꯆꯔꯦꯜ ꯐꯤꯂꯝꯒꯤ ꯂꯩ, ꯏꯗꯨꯀꯦꯁꯅꯦꯜ ꯐꯤꯂꯝꯒꯤ ꯂꯩ, ꯃꯥꯏ ꯃꯥꯏ ꯃꯤꯅꯤꯁꯇ꯭ꯔꯤꯅ ꯁꯤꯟꯖꯕ ꯐꯤꯂꯝ꯫ ꯑꯗꯨꯒꯨꯝꯕꯗꯨꯗꯤ ꯑꯦꯋꯥꯔꯗ ꯅꯠꯇꯕꯗꯧꯅ ꯑꯩꯈꯣꯏ ꯀꯨꯞꯊꯕꯤꯗꯕ꯫ ꯑꯗꯨꯅ ꯑꯗꯨꯝꯕꯗꯨꯗ ꯋꯥꯔꯛ ꯇꯧꯖꯕ ꯃꯤꯁꯤꯡꯗꯨꯗꯤ ꯅꯤꯡꯕ ꯀꯥꯏꯅꯤꯡꯉꯥꯏ ꯑꯣꯏꯕ ꯁꯤꯒꯤ ꯀ꯭ꯂꯣꯖ ꯌꯥꯎꯔꯤ꯫ ꯃꯁꯤ ꯃꯊꯪꯒꯤ ꯑꯦꯃꯦꯟꯃꯦꯟꯗ ꯁꯣꯏꯗꯅ ꯑꯩꯈꯣꯏꯒꯤ ꯒꯚꯔꯟꯃꯦꯟꯠꯅ ꯁꯣꯏꯗꯅ ꯃꯗꯨ ꯑꯗꯨꯝ ꯑꯩꯈꯣꯏꯒꯤ ꯋꯥꯐꯝꯁꯤ ꯇꯥꯕꯤꯔꯒ ꯍꯥꯏꯕꯤꯔꯛꯄ ꯌꯥꯏ꯫ ꯑꯗꯨꯒ ꯐꯔꯕꯁꯨ ꯐꯠꯇ꯭ꯔꯕꯁꯨ ꯁꯨꯝꯕ ꯄꯣꯂꯤꯁꯤ ꯑꯃ ꯊꯝꯕꯤꯗꯅ ꯒꯦꯖꯦꯠꯇ ꯐꯣꯡꯕꯤꯔꯛꯄꯁꯦ, ꯑꯗ ꯆꯠꯅꯕ ꯍꯧꯔꯛꯄꯁꯦ, ꯃꯁꯤꯗꯤ ꯑꯣꯅꯔꯦꯕꯜ ꯆꯤꯐ ꯃꯤꯅꯤꯁꯇꯔ ꯁ꯭ꯔꯤ ꯕꯤꯔꯦꯟ ꯁꯤꯡ ꯃꯥꯕꯨ ꯑꯩꯈꯣꯏ ꯐꯤꯂꯝ ꯐꯣꯔꯝꯅ ꯉꯝꯈꯩ ꯂꯩꯇꯅ ꯊꯃꯣꯏꯅꯨꯡꯗꯒꯤ ꯊꯃꯣꯏ ꯁꯦꯡꯅ ꯑꯩꯈꯣꯏ ꯊꯥꯒꯠꯆꯕ ꯐꯣꯡꯗꯣꯛꯆꯩ꯫ ꯑꯗꯨꯒ ꯄꯣꯂꯤꯁꯤꯁꯤꯗ ꯑꯩꯈꯣꯏꯒꯤ ꯌꯥꯎꯔꯤꯕ ꯐꯤꯂꯝ ꯏꯟꯁꯇꯤꯇ꯭ꯌꯨꯠ ꯑꯃ ꯂꯤꯡꯕꯒꯤ ꯋꯥꯁꯦ ꯁꯤꯗ ꯄꯣꯂꯤꯁꯤꯁꯤꯒꯤ ꯃꯦꯟꯗꯦꯠ ꯑꯣꯏꯕ ꯋꯥꯐꯝꯅꯤ꯫ ꯑꯗ ꯌꯥꯝ ꯂꯨꯔꯤꯕꯗꯤ ꯁꯤꯗ ꯏꯕꯗꯗꯤ Manipur State Institute of Film and Television ꯍꯥꯏꯅ ꯏꯔꯒ ꯍꯥꯏꯔꯤꯕ ꯏꯟꯁꯇꯤꯇ꯭ꯌꯨꯠꯁꯤ ꯑꯩꯈꯣꯏ ꯑꯞꯒ꯭ꯔꯦꯗ ꯇꯧꯒꯅꯤ, shall be upgraded to the level of Academy of Higher Studies on Cinema ꯍꯥꯏ꯫ ꯑꯞꯒ꯭ꯔꯦꯗ ꯇꯧꯕ ꯍꯥꯏꯁꯦ ꯍꯥꯟꯅ ꯂꯩꯕꯗ ꯇꯧꯒꯗꯕꯅꯦ꯫ ꯁꯨꯛꯂꯩ ꯂꯩꯇ꯭ꯔꯤꯕꯗꯨꯗ ꯁꯨꯛꯂꯩ ꯂꯩꯇ꯭ꯔꯤ, ꯍꯧꯖꯤꯛ ꯁꯨꯛꯍꯧ ꯍꯧꯗ꯭ꯔꯤꯑꯕ꯫ ꯑꯗꯨꯅ ꯁꯨꯝꯕ ꯋꯥꯍꯩꯁꯤꯡꯁꯤ ꯑꯩꯈꯣꯏ ꯅꯨꯡꯉꯥꯏꯖꯗꯕ ꯍꯥꯏꯇꯥꯔꯦ꯫ ꯍꯣꯏ, ꯍꯣꯏ꯫ ꯑꯩꯈꯣꯏ ꯐꯤꯂꯝꯒꯤ ꯂꯝꯗ ꯊꯕꯛ ꯇꯧꯖꯕꯁꯤꯡꯅ꯫ ꯑꯗꯒꯤ ꯃꯥꯒꯤ ꯐꯤꯂꯝ ꯏꯀꯣꯅꯣꯃꯤ ꯄꯣꯂꯤꯁꯤꯗ ꯋꯥꯔꯤꯕꯨ ꯄꯩꯁꯥ ꯃꯁꯤꯡ ꯍꯦꯛ ꯄꯟꯕꯤꯗꯕ, ꯄꯩꯁꯥ ꯃꯁꯤꯡ ꯄꯟꯗꯅ ꯈꯣꯠꯇꯅ ꯇꯧꯕꯤꯕ꯫ ꯑꯗꯒꯤ ꯑꯕꯞ ꯑꯣꯜ ꯄꯣꯂꯤꯁꯤꯁꯤ ꯂꯩꯔꯦ, ꯁꯤꯒꯤꯗꯃꯛ ꯊꯥꯒꯠꯆꯔꯦ꯫ ꯑꯗꯨꯒ ꯕꯖꯦꯠꯇꯗꯤ ꯁꯤꯡꯒꯜ ꯂꯨꯄꯥ ꯑꯃ ꯃꯅꯤꯄꯨꯔꯤ ꯐꯤꯂꯝꯒꯤ ꯏꯌꯔꯃꯥꯔꯛ ꯇꯧꯕꯤꯗꯕ, ꯕꯖꯦꯇꯔꯤ ꯄ꯭ꯔꯣꯚꯤꯖꯟ ꯍꯥꯏ꯫ ꯑꯁꯤ ꯑꯩ ꯒꯚꯔꯟꯃꯦꯟ ꯖꯣꯕꯇ ꯂꯩꯖꯔꯝꯕꯅꯤꯅ ꯑꯩꯅ ꯈꯤꯇꯪ ꯁꯤꯌꯥꯔ ꯇꯧꯖꯕꯅꯤ꯫ ꯍꯥꯏꯔꯤꯕ ꯄꯩꯁꯥꯁꯤ ꯌꯥꯎꯗ꯭ꯔꯒꯗꯤ ꯁꯤꯗ ꯄꯜꯂꯤꯕꯁꯦ ꯀꯗꯥꯏꯗꯒꯤ ꯄꯩꯁꯥꯅ ꯇꯧꯗꯣꯔꯤ ꯍꯥꯏꯕ ꯀꯣꯏꯁꯟꯗꯨꯅꯤ꯫ ꯃꯁꯤꯒꯤ ꯄꯥꯎꯈꯨꯝꯁꯦ ꯀꯅꯥꯅ ꯄꯤꯒꯗꯧꯔꯤ? ꯒꯚꯔꯟꯃꯦꯟꯅ ꯄꯤꯕ ꯇꯥꯕꯅꯤ꯫ ꯃꯥꯅꯦ꯫ ꯀꯔꯤ ꯑꯣꯏꯅ ꯄꯤꯕ ꯇꯥꯏ? ꯕꯖꯦꯠ ꯍꯥꯏꯕꯁꯤꯗ ꯃꯅꯤꯄꯨꯔ ꯐꯤꯂꯝ ꯗꯤꯕꯂꯞꯃꯦꯟ ꯁꯣꯁꯥꯏꯇꯤ ꯂꯨꯄꯥ ꯂꯥꯈ 10ꯗ ꯑꯣꯏꯔꯁꯨ, ꯀꯔꯣꯔ 1ꯗ ꯑꯣꯏꯔꯁꯨ, 5ꯗ ꯑꯣꯏꯔꯁꯨ, ꯎꯔꯀꯥꯟꯗ ꯁꯤ ꯁꯛꯁꯦꯁ ꯑꯣꯏꯒꯅꯤ꯫ ꯑꯗꯔꯋꯥꯏꯁ, ꯑꯟꯇꯤꯜ ꯑꯦꯟ ꯑꯟꯂꯦꯁ ꯕꯖꯦꯠꯇ ꯔꯤꯐ꯭ꯂꯦꯛ ꯇꯧꯗ꯭ꯔꯕ ꯐꯟ, ꯁꯤꯡꯒꯜ ꯔꯨꯄꯤ, then ꯆꯨꯝꯅꯒꯤ ꯑꯥꯔꯠꯁ ꯑꯦꯟ ꯀꯜꯆꯔꯗꯒꯤ ꯈꯥꯏꯔꯛꯄ ꯂꯥꯈ 5, 10ꯗꯨꯅ ꯑꯗꯨꯝ ꯔꯟ ꯇꯧꯔꯒꯗꯤ ꯑꯩꯈꯣꯏ ꯐ꯭ꯌꯨꯆꯔꯗ ꯍꯧꯔꯛꯏꯕ ꯃꯅꯤꯄꯨꯔꯤ ꯐꯤꯂꯝꯒꯤ ꯃꯔꯥꯏꯕꯛꯁꯦ ꯃꯁꯤ ꯀꯔꯤ ꯑꯣꯏꯒꯗꯒꯦ ꯍꯥꯏꯕꯗꯣ ꯑꯩ ꯃꯪ ꯃꯪꯕ ꯉꯝꯖꯗꯦ꯫ ꯃꯇꯥꯡꯁꯤꯗ ꯑꯣꯖꯥ ꯀꯩ ꯃꯣꯠ ꯂꯩꯕꯤꯕꯒꯦ? ꯁꯤꯅꯦ ꯄꯣꯂꯤꯁꯤꯒꯤꯁꯦ ꯑꯩꯈꯣꯏ ꯚꯥꯏꯁꯅ ꯌꯥꯝ ꯐꯖꯅ ꯍꯥꯏꯕꯤꯔꯦ꯫ ꯆꯨꯝꯃꯦ꯫ ꯑꯍꯥꯟꯕꯗ ꯁꯤꯅꯦ ꯄꯣꯂꯤꯁꯤꯁꯤ ꯄꯥꯁ ꯇꯧꯅꯕꯒꯤꯗꯃꯛꯇ ꯑꯩꯈꯣꯏ ꯈꯣꯡꯖꯪ ꯃꯌꯥꯝ ꯑꯃ ꯆꯪꯁꯤꯜꯂꯤ꯫ ꯑꯗꯨ ꯍꯧꯖꯤꯛ ꯄꯥꯁ ꯇꯧꯕꯤꯗꯅ ꯌꯥꯕꯤꯔꯀꯥꯟꯁꯤꯗ ꯑꯩꯈꯣꯏꯗꯤ ꯍꯔꯥꯎꯕ ꯑꯃꯗꯤ ꯐꯣꯡꯗꯣꯛꯄ ꯑꯃ ꯆꯪꯉꯦ꯫ ꯑꯗꯨꯅ ꯑꯍꯥꯟꯕꯗ ꯑꯩꯈꯣꯏꯒꯤ ꯑꯣꯅꯔꯦꯕꯜ ꯆꯤꯐ ꯃꯤꯅꯤꯁꯇꯔꯁꯦ ꯑꯍꯥꯟꯕꯗ ꯑꯩꯈꯣꯏ ꯊꯥꯒꯠꯂꯤ꯫ ꯑꯗꯨꯕꯨ ꯑꯄꯦꯟ ꯄꯦꯟꯗ ꯍꯥꯏꯁꯤꯗꯤ ꯂꯩꯅꯤ꯫ ꯑꯗꯣ ꯌꯥꯝ ꯃꯔꯨ ꯑꯣꯏꯔꯤꯁꯦ ꯃꯁꯤꯗ ꯑꯩ ꯏꯁꯥꯃꯛꯁꯤ ꯐꯤꯂꯝ ꯐꯣꯔꯝꯒꯤ ꯔꯤꯄ꯭ꯔꯖꯦꯟꯇꯦꯇꯤꯞ ꯑꯣꯏꯅ ꯍꯥꯏꯔꯤꯕ ꯑꯩꯈꯣꯏꯒꯤ ꯀꯩꯅꯣꯁꯤꯗ ꯕꯣꯔꯗ ꯑꯣꯐ ꯗꯥꯏꯔꯦꯛꯇꯔ ꯀꯃꯤꯇꯤꯁꯤꯒꯤ ꯃꯦꯝꯕꯔ ꯑꯃ ꯑꯣꯏꯖꯔꯤꯕꯅꯤ, ꯈꯟꯅꯕꯁꯦ ꯑꯩꯁꯨ ꯌꯥꯎꯖꯔꯤꯕꯅꯤ꯫ ꯑꯗꯨꯅ ꯇꯁꯦꯡꯅ ꯑꯩꯈꯣꯏꯅ ꯃꯇꯝꯗꯨꯗ ꯈꯟꯅꯈꯤꯕꯁꯤ, ꯑꯁꯣꯟꯕ ꯑꯦꯔꯤꯌꯥ ꯃꯌꯥꯝꯗꯤ ꯂꯩꯔꯦ, ꯑꯩꯈꯣꯏꯅ ꯄꯦꯟꯗꯕ ꯑꯇꯣꯞꯄ ꯁ꯭ꯇꯦꯠꯀꯤ ꯀꯝꯄꯤꯌꯔ ꯇꯧꯕ ꯌꯦꯡꯕ ꯃꯇꯝꯗ ꯌꯥꯝꯅ ꯑꯩꯈꯣꯏꯒꯤꯁꯤ ꯌꯥꯝ ꯕꯦꯛ ꯑꯣꯏꯔꯦ꯫ ꯑꯗꯨꯕꯨ ꯑꯩꯈꯣꯏ ꯑꯣꯅꯔꯦꯕꯜ ꯃꯤꯅꯤꯁꯇꯔ ꯖꯌꯟꯇ, ꯂꯥꯄꯣꯂꯣꯄꯝ ꯖꯌꯟꯇꯅ ꯍꯥꯏꯈꯤꯕꯗ ꯌꯥꯝ ꯐꯖꯩ꯫ ꯑꯩꯈꯣꯏ ꯍꯧꯖꯤꯛ ꯑꯃꯨꯛ ꯁꯤ ꯁꯦꯝꯗꯣꯛꯅ ꯂꯩꯔꯒꯗꯤ ꯃꯇꯝꯁꯤ ꯌꯩꯊꯣꯛꯈꯤꯕ ꯇꯥꯔꯦ꯫ ꯑꯗꯨꯅ ꯍꯧꯖꯤꯛꯀꯤꯗꯤ ꯃꯁꯤ ꯄꯥꯁ ꯇꯧꯔꯁꯤ, ꯑꯗꯨ ꯃꯇꯝ ꯃꯇꯝꯒꯤ ꯑꯦꯃꯦꯟ ꯇꯧꯔꯁꯤ, ꯄꯦꯟꯗꯕ ꯃꯌꯥꯝꯗꯣ ꯍꯥꯞꯆꯔꯦ꯫ ꯃꯗꯨꯗ ꯑꯩꯈꯣꯏ ꯃꯌꯥꯝꯁꯤ ꯄꯦꯟꯗ꯭ꯔꯁꯨ ꯄꯦꯟꯗꯅ ꯐꯔꯦ, ꯑꯗꯨꯝ ꯌꯥꯈꯤꯕ꯫ ꯑꯗꯨꯝ ꯃꯁꯤꯃ ꯄꯥꯁ ꯇꯧꯔꯒ ꯃꯇꯝ ꯃꯇꯝꯒꯤ ꯁꯦꯝꯃꯁꯤ ꯍꯥꯏꯕꯗꯨ ꯌꯥꯈꯤꯕꯅꯤ꯫ ꯑꯗꯨ ꯂꯨꯔꯤꯗꯤ ꯍꯧꯖꯤꯛ ꯒꯦꯖꯦꯠ ꯐꯣꯡꯉꯦ, ꯅꯨꯡꯉꯥꯏꯔꯦ ꯍꯦꯟꯅ꯫ ꯇꯧꯕꯇꯕꯨ ꯑꯣꯖꯥ ꯕꯤꯔꯦꯟꯅ ꯍꯥꯏꯕꯤꯔꯤꯗꯣ, ꯑꯩꯈꯣꯏ ꯕꯖꯦꯠꯇ ꯔꯤꯐ꯭ꯂꯦꯛ ꯇꯧꯗ꯭ꯔꯕ, ꯏꯌꯥꯔꯃꯥꯔꯛ ꯑꯃ ꯇꯧꯕꯤꯗ꯭ꯔꯒꯗꯤ, ꯑꯩꯈꯣꯏ ꯂꯨꯄꯥ ꯑꯁꯨꯛ ꯍꯥꯏꯅ ꯐꯤꯂꯝꯒꯤꯗꯃꯛꯇ ꯍꯥꯏꯅ ꯗꯤꯕꯂꯞꯃꯦꯟꯒꯤ ꯁꯦꯝꯒꯠ ꯁꯥꯒꯠꯄꯒꯤ ꯂꯩꯕꯒꯤ ꯊꯥꯡꯒꯤ ꯇꯧꯕꯤꯗ꯭ꯔꯒꯗꯤ ꯑꯩꯈꯣꯏ ꯀꯗꯥꯏꯗꯒꯤ ꯄꯩꯁꯥꯅꯣ ꯍꯧꯖꯤꯛ ꯑꯩꯈꯣꯏ ꯄꯣꯂꯤꯁꯤ ꯆꯠꯂꯦꯅ ꯑꯩꯈꯣꯏꯅ ꯍꯔꯥꯎꯗꯣꯏꯁꯦ ꯀꯗꯥꯏꯗꯅꯣ? ꯑꯣꯖꯥ, ꯃꯔꯛꯁꯤꯗ ꯍꯪꯖꯅꯤꯡꯕ ꯑꯃꯅ, ꯑꯩꯈꯣꯏꯒꯤ ꯀꯜꯆꯔꯦꯜ ꯄꯣꯂꯤꯁꯤꯅ ꯑꯃ ꯑꯩꯈꯣꯏꯒꯤ ꯂꯥꯎꯊꯣꯛꯇ꯭ꯔꯦꯕ, ꯆꯠꯅꯅꯤ ꯆꯠꯅꯅꯤ ꯍꯥꯏꯔꯒꯀꯣ꯫ ꯑꯗꯨꯐꯥꯎꯗ ꯅꯝꯖꯜꯂ ꯂꯩꯔꯤꯉꯩꯗ ꯉꯁꯥꯏꯒꯤ ꯁꯤꯅꯤ ꯄꯣꯂꯤꯁꯤꯁꯤꯅ ꯀꯗꯥꯏꯐꯥꯎ ꯌꯥꯝꯅ ꯆꯪꯁꯤꯟꯕ ꯉꯝꯒꯗꯧꯔꯤꯕꯅꯣ? ꯁꯤꯁꯨ ꯑꯗꯨꯝ ꯑꯩꯈꯣꯏꯒꯤ ꯁ꯭ꯀꯤꯝ ꯃꯌꯥꯝ ꯑꯃ ꯍꯧꯗꯣꯛꯑꯝꯕ ꯇꯣꯛꯈꯤꯕ ꯑꯗꯨꯃꯥꯏꯅ ꯇꯧꯒꯗ꯭ꯔꯥ? ꯁꯤ ꯃꯇꯥꯡꯗ ꯑꯗꯨꯅꯤ ꯑꯩꯈꯣꯏꯅ ꯃꯤꯄꯥꯏꯔꯤꯁꯦ꯫ ꯑꯗꯨꯕꯨ ꯑꯩꯈꯣꯏꯒꯤ ꯊꯥꯖꯕꯁꯤ ꯃꯥꯡꯗ꯭ꯔꯤꯁꯤꯅ ꯀꯩꯅꯣꯗ, ꯑꯣꯅꯔꯦꯕꯜ CMꯁꯦ ꯑꯩꯈꯣꯏꯒꯤ ꯌꯥꯝꯅ ꯀꯟꯐꯤꯗꯦꯟꯁꯁꯦ ꯑꯩꯈꯣꯏꯅ ꯃꯥꯡꯖꯗ ꯃꯉꯣꯟꯗ ꯌꯥꯝ ꯊꯥꯖꯕ ꯑꯩꯈꯣꯏ ꯃꯉꯣꯟꯗ ꯂꯩꯖꯩꯌꯦꯕ꯫ ꯑꯗꯨꯅ ꯃꯥꯒꯤ ꯌꯥꯝꯅ ꯀꯔꯤ ꯍꯥꯏꯗꯧꯅꯣ ꯈꯪꯗꯦ, ꯃꯉꯣꯟꯗ ꯑꯩꯈꯣꯏꯒꯤ ꯊꯥꯖꯕꯁꯤ ꯀꯔꯤꯒꯤꯅꯣ ꯑꯩꯈꯣꯏꯅ ꯑꯁꯨꯛ ꯌꯥꯝ ꯊꯥꯖꯔꯤꯁꯦ ꯈꯪꯗꯦ꯫ ꯑꯗꯣ ꯃꯉꯣꯟꯗ ꯂꯩꯕ ꯊꯥꯖꯕꯁꯤ ꯑꯩꯈꯣꯏ ꯃꯥꯡꯍꯜꯂꯣꯏꯅ ꯃꯥꯅ ꯑꯩꯈꯣꯏꯅ ꯈꯜꯂꯦ꯫ ꯑꯗꯨꯅꯅꯦ ꯑꯩꯈꯣꯏꯅ ꯉꯁꯤ ꯀꯜꯆꯔꯦꯜ ꯄꯣꯂꯤꯁꯤ ꯐꯥꯎ ꯇꯧꯗ꯭ꯔꯀꯥꯟꯗ ꯁꯤꯅꯦ ꯄꯣꯂꯤꯁꯤ ꯍꯥꯟꯅ ꯇꯧꯔꯛꯏꯁꯦ꯫ ꯄꯣꯂꯤꯁꯤꯗꯤ ꯂꯥꯎꯊꯣꯛꯑꯦ, ꯑꯗꯨꯕꯨ ꯑꯩꯈꯣꯏꯒꯤꯁꯦ ꯐ꯭ꯔꯦꯝꯋꯥꯔꯛ ꯍꯥꯏꯗꯨꯅꯤ꯫ ꯐ꯭ꯔꯦꯝꯋꯥꯔꯛꯅꯤ, ꯃꯅꯨꯡꯒꯤ ꯃꯆꯥꯛꯁꯤ ꯀꯔꯤꯅꯣ ꯁꯦ ꯌꯥꯝ ꯁꯣꯜꯂꯤꯕꯅꯦꯕ꯫ ꯑꯗꯨꯅ ꯃꯅꯨꯡꯒꯤ ꯃꯆꯥꯛꯁꯤꯡꯁꯤꯕꯨ ꯐꯖꯅ ꯃꯊ꯭ꯋꯥꯏ ꯍꯥꯞꯀꯦ ꯍꯥꯏꯔꯒꯗꯤ ꯉꯁꯥꯏꯒꯤ ꯑꯣꯖꯥ ꯕꯤꯔꯦꯟꯅ ꯊꯝꯕꯤꯔꯤꯕꯗꯣ, ꯑꯩꯈꯣꯏ ꯏꯌꯥꯔꯃꯥꯔꯛ ꯑꯃ ꯇꯧꯔꯒ ꯕꯖꯦꯠꯇ ꯔꯤꯐ꯭ꯂꯦꯛ ꯇꯧꯔꯀꯥꯟꯗꯨꯗ ꯃꯗꯨꯗ ꯊꯋꯥꯏ ꯍꯥꯞꯇꯣꯏꯅꯤ꯫ ꯃꯗꯨ ꯍꯦꯛ ꯅꯠꯇ꯭ꯔꯤ ꯐꯥꯎꯗꯤ ꯌꯥꯔꯣꯏ꯫ ꯑꯗꯨꯕꯨ ꯍꯥꯞꯅꯅꯕ ꯁ꯭ꯇꯦꯞ ꯆꯪꯁꯤꯜꯂꯛꯄꯗꯣ, ꯄꯣꯂꯤꯁꯤꯁꯤꯃ ꯄꯥꯁ ꯇꯧꯗꯅ ꯒꯦꯖꯦꯠꯀ ꯐꯣꯡꯕ ꯍꯥꯏꯁꯦ ꯃꯊ꯭ꯋꯥꯏꯃꯛ ꯌꯥꯎꯗ꯭ꯔꯒꯁꯨ ꯌꯥꯎꯕ, ꯃꯊ꯭ꯋꯥꯏ ꯍꯥꯞꯄ ꯌꯥꯅꯕ ꯃꯨꯔꯇꯤ ꯑꯃꯗꯤ ꯁꯥꯔꯦꯅ ꯈꯜꯂꯦ꯫ ꯅꯍꯥꯟ ꯃꯨꯔꯇꯤꯗꯨ ꯁꯥꯔꯝꯗꯕꯅꯦꯕ꯫ ꯑꯗꯨ ꯃꯨꯔꯇꯤꯗꯨ ꯁꯥ ꯂꯣꯏꯔꯕꯅꯤꯅ ꯃꯊ꯭ꯋꯥꯏ ꯐꯥꯎꯗꯤ ꯍꯥꯄꯛꯄ ꯌꯥꯏ ꯑꯊꯨꯕꯗ꯫ ꯑꯗꯨ ꯍꯥꯄꯛꯅꯅꯕꯗꯨ ꯑꯩꯈꯣꯏ ꯔꯤꯀ꯭ꯋꯦꯁ ꯇꯧꯒꯅꯤ, ꯈꯔ ꯊꯨꯅ ꯍꯥꯞꯄꯤꯅꯕ꯫ ꯑꯗꯨꯅ ꯃꯁꯤꯗ ꯑꯄꯦꯟ ꯄꯦꯟꯗꯗꯤ ꯂꯩꯔꯦ꯫ ꯄꯦꯟꯗꯕ ꯂꯩꯕꯁꯦ ꯉꯁꯤ ꯑꯩꯈꯣꯏꯅ ꯌꯥꯖꯔꯤꯁꯤ ꯀꯩꯅꯣ? ꯁꯥꯡꯉꯕ ꯐꯤꯂꯝꯒꯤ ꯀꯩꯅꯣꯁꯤꯗ, ꯈꯣꯡꯆꯠꯁꯤꯗ ꯃꯪ ꯃꯪꯉꯝꯗ꯭ꯔꯕꯅꯦꯕ꯫ ꯑꯗꯨꯕꯨ ꯉꯁꯤ ꯑꯩꯈꯣꯏ ꯃꯃꯥꯡꯗ ꯀꯔꯤ, ꯇꯥꯃꯣ ꯅꯔꯅ ꯑꯥꯔꯠ ꯑꯦꯟ ꯀꯜꯆꯔꯒ ꯄꯥꯏꯔꯤꯉꯩ ꯃꯇꯝꯗ ꯑꯩꯈꯣꯏꯁꯤ ꯀꯇꯥꯒꯤ ꯇꯧꯔꯒ ꯑꯩꯈꯣꯏ ꯔꯦꯂꯤꯒ ꯆꯠꯇꯅ ꯌꯥꯝ ꯇꯧꯔꯛꯑꯕꯅꯦꯕ꯫ ꯇꯥꯃꯣ ꯅꯔꯅꯁꯨ ꯌꯥꯝ ꯇꯧꯕꯤꯔꯝꯃꯦ꯫ ꯑꯣꯏꯗꯗꯅ ꯂꯥꯛꯑꯕꯅꯦ꯫ ꯁꯨꯝ ꯑꯣꯏꯗꯗꯅ ꯂꯥꯛꯑꯒ ꯉꯁꯤꯗꯤ ꯂꯥꯏꯕꯛ ꯐꯕ ꯍꯥꯏꯒꯗ꯭ꯔꯥ, ꯑꯣꯅꯔꯦꯕꯜ ꯆꯤꯐ ꯃꯤꯅꯤꯁꯇꯔ ꯕꯤꯔꯦꯟꯒꯤ ꯍꯥꯛꯇꯛꯇ ꯊꯣꯛꯑꯔꯦ꯫ ꯑꯗꯨꯅ ꯁꯣꯏꯗꯅ ꯕꯤꯔꯦꯟꯁꯨ ꯃꯥꯅ ꯇꯧꯖꯔꯤꯕꯁꯤꯗ ꯃꯥꯏ ꯄꯥꯛꯄ ꯍꯥꯏꯁꯤ ꯃꯥꯒꯤꯁꯨ ꯑꯐꯕꯅꯤꯗꯅ꯫ ꯑꯗꯨꯅ ꯉꯁꯥꯏꯒꯤ ꯏꯌꯥꯔꯃꯥꯔꯛꯀ ꯇꯧꯗꯅ ꯕꯖꯦꯠꯀꯁꯤ ꯈꯔ ꯍꯥꯞꯇꯅ ꯈꯣꯠꯇꯅ ꯁꯦꯝꯃꯒ ꯇꯧꯔꯛꯀꯅꯤ, ꯊꯋꯥꯏ ꯁꯣꯏꯅ ꯍꯥꯞꯄꯛꯀꯅꯤꯁꯦ, ꯃꯥꯒꯤ ꯄꯦꯔꯦꯟꯁꯁꯤꯡ ꯁꯣꯏ ꯇꯧꯔꯛꯀꯅꯤꯁꯦ ꯊꯥꯖꯩ꯫ ꯑꯗꯨꯅꯤ ꯑꯩꯈꯣꯏ ꯍꯧꯖꯤꯛ ꯌꯥꯝ ꯂꯩꯖꯔꯤꯁꯦ꯫ ꯐꯖꯕ ꯃꯣꯠ ꯊꯝꯕꯤꯔꯤ ꯑꯣꯖꯥ꯫ ꯑꯗꯨꯒ ꯑꯩꯈꯣꯏꯒꯤ ꯐꯤꯂꯝ ꯅꯍꯥꯟꯈꯩꯒꯤ ꯑꯩꯈꯣꯏꯒꯤ ꯀꯣꯚꯤꯗ-19ꯅ ꯃꯔꯝ ꯑꯣꯏꯔꯒ ꯐꯤꯂꯝ ꯅꯝꯕꯁꯦ ꯊꯤꯡꯖꯤꯜꯂꯨꯔꯦꯕꯀꯣ꯫ ꯑꯗꯨꯒ ꯍꯧꯖꯤꯛ ꯐꯤꯂꯝ ꯐꯣꯔꯝꯅ ꯑꯩꯈꯣꯏꯒꯤ ꯇꯥꯡ 16, ꯑꯣꯛꯇꯣꯕꯔꯒꯤ ꯇꯥꯔꯤꯛ 16ꯇꯒꯤ ꯐꯤꯂꯝ ꯅꯝꯕ ꯌꯥꯔꯅꯤ ꯀꯥꯏꯅ ꯍꯥꯏꯕꯒꯤ ꯑꯌꯥꯕ ꯑꯃ ꯑꯩꯈꯣꯏꯅꯁꯨ ꯊꯦꯡꯅꯖꯔꯦ꯫ ꯑꯗꯣ ꯁꯨꯃꯥꯏꯅ ꯑꯩꯈꯣꯏ ꯍꯥꯡꯗꯣꯛꯂꯤꯕꯁꯤ ꯀꯣꯚꯤꯗ-19ꯒꯤ ꯂꯥꯏꯅꯥꯁꯤꯗꯤ ꯂꯦꯞꯄ ꯂꯩꯕ ꯅꯠꯇꯦ꯫ ꯑꯗꯣ ꯃꯁꯤ ꯑꯩꯈꯣꯏꯒꯤ ꯀꯔꯝꯕ ꯋꯥꯈꯜꯂꯣꯟꯗꯒꯤꯅꯣ ꯃꯁꯤ ꯑꯗꯨꯃꯥꯏꯅ ꯍꯥꯡꯗꯣꯛꯄꯒꯤ ꯑꯌꯥꯕ ꯄꯤꯕꯤꯔꯛꯏꯁꯦ? ꯃꯁꯤ ꯑꯩꯈꯣꯏ ꯐꯤꯂꯝꯁꯤ ꯈ꯭ꯋꯥꯏꯗꯒꯤ ꯂꯥꯏꯕꯛ ꯊꯤ꯫ ꯐꯤꯂꯝꯗ ꯅꯠꯇꯦ, ꯁꯨꯃꯥꯡ ꯂꯤꯂꯥꯁꯨ ꯊꯤ, ꯑꯗꯨꯒ ꯏꯁꯩꯁꯨ ꯊꯤ꯫ ꯃꯁꯤ ꯑꯩꯈꯣꯏ ꯊꯤꯃꯤꯟꯅꯔꯤꯅꯤꯀꯣ꯫ ꯀꯔꯤꯒꯤꯅꯣ ꯍꯥꯏꯕ ꯃꯇꯝꯗ ꯑꯝꯇꯪ ꯍꯥꯏꯖꯒꯦꯕ꯫ ꯑꯩꯈꯣꯏꯁꯦ ꯀꯣꯚꯤꯗꯀꯤ ꯊꯤꯡꯗ꯭ꯔꯤꯉꯩꯗꯒꯤ ꯃꯃꯥꯡꯗꯒꯤ ꯊꯤꯡꯈ꯭ꯔꯦꯕ꯫ ꯃꯤ ꯃꯌꯥꯝꯅ ꯊꯥ 5 ꯋꯥꯔꯦ ꯍꯥꯏꯕ ꯃꯇꯝꯗ ꯑꯩꯈꯣꯏꯗꯤ ꯊꯥ 7 ꯋꯥꯔꯦꯕ꯫ ꯃꯔꯝꯗꯤ ꯑꯩꯈꯣꯏ ꯃꯦꯇ꯭ꯔꯤꯛ ꯄꯔꯤꯈꯥꯒꯤ ꯃꯇꯝꯗꯒꯤ, 12 ꯄꯔꯤꯈꯥꯗꯒꯤ ꯑꯗꯨꯝ ꯊꯤꯡꯉꯛꯈ꯭ꯔꯕꯅꯦꯕ꯫ ꯑꯗꯨꯒ ꯀꯣꯚꯤꯗꯅ ꯁꯝꯊꯈꯤꯕꯅꯦꯕ꯫ ꯑꯗꯨꯅ ꯑꯩꯈꯣꯏꯒꯤ ꯍꯥꯏꯔꯤꯕ ꯐꯤꯂꯝꯒꯤ, ꯂꯤꯂꯥꯒꯤ, ꯏꯁꯩꯒꯤ ꯃꯌꯥꯝꯁꯦ ꯑꯗꯨꯛ ꯃꯇꯤꯛ ꯋꯥꯔꯦꯕ꯫ ꯑꯗ ꯀꯣꯚꯤꯗꯁꯤꯗꯤ ꯁꯤ ꯆꯍꯤꯁꯤꯗꯗꯤ ꯂꯣꯏꯔꯅꯤ ꯍꯥꯏꯕꯗꯤ ꯂꯩꯇꯕꯅꯤꯅ, ꯑꯇꯣꯞ ꯑꯇꯣꯞꯄ ꯕꯤꯖꯤꯅꯦꯁ ꯃꯌꯥꯝꯁꯤꯁꯨ ꯂꯣꯏꯅ ꯍꯥꯡꯅꯔꯛꯄꯅꯤꯅ, ꯃꯁꯤ ꯑꯩꯈꯣꯏꯁꯨ ꯀꯩꯅꯣꯝꯗꯤ ꯈꯟꯅꯕ ꯐꯩꯌꯦꯅ ꯈꯜꯂꯒ, ꯑꯩꯈꯣꯏꯁꯨ ꯁꯝꯅ ꯍꯥꯏꯔꯕꯗ ꯑꯩꯈꯣꯏꯁꯤ ꯁꯨꯝ ꯊꯤꯡ ꯂꯩꯔꯀꯥꯟꯗ, ꯑꯩꯈꯣꯏꯁꯤꯅ ꯆꯍꯤ ꯑꯃꯒ ꯑꯃꯨꯛ ꯂꯦꯞꯄ ꯀꯥꯟꯗ ꯀꯣꯚꯤꯗꯁꯤ ꯆꯍꯤꯒꯤ ꯃꯅꯨꯡꯗ ꯐꯔꯅꯤ ꯍꯥꯏꯔꯗꯤ ꯑꯩꯈꯣꯏ ꯋꯥꯔꯁꯨ ꯋꯥꯅ ꯈꯥꯡꯉꯒꯦꯕ꯫ ꯑꯗꯣ ꯑꯇꯣꯞꯄ ꯕꯤꯖꯤꯅꯦꯁ ꯇꯧꯖꯕ, ꯍꯤꯡꯅꯕꯒꯤ ꯂꯝꯕꯤꯗꯤ ꯂꯣꯏꯅ ꯍꯥꯡꯈ꯭ꯔꯒ ꯐꯤꯂꯝꯁꯤꯅ ꯀꯔꯤꯒꯤ ꯁꯨꯝ ꯊꯤꯡ ꯂꯩꯗꯣꯏꯅꯣ ꯍꯥꯏꯕꯅꯤ ꯂꯥꯛꯏ ꯋꯥꯍꯪꯁꯦ꯫ ꯑꯗꯨꯅ ꯑꯩꯈꯣꯏꯅ ꯐꯔꯦ, ꯑꯗꯨ ꯑꯣꯏꯔꯒꯗꯤ SOP ꯑꯃ ꯁꯦꯝꯃꯁꯤ꯫ ꯑꯩꯈꯣꯏꯒꯤ ꯋꯥꯔꯜ ꯍꯦꯜꯊ ꯑꯣꯔꯒꯅꯥꯏꯖꯦꯁꯟꯅ ꯁꯦꯝꯃꯤꯕ, ꯏꯟꯗꯤꯌꯥ ꯒꯚꯔꯟꯃꯦꯟꯠꯅ ꯁꯦꯝꯃꯤꯕ, ꯁꯤꯒꯤ ꯃꯊꯛꯇ ꯐꯤꯂꯝ ꯐꯣꯔꯝꯒꯤ ꯃꯅꯤꯄꯨꯔꯒꯤ ꯑꯣꯏꯕ ꯑꯃ ꯁꯦꯝꯃꯁꯤ ꯍꯥꯏꯗꯅ ꯑꯩꯈꯣꯏ ꯃꯅꯤꯄꯨꯔ ꯁ꯭ꯇꯦꯠ ꯐꯤꯂꯝ ꯁꯣꯁꯥꯏꯇꯤꯒ, MSFDSꯀ ꯑꯩꯈꯣꯏ ꯇꯥꯟꯅꯔꯒ ꯑꯩꯈꯣꯏ SOP ꯑꯃ ꯁꯦꯝꯃꯦ꯫ ꯁꯤꯗ ꯐꯣꯡꯉꯦ, ꯑꯩꯈꯣꯏ ꯍꯦꯜꯊ ꯗꯤꯄꯥꯔꯠꯃꯦꯟꯠꯇꯒꯤ ꯑꯌꯥꯕ ꯂꯧꯅꯕ ꯊꯥꯅꯔꯤ꯫ ꯃꯁꯤꯗ ꯑꯩꯈꯣꯏꯒꯤ ꯑꯣꯏꯕ ꯀ꯭ꯂꯣꯖ ꯈꯔ ꯑꯃ ꯑꯩꯈꯣꯏ ꯍꯥꯞꯆꯤꯟꯖꯔꯅꯤ꯫ ꯐꯤꯂꯝ ꯐꯣꯔꯝꯒꯤ ꯑꯣꯏꯕ, ꯑꯇꯩꯗꯤ ꯂꯣꯏ ꯌꯥꯔꯦ, ꯃꯥꯟꯅꯔꯦ, ꯆꯞ ꯃꯥꯟꯅꯔꯦ꯫ ꯃꯁꯤ ꯑꯩꯈꯣꯏ ꯉꯥꯛꯅ ꯆꯠꯂꯒ ꯐꯤꯂꯝꯁꯤ ꯅꯝꯍꯜꯂꯅꯤ꯫ ꯃꯔꯝꯗꯤ ꯀꯔꯤꯒꯤꯅꯣ ꯍꯥꯏꯗ ꯑꯩꯈꯣꯏ ꯐꯤꯂꯝ ꯈꯛꯇꯅ, ꯂꯤꯂꯥ ꯈꯛꯇꯅ, ꯏꯁꯩ ꯈꯛꯇꯅ ꯁꯨꯝ ꯊꯤꯡ ꯂꯩꯔꯒ ꯑꯩꯈꯣꯏ ꯀꯣꯚꯤꯗꯁꯦ ꯍꯌꯦꯡ ꯍꯪꯆꯤꯠꯇ ꯐꯗꯧ ꯅꯠꯇꯕꯅꯤꯅ, ꯃꯁꯤꯒ ꯂꯣꯏꯅꯅ ꯑꯩꯈꯣꯏ ꯆꯠꯄ ꯍꯩꯕ ꯑꯃ ꯆꯪꯉꯤ꯫ ꯑꯗꯨꯗꯤ ꯑꯩꯈꯣꯏ ꯂꯥꯛꯏꯕ ꯑꯊꯨꯕ ꯃꯇꯝꯗ ꯑꯩꯈꯣꯏ ꯀꯩꯅꯣꯒꯤ ꯀꯣꯚꯤꯗ ꯇꯥꯁꯛ ꯐꯣꯔꯁ ꯍꯥꯏꯗꯅ ꯑꯩꯈꯣꯏ ꯔꯦꯗ ꯀ꯭ꯔꯣꯁꯅ ꯄꯥꯡꯊꯣꯛꯏꯕꯁꯤ ꯑꯩꯈꯣꯏ ꯐꯤꯂꯝ ꯐꯣꯔꯝꯗ, ꯑꯩꯈꯣꯏ ꯐꯤꯂꯝ ꯐ꯭ꯔꯦꯇꯔꯅꯤꯇꯤꯒꯤ ꯑꯣꯏꯅ ꯑꯩꯈꯣꯏ ꯑꯊꯨꯕꯗ ꯄꯥꯡꯊꯣꯛꯀꯗꯧꯔꯤ꯫ ꯃꯔꯝꯗꯤ ꯈꯪꯉꯤꯕꯁꯤꯗꯒꯤ ꯈꯔ ꯍꯦꯟꯅ ꯀꯨꯞꯊꯅ ꯈꯪꯕ ꯌꯥꯅꯕ ꯀꯔꯝꯍꯥꯏꯅ ꯃꯥꯁꯛ ꯎꯞꯀꯅꯤ, ꯀꯔꯝꯍꯥꯏꯅ ꯃꯥꯁꯛ ꯂꯧꯊꯣꯛꯀꯅꯤ, ꯌꯥꯝꯗꯤ ꯂꯥꯏꯕ ꯃꯥꯜꯂꯒ ꯇꯥꯞ ꯄꯥꯏꯔꯒ ꯍꯦꯛ ꯂꯧꯊꯣꯛꯄ, ꯁꯤꯒꯨꯝꯕ ꯃꯌꯥꯝꯁꯦ ꯇꯧꯗꯅꯕ ꯑꯩꯈꯣꯏ ꯈꯔꯒ ꯍꯦꯟꯅ ꯐꯤꯂꯝꯗꯨ ꯅꯝꯕꯗ ꯍꯌꯦꯡ ꯀꯥꯏꯗꯅꯕ, ꯑꯗꯒꯤꯗꯤ ꯂꯩꯀꯥꯏ, ꯑꯩꯈꯣꯏꯒꯤꯗꯤ ꯁ꯭ꯇꯨꯗꯤꯑꯣ ꯂꯩꯇꯦ, ꯐꯤꯂꯝ ꯁꯤꯇꯤ ꯂꯩꯇꯦ, ꯃꯤꯒꯤ ꯏꯃꯨꯡꯗ, ꯃꯤꯒꯤ ꯂꯩꯀꯥꯏꯗ ꯆꯪꯉ ꯅꯝꯗꯣꯏꯅꯤ꯫ ꯑꯗꯨꯅ ꯍꯥꯏꯔꯤꯕ ꯃꯐꯝꯗꯨꯒꯤ ꯃꯤꯅ ꯑꯃꯨꯛ ꯀꯝꯄ꯭ꯂꯦꯟ ꯇꯧꯔꯒꯗꯤ ꯐꯤꯂꯝ ꯐꯣꯔꯝꯅ ꯕꯗꯅꯥꯝ ꯑꯃꯨꯛ ꯆꯥꯗꯣꯏꯅꯤ꯫ ꯑꯗꯨꯅ SOPꯁꯤ ꯉꯥꯛꯑꯒꯗꯤ ꯂꯩꯀꯥꯏꯗꯨꯒꯤ ꯆꯠꯅ ꯀꯥꯡꯂꯣꯟꯗꯨꯁꯨ ꯌꯥꯅꯅꯕ ꯂꯩꯀꯥꯏꯒꯤ ꯀ꯭ꯂꯕ ꯃꯩꯔꯥ ꯄꯥꯏꯕꯤꯗ ꯑꯌꯥꯕ ꯂꯧꯔꯒ ꯃꯣꯏꯒ ꯌꯥꯅꯔꯀꯥꯟꯗ ꯀꯔꯝꯕ ꯃꯑꯣꯡꯗ ꯅꯝꯁꯤꯒꯦ ꯍꯥꯏꯕ SOP ꯃꯌꯥꯝꯗꯨ ꯉꯥꯛꯑꯀꯥꯟꯗ ꯅꯝꯍꯜꯂꯒ ꯈꯔ ꯈꯔ ꯊꯕꯛꯁꯦ ꯍꯧꯍꯟꯗ꯭ꯔꯒꯗꯤ ꯃꯤꯁꯤꯡꯁꯦ, ꯀꯔꯤ ꯍꯥꯏꯅꯤ, ꯀꯣꯚꯤꯗꯁꯤꯅ ꯁꯤꯗꯕ, ꯀꯣꯚꯤꯗꯅ ꯍꯥꯠꯄꯒꯤ ꯃꯍꯨꯠꯇ ꯑꯩꯈꯣꯏ ꯆꯥꯗꯗꯅ ꯁꯤꯕꯅ ꯍꯦꯟꯕ ꯇꯥꯔꯦꯗꯅ ꯑꯩꯈꯣꯏ ꯈꯤꯇꯪ ꯈꯟꯅꯔꯒ ꯑꯩꯈꯣꯏ ꯍꯥꯡꯗꯣꯛꯆꯕꯅꯤ꯫ ꯍꯣꯏ, ꯃꯇꯥꯡꯁꯤꯗ ꯑꯣꯖꯥ ꯒꯅꯁ꯭ꯌꯥꯝꯒꯤ ꯃꯣꯠ ꯑꯃꯇꯪ, ꯁꯖꯦꯁꯟ ꯑꯃꯇꯪ ꯊꯝꯕꯤꯌꯨ꯫ ꯀꯩꯅꯣꯅꯤ, ꯍꯧꯖꯤꯛ ꯑꯩꯈꯣꯏ ꯆꯤꯌꯔꯃꯦꯟꯅꯁꯨ ꯍꯥꯏꯕꯤꯈ꯭ꯔꯦ꯫ ꯑꯇꯩ ꯑꯇꯩ ꯂꯩꯔꯤꯕ ꯕꯤꯖꯤꯅꯦꯁ ꯂꯥꯏꯟꯗ ꯂꯩꯔꯤꯕ ꯑꯇꯣꯞꯄ ꯑꯦꯛꯇꯤꯚꯤꯇꯤꯁ ꯃꯌꯥꯝꯁꯤꯅ ꯂꯣꯏꯅ ꯍꯥꯡꯉꯕ ꯃꯇꯨꯡꯁꯤꯗ ꯑꯩꯈꯣꯏ ꯈꯛꯇꯪ ꯁꯨꯝ ꯊꯤꯡꯕ ꯂꯩꯕꯁꯦ, ꯃꯁꯤꯒꯤ ꯁꯤꯒꯤ ꯐꯤꯜꯁꯤꯗ ꯇꯥꯔꯤꯕ ꯃꯤꯑꯣꯏ 2000-3000ꯁꯤꯒꯤ ꯀꯩꯅꯣꯁꯦ ꯄꯨꯛꯆꯥꯛ ꯊꯠꯄꯗꯧꯅ ꯁꯨꯝ ꯇꯧꯔꯛꯀꯗꯧꯕ꯫ ꯑꯗꯨꯕꯨ ꯌꯥꯝ ꯂꯨꯔꯤꯕꯗꯤ ꯑꯩꯈꯣꯏꯅ ꯀꯣꯚꯤꯗ ꯃꯅꯨꯡꯗꯁꯨ ꯑꯩꯈꯣꯏ ꯐꯤꯂꯝ ꯀꯝꯄꯤꯇꯤꯁꯟ ꯑꯗꯨꯝ ꯇꯧꯔꯤ꯫ ꯐꯤꯂꯝ ꯀꯝꯄꯤꯇꯤꯁꯟ ꯑꯩꯈꯣꯏꯒꯤ ꯁꯣꯔꯠ ꯐꯤꯂꯝ꯫ ꯁꯣꯔꯠ ꯐꯤꯂꯝꯒꯨꯝꯕ ꯇꯧꯔꯤꯕ꯫ ꯄ꯭ꯔꯣꯇꯣꯀꯣꯜ ꯉꯥꯛꯑꯒ꯫ ꯍꯥꯏꯗꯤ ꯉꯁꯥꯏꯒꯤ ꯄꯤꯔꯤꯕ SOP ꯉꯥꯛꯑꯒ ꯅꯝꯕ ꯐꯤꯂꯝꯁꯦ ꯌꯥꯏꯑꯕ꯫ ꯍꯥꯏꯗꯤ ꯑꯩꯈꯣꯏꯁꯤ ꯁꯝꯅ ꯍꯥꯏꯔꯕꯗ ꯐꯤꯂꯝꯁꯤꯗ ꯇꯧꯔꯤꯕ ꯑꯦꯛꯇꯤꯡꯁꯤꯡꯁꯦ ꯑꯥꯔꯇꯤꯁ ꯑꯃꯒ ꯑꯥꯔꯇꯤꯁ ꯑꯃꯒ ꯏꯕꯥꯅꯤ ꯑꯩꯈꯣꯏ ꯁꯨꯃꯥꯏꯅ ꯃꯥꯏ ꯑꯣꯟꯁꯤꯟꯅꯔꯤꯁꯦ, ꯁꯤ ꯁꯨꯡꯑꯣꯟ ꯑꯣꯟꯁꯤꯟꯅꯗꯕꯤꯗ ꯅꯪꯒꯤꯁꯨ ꯅꯪꯒꯤ ꯌꯨꯝꯗ ꯅꯝꯃꯛꯄ, ꯑꯩꯒꯤꯁꯨ ꯑꯩꯒꯤ ꯌꯨꯝꯗ ꯅꯝꯃꯛꯄ, ꯑꯗꯣ ꯏꯕꯥꯅꯤꯗꯤ ꯋꯥꯔꯤ ꯁꯥꯕ ꯑꯗꯨꯝ ꯃꯥꯜꯍꯟꯕ꯫ ꯑꯦꯗꯤꯇꯤꯡ ꯇꯧꯁꯜꯂꯒ꯫ ꯑꯦꯗꯤꯇꯤꯡꯗ ꯂꯣꯏꯅ ꯌꯥꯕ ꯉꯥꯛꯇꯅꯤꯅ꯫ ꯁꯤꯒꯨꯝꯕ ꯃꯌꯥꯝ ꯂꯩꯔꯤꯕ꯫ ꯑꯗꯣ ꯍꯥꯏꯔꯤꯕ ꯃꯌꯥꯝꯗꯨ ꯑꯩꯈꯣꯏꯅ ꯌꯥꯔꯅꯤ ꯍꯥꯏꯕꯒꯤ, ꯑꯗꯨ ꯂꯣꯏꯅꯅ ꯍꯧꯖꯤꯛ ꯏꯟꯗꯤꯌꯥ ꯒꯣꯔꯃꯦꯟꯅ ꯊꯝꯃꯛꯏꯕ ꯁ꯭ꯇꯦꯟꯗꯔꯗ ꯑꯣꯄꯔꯦꯇꯤꯡ ꯄ꯭ꯔꯣꯁꯤꯖꯔꯁꯦ, SOPꯁꯦ, ꯁꯤꯗꯁꯨ ꯌꯥꯝ ꯐꯖ ꯐꯖꯕ ꯌꯥꯎꯔꯤꯕ꯫ ꯐꯤꯂꯝ ꯅꯝꯕ ꯃꯇꯝꯗ ꯉꯥꯛꯀꯗꯕ ꯑꯩꯈꯣꯏꯒꯤ ꯀꯩꯅꯣꯁꯦ, ꯀꯟꯗꯤꯁꯟ ꯈꯔ ꯊꯝꯃꯤꯕꯁꯤꯡꯁꯦ, ꯁꯤꯒꯤ ꯃꯊꯛꯇ ꯑꯩꯈꯣꯏ ꯐꯤꯂꯝ ꯐꯣꯔꯝꯅꯁꯨ ꯑꯃꯨꯛ ꯍꯥꯞꯆꯤꯟꯗꯧꯔꯤꯅꯦꯕ꯫ ꯍꯧꯖꯤꯛ MSFDSꯀ ꯐꯤꯂꯝ ꯐꯣꯔꯝꯒ ꯄꯨꯜꯂꯒ ꯇꯥꯏ ꯑꯞ ꯇꯧꯔꯒ ꯑꯃ ꯁꯦꯝꯃꯦ꯫ ꯁꯦꯝꯃꯤꯁꯤꯗ ꯃꯁꯤꯗ ꯌꯥꯎꯔꯛꯀꯗꯧꯔꯤꯕ ꯃꯌꯥꯝꯁꯤ ꯂꯣꯏꯅ ꯉꯥꯛꯑ ꯉꯥꯛꯑ ꯆꯠꯃꯤꯟꯅꯔꯒꯗꯤ ꯑꯅꯥꯕꯁꯤ ꯁꯟꯗꯣꯛꯅꯔꯣꯏꯗꯣꯏꯅꯦꯕ꯫ ꯈ꯭ꯋꯥꯏ ꯂꯨꯔꯤꯗꯤ ꯑꯅꯥꯕ ꯁꯟꯗꯣꯛꯇꯕꯅꯦ ꯑꯩꯈꯣꯏꯒꯤ ꯄꯥꯟꯗꯝ꯫ ꯑꯗꯨꯒ ꯑꯩꯈꯣꯏꯒꯤ ꯊꯕꯛꯁꯨ ꯑꯗꯨꯝ ꯇꯧꯖꯕ꯫ ꯃꯥꯅꯦ, ꯃꯥꯅꯦ꯫ ꯑꯗ ꯑꯩꯈꯣꯏ ꯊꯕꯛ ꯇꯧꯅ ꯇꯧꯅ ꯑꯅꯥꯕꯗꯨꯕꯨ ꯁꯟꯗꯣꯛꯇ꯭ꯔꯒꯗꯤ ꯑꯩꯈꯣꯏ ꯊꯣꯏꯗꯣꯛꯄ ꯑꯀꯥꯏꯕ ꯂꯩꯇꯦ ꯍꯥꯏꯕ ꯋꯥꯈꯜꯂꯣꯟꯁꯤꯗ ꯑꯩꯈꯣꯏꯅ ꯀꯩꯅꯣꯁꯦ ꯇꯥꯡ 16ꯇꯒꯤ ꯍꯥꯡꯕ ꯍꯥꯏꯅ ꯑꯩꯈꯣꯏ ꯑꯦꯛꯖꯤꯀ꯭ꯌꯨꯇꯤꯚ ꯀꯃꯤꯇꯤ ꯃꯤꯐꯝ ꯐꯝꯃ ꯃꯇꯨꯡꯗ ꯑꯩꯈꯣꯏꯅ ꯂꯧꯖꯈꯤꯕ ꯋꯥꯔꯦꯞ꯫ ꯍꯣꯏ, ꯍꯣꯏ꯫ ꯍꯥꯏꯕꯗꯤ ꯐꯤꯂꯝꯁꯤꯅ ꯁꯤꯟꯐꯝ ꯑꯃ ꯑꯣꯏꯅ ꯍꯤꯡꯖꯔꯤꯕ ꯃꯤ ꯃꯌꯥꯝꯗꯗꯤ ꯑꯗꯨꯛꯀꯤ ꯃꯇꯤꯛ ꯑꯦꯐꯦꯛ ꯑꯣꯏꯔꯤꯅꯦꯕ꯫ ꯑꯦꯐꯦꯛ ꯑꯗꯨ ꯑꯣꯏꯔꯤꯅꯦ꯫ ꯃꯌꯥꯝꯗꯨꯒꯤ ꯈꯜꯂꯒ ꯀꯣ, SOP ꯉꯥꯛꯑꯒ ꯐꯤꯂꯝꯁꯦ ꯅꯝꯅꯅꯕꯒꯤ ꯑꯌꯥꯕꯗꯨꯅꯦꯕ ꯃꯌꯥꯝ ꯄꯤꯕꯤꯔꯤꯁꯦ꯫ ꯑꯩꯈꯣꯏꯒꯤ ꯂꯣꯏꯁꯤꯜꯂꯛꯄꯁꯤꯗ ꯑꯣꯖꯥ ꯕꯤꯔꯦꯟꯗ꯭ꯔꯗꯒꯤ ꯂꯥꯛꯆꯒꯦ꯫ ꯑꯩꯈꯣꯏꯒꯤ ꯃꯃꯤ ꯇꯤꯚꯤ ꯉꯁꯤ ꯑꯩꯈꯣꯏꯅ ꯂꯦꯡꯁꯤꯜꯂꯤꯕ ꯁ꯭ꯇꯨꯗꯤꯑꯣꯁꯦ ꯇꯁꯦꯡꯅ ꯂꯝꯗꯝ ꯑꯁꯤꯗ ꯂꯩꯔꯤꯕ ꯑꯥꯔꯠ ꯑꯦꯟ ꯀꯜꯆꯔꯁꯤꯗ ꯐꯣꯀꯁ ꯇꯧꯖꯔꯒ ꯂꯝꯗꯝꯁꯤꯗ ꯈꯨꯟꯗꯥꯃꯤꯟꯅꯔꯤꯕ ꯏꯆꯤꯟ ꯏꯅꯥꯎ ꯖꯥꯇꯤ ꯈꯨꯗꯤꯡꯃꯛꯁꯤꯒꯤ ꯍꯦꯟꯅ ꯆꯥꯎꯈꯠꯅꯅꯕ ꯍꯣꯠꯅꯖꯕꯗ ꯅꯠꯇꯅ ꯍꯧꯖꯤꯛ ꯍꯧꯖꯤꯛ ꯑꯩꯈꯣꯏꯒꯤ ꯐꯤꯂꯝꯒꯤ ꯂꯥꯏꯟꯗ ꯆꯪꯁꯤꯜꯂꯤꯕꯒ ꯑꯩꯈꯣꯏ ꯒꯤꯜ ꯃꯌꯥꯝ ꯑꯃ ꯐꯤꯂꯝ ꯐꯣꯔꯝꯒꯤ ꯃꯈꯥꯗ ꯂꯩꯕ ꯃꯊꯪ ꯃꯊꯪ ꯎꯅꯖꯗꯅ ꯁꯨꯃꯥꯏꯅ ꯋꯥꯔꯤ ꯋꯥꯇꯥꯏ ꯁꯥꯟꯅꯅꯕꯒꯤ ꯇꯥꯟꯖꯥ, ꯑꯗꯒꯤ ꯀꯔꯤ ꯀꯔꯤ ꯍꯣꯠꯅꯔꯤꯕꯅꯣ ꯀꯥꯏꯅ ꯈꯪꯅꯅꯕꯒꯤ ꯇꯥꯟꯖꯥ ꯃꯌꯥꯝ ꯂꯧꯔꯕꯒꯤ ꯁꯨꯃꯥꯏꯅ ꯍꯣꯠꯅꯖꯔꯤꯕ꯫ ꯁꯨꯃꯥꯏꯅ ꯑꯩꯈꯣꯏꯅ ꯆꯦꯟꯖ ꯆꯣꯡꯖꯕꯁꯤꯗ ꯑꯩꯈꯣꯏꯒꯤ ꯀꯔꯤ ꯃꯣꯠ ꯂꯩꯕꯤꯕꯒꯦ? ꯑꯗꯨꯒ ꯍꯦꯟꯅ ꯐꯅꯅꯕ ꯁꯖꯦꯁꯟ ꯑꯝꯇꯪ ꯄꯤꯕꯤꯌꯨ꯫ ꯌꯥꯝꯅ ꯐꯖꯕ ꯋꯥꯐꯝꯅꯤ꯫ ꯑꯗꯨꯒ ꯑꯑꯣꯟꯕ ꯍꯥꯏꯁꯦ ꯍꯧꯖꯤꯛ ꯑꯩꯈꯣꯏ ꯗꯤꯖꯤꯇꯦꯜ ꯏꯔꯥ, ꯍꯧꯖꯤꯛꯇꯤ ꯒ꯭ꯂꯣꯕꯦꯜꯁꯤ, ꯑꯩꯈꯣꯏ ꯄ꯭ꯔꯤꯊꯤꯕꯤꯁꯤ, ꯋꯥꯔꯜꯁꯦ ꯑꯦ ꯚꯤꯂꯦꯖ ꯍꯥꯏ꯫ ꯍꯥꯏꯗꯤ ꯏꯂꯦꯛꯇ꯭ꯔꯣꯅꯤꯛꯀꯤ ꯌꯥꯝꯅ ꯑꯦꯗꯚꯥꯟꯁ ꯑꯣꯏꯕ, ꯅꯣꯡꯃ ꯅꯣꯡꯃꯒꯤ ꯑꯦꯗꯚꯥꯟꯁꯃꯦꯟꯁꯤ ꯑꯗꯨꯛ ꯃꯇꯤꯛ ꯍꯦꯜꯂꯛꯇꯅ ꯍꯧꯖꯤꯛꯇꯤ ꯏꯚꯟ ꯑꯩꯈꯣꯏ ꯂꯥꯏꯐ ꯑꯣꯏꯅ ꯄ꯭ꯔꯤꯊꯤꯕꯤꯒꯤ ꯑꯦꯅꯤꯋꯦꯌꯔꯗ ꯇꯧꯕꯁꯦ ꯐ꯭ꯔꯦꯛꯁꯟ ꯑꯣꯐ 2.5 ꯁꯦꯀꯦꯟꯁ ꯈꯛꯇꯅꯤ ꯑꯩꯈꯣꯏ ꯁꯦꯇꯦꯂꯥꯏꯠꯀꯤ ꯊ꯭ꯔꯨꯗ ꯁꯤꯒꯅꯦꯜꯁꯦ ꯌꯧꯔꯤꯕꯁꯦ꯫ ꯁꯦꯀꯦꯟ 2.5 ꯀꯥꯟꯅꯔꯒ ꯑꯩꯈꯣꯏ ꯎꯕ ꯐꯪꯉꯦ꯫ ꯑꯗꯨꯅ ꯁꯨꯝꯕꯁꯤꯗ ꯑꯩꯈꯣꯏ ꯄꯤꯛꯑꯁꯨ ꯄꯤꯛꯅ ꯑꯩꯈꯣꯏ ꯃꯅꯤꯄꯨꯔꯅ ꯆꯪꯁꯤꯜꯂꯒ ꯍꯧꯖꯤꯛ ꯀꯦꯕꯜ ꯅꯦꯠꯋꯥꯛ ꯃꯌꯥꯝ ꯑꯃ ꯂꯩꯅ ꯂꯩꯅ ꯑꯩꯈꯣꯏ ꯃꯃꯤꯅ ꯃꯃꯤꯒꯤ ꯑꯩꯈꯣꯏ ꯆꯦꯅꯦꯜ ꯍꯥꯏꯒꯗ꯭ꯔꯥ, ꯑꯩꯈꯣꯏ ꯃꯁꯤꯅ ꯐꯤꯂꯝꯒ ꯃꯔꯤ ꯂꯩꯅꯕ, ꯑꯗꯣ ꯐꯤꯂꯝꯁꯦ ꯍꯦꯟꯅ ꯆꯥꯎꯈꯠꯅꯅꯕꯀꯣ꯫ ꯐꯤꯂꯝꯁꯦ ꯍꯦꯟꯅ ꯆꯥꯎꯈꯠꯅꯕ ꯁꯨꯃꯥꯏꯅ ꯇꯧꯕꯤꯔꯛꯄꯁꯦ ꯑꯩꯈꯣꯏ ꯌꯥꯝ ꯊꯥꯒꯠꯆꯩ꯫ ꯃꯁꯤ ꯇꯨꯡ ꯀꯣꯏꯅ ꯃꯥꯏ ꯄꯥꯛꯅ ꯑꯩꯈꯣꯏ ꯆꯠꯊꯕ ꯉꯝꯅꯕ ꯏꯁꯣꯔꯅꯁꯨ ꯁꯦꯝꯕꯤꯕ ꯃꯄꯨꯅꯁꯨ ꯊꯧꯖꯥꯜ ꯄꯤꯁꯅꯨ꯫ ꯑꯗꯨꯒ ꯁꯖꯦꯁꯟ ꯑꯩꯈꯣꯏ ꯊꯝꯖꯕ ꯇꯥꯔꯒꯗꯤ, ꯈꯤꯇꯪ ꯑꯩꯈꯣꯏ, ꯑꯩꯅ ꯉꯁꯥꯏ ꯍꯥꯏꯖꯔꯤꯕ ꯑꯩꯈꯣꯏ ꯑꯇꯩ ꯁ꯭ꯇꯦꯠꯁꯤꯗꯒꯤ ꯅꯣꯔꯠ ꯏꯁꯀꯤ ꯁ꯭ꯇꯦꯠ ꯉꯥꯛꯇ ꯎꯕ ꯌꯥꯔꯛꯇ꯭ꯔꯦ꯫ ꯍꯧꯖꯤꯛꯇꯤ ꯑꯩꯈꯣꯏꯒꯤ ꯑꯦꯛ ꯏꯁ ꯄꯣꯂꯤꯁꯤ ꯂꯥꯛꯑꯕꯅꯤꯅ ꯑꯩꯈꯣꯏꯒꯤ ꯇꯥꯔꯒꯦꯠ ꯑꯣꯗꯤꯌꯦꯟꯁꯁꯦ ꯄꯥꯛꯊꯣꯛ ꯆꯥꯎꯊꯣꯛꯅꯕ ꯍꯥꯏꯅ ꯑꯩꯈꯣꯏ ꯈꯟꯅꯔꯤ꯫ ꯐꯤꯂꯝ ꯐꯣꯔꯝ ꯑꯩꯈꯣꯏ ꯉꯥꯏꯍꯥꯛ ꯂꯩꯇꯅ ꯃ꯭ꯌꯥꯟꯃꯥꯔꯗ ꯑꯩꯈꯣꯏ ꯃ꯭ꯌꯥꯟꯃꯥꯔꯤ ꯂꯣꯟ ꯂꯦꯡꯒ꯭ꯋꯦꯖꯇ ꯗꯕ ꯇꯧꯕ ꯃꯅꯤꯄꯨꯔꯤ ꯐꯤꯂꯝ ꯂꯩꯔꯦ꯫ ꯋꯥꯔꯤꯕꯨ ꯂꯣꯏꯐꯥꯠꯇ꯭ꯔꯤ ꯀꯣ, ꯑꯩꯈꯣꯏ ꯃꯟꯗꯂꯦ ꯃꯊꯦꯜ ꯀꯣ, ꯎꯠꯇꯣꯏꯅꯤ ꯑꯥꯗ꯫ ꯑꯥꯗ ꯅꯝꯃꯨꯕꯅꯤ, ꯑꯥꯗ ꯎꯠꯇꯣꯏꯅꯤ, ꯃꯥꯔꯀꯦꯠ ꯂꯩꯗꯣꯏꯅꯤ꯫ ꯂꯥꯏꯛ ꯗꯦꯠ ꯑꯩꯈꯣꯏꯒꯤ ꯃꯃꯤ ꯁꯥꯃꯤꯅ ꯑꯩꯈꯣꯏꯒꯤ ꯏꯅꯥꯎ ꯂꯟꯆꯥꯅ ꯇꯧꯕ ꯐꯤꯂꯝꯁꯦ ꯚꯦꯠꯅꯥꯝꯗ ꯖꯋꯥꯍꯔꯂꯥꯜ ꯅꯦꯍꯔꯨ ꯌꯨꯅꯤꯚꯔꯁꯤꯇꯤ ꯗꯦꯜꯂꯤꯗ ꯇꯝꯕ ꯁꯥꯇ꯭ꯔ ꯚꯦꯠꯅꯥꯃꯤꯁ ꯃꯣꯏꯅ ꯄꯨꯔꯒ ꯑꯥꯗ ꯌꯦꯡꯕ ꯀꯥꯟꯗ ꯍꯦꯛꯇ ꯃꯌꯥꯝꯁꯦ ꯁ꯭ꯇꯗꯤ ꯇꯧꯅ ꯃꯣꯏꯒꯤ ꯏꯟꯁꯇꯤꯇ꯭ꯌꯨꯠꯇ ꯃꯁꯤ ꯀꯥꯞꯄꯒ ꯅꯩꯅꯕꯒꯤ ꯋꯥꯔꯤ ꯐꯥꯎꯕ꯫ ꯁꯨꯝꯕ ꯃꯌꯥꯝꯁꯦ ꯃꯁꯤ ꯂꯩꯕꯅ ꯑꯩꯈꯣꯏ ꯅꯤꯌꯔ ꯐ꯭ꯌꯨꯆꯔꯗ ꯃꯃꯤꯅ ꯁꯨꯃꯥꯏꯅ ꯗꯤꯁꯀꯁꯟꯕꯨ ꯑꯣꯏꯔꯣ, ꯑꯦꯅꯤ ꯄ꯭ꯔꯣꯒ꯭ꯔꯥꯝ ꯇꯧꯕꯤꯕ ꯃꯇꯝꯗ ꯑꯦꯀꯥꯗꯃꯤꯛ ꯑꯣꯏꯕ ꯑꯦꯄ꯭ꯔꯣꯆ ꯑꯃ ꯑꯗꯣꯝꯗ ꯆꯪꯁꯤꯟꯕꯤꯕ꯫ ꯆꯨꯝꯅꯒꯤ ꯑꯦꯛꯁꯄꯤꯔꯤꯌꯦꯟꯁ ꯁꯤꯌꯥꯔꯤꯡ ꯇꯧꯕꯗꯨ ꯅꯠꯇꯕ꯫ ꯑꯦꯛꯁꯄꯤꯔꯤꯌꯦꯟꯁ ꯁꯤꯌꯥꯔꯤꯡꯗꯤ ꯌꯥꯝ ꯇꯧꯅꯔꯦ꯫ ꯑꯩꯈꯣꯏ ꯑꯇꯩ ꯑꯇꯩꯗꯁꯨ ꯗꯤꯁꯀꯁꯟ ꯑꯋꯥꯔꯗ ꯇꯧꯔꯤꯁꯦ ꯑꯦꯛꯁꯄꯤꯔꯤꯌꯦꯟꯁ ꯃꯥꯒꯤ ꯃꯥꯒꯤ ꯈꯪꯖꯕ ꯁꯤꯌꯥꯔꯤꯡ ꯇꯧꯅꯕꯅꯤ꯫ ꯑꯗꯣ ꯑꯩꯅ ꯍꯥꯏꯖꯔꯤꯅ ꯑꯦꯀꯥꯗꯃꯤꯛ ꯑꯣꯏꯕ ꯁꯦ, ꯀꯦꯃꯦꯔꯥ, ꯁꯤꯅꯦꯃꯥꯇꯣꯒ꯭ꯔꯥꯐ, ꯚꯤꯗꯤꯑꯣꯒ꯭ꯔꯥꯐꯤ ꯃꯇꯥꯡꯗ ꯉꯁꯤꯁꯦ ꯁꯨꯃꯥꯏꯅ ꯄꯨꯟꯕ ꯇꯥꯔꯒꯗꯤ ꯈꯔ ꯑꯦꯀꯥꯗꯃꯤꯛ ꯑꯣꯏꯕ, ꯍꯥꯏꯗꯤ ꯃꯄꯥꯟꯗꯒꯤ ꯗꯤꯔꯦꯛꯇꯔ ꯑꯃ ꯂꯥꯛꯑꯒ ꯑꯩꯈꯣꯏꯒꯤ ꯀꯦꯃꯦꯔꯥꯃꯦꯟ ꯑꯃ ꯅꯦꯛꯀꯥꯟꯗ ꯀꯦꯃꯦꯔꯥꯒꯤ ꯂꯦꯡꯒ꯭ꯋꯦꯖ, SS ꯁꯣꯠ ꯀꯩꯅꯣ, ꯑꯗꯨ ꯀꯩꯅꯣ ꯍꯥꯏꯕ ꯑꯦꯕ꯭ꯔꯤꯚꯤꯌꯦꯁꯟ ꯃꯌꯥꯝ ꯑꯃ, ꯗꯤꯛꯁꯅꯔꯤꯀꯦꯜ ꯇꯔꯝꯁ ꯃꯌꯥꯝ ꯑꯃ ꯑꯦꯄ꯭ꯂꯥꯏ ꯇꯧꯔꯛꯏ꯫ ꯑꯗꯨꯅ ꯑꯩꯈꯣꯏꯅ ꯃꯗꯨꯝꯕꯁꯤꯡꯗꯨꯗ ꯌꯨꯝꯐꯝ ꯑꯣꯏꯔꯒ ꯈꯔ ꯈꯔ ꯈꯤꯇꯪ ꯇꯥꯍꯧꯕ ꯈꯔꯗꯨꯗꯤ ꯏꯅꯥꯎꯁꯤꯡ ꯀꯦꯃꯦꯔꯥꯃꯦꯟꯁꯤꯡꯅ ꯈꯪꯍꯧꯅꯤ꯫ ꯑꯗꯨꯃꯥꯏꯅ ꯇꯧꯅ ꯈꯤꯇꯪ 50%ꯗꯤ ꯑꯦꯀꯥꯗꯃꯤꯛ ꯁꯦ ꯊꯦꯠꯆꯟꯕꯤꯌꯨ ꯍꯥꯏꯁꯦ ꯑꯩ ꯊꯝꯖꯒꯦ꯫ ꯍꯣꯏ, ꯌꯥꯝ ꯃꯌꯥꯝꯗꯁꯨ ꯌꯥꯝꯅ ꯀꯥꯟꯅꯕ ꯑꯃ ꯑꯣꯏꯒꯗꯣꯏꯅꯤ꯫ ꯑꯗꯨꯅ ꯐꯤꯜ ꯈꯨꯗꯤꯡꯃꯛꯀꯤ ꯅꯩꯅꯔꯛꯄ ꯃꯇꯝꯗꯗꯤ ꯍꯌꯦꯡ ꯍꯦꯟꯅ ꯃꯥꯏ ꯄꯥꯛꯄ ꯑꯃ ꯑꯣꯏꯗꯣꯏꯅꯤ ꯏꯔꯝꯗꯝꯁꯦ꯫ ꯌꯥꯝ ꯐꯖꯕ ꯁꯖꯦꯁꯟꯅꯤ ꯑꯣꯖꯥꯒꯤ, ꯌꯥꯝ ꯅꯨꯡꯉꯥꯏꯖꯩ꯫ ꯃꯇꯥꯡꯁꯤꯗ ꯑꯣꯖꯥꯒꯤ ꯃꯣꯠ ꯑꯝꯇꯪ, ꯑꯗꯨꯒ ꯍꯦꯟꯅ ꯐꯅꯅꯕ ꯁꯖꯦꯁꯟ ꯑꯝꯇꯪ ꯄꯤꯕꯤꯔꯝꯃꯨ꯫ ꯍꯧꯖꯤꯛ ꯃꯃꯤ ꯇꯤꯚꯤꯅ ꯇꯧꯔꯛꯏꯕ ꯃꯑꯣꯡ, ꯍꯥꯏꯗꯤ ꯍꯧꯖꯤꯛ ꯇꯧꯖꯔꯤꯕ ꯇꯦꯛꯅꯤꯛꯁꯦ, ꯁꯦ ꯑꯣꯗꯤꯌꯦꯟꯁꯁꯦ ꯑꯃꯈꯛꯇ ꯑꯣꯏꯗꯕ, ꯏꯝꯄꯦꯛꯀꯤ ꯑꯣꯗꯤꯌꯦꯟꯁ ꯑꯃꯁꯨ ꯐꯪꯉꯦ, ꯇꯣꯝꯒꯤ ꯐꯪꯉꯦ, ꯑꯗꯒꯤ ISTVꯒꯤ ꯐꯪꯉꯦ꯫ ꯑꯗ ꯁꯤꯒꯨꯝꯕ ꯃꯈꯜꯁꯤ ꯌꯥꯝ ꯍꯩꯁꯤꯡꯅ ꯇꯧꯔꯛꯄꯁꯤꯃ ꯑꯩꯅ ꯌꯥꯝꯅ ꯊꯥꯒꯠꯆꯅꯤꯡꯉꯤ꯫ ꯑꯗꯨꯒ ꯍꯦꯟꯅ ꯗꯤꯕꯂꯞ ꯇꯧꯅꯕ, ꯍꯦꯟꯅ ꯆꯥꯎꯈꯠꯅꯕ ꯍꯥꯏꯕꯗꯨꯗꯤ ꯑꯩꯈꯣꯏ ꯕꯤꯖꯤꯅꯦꯁ ꯇꯧꯕꯅꯤ, ꯁꯤ ꯕꯤꯖꯤꯅꯦꯁ ꯃꯈꯜ ꯑꯃꯅꯤ꯫ ꯑꯗ ꯕꯤꯖꯤꯅꯦꯁ ꯇꯧꯕ ꯍꯥꯏꯁꯦ ꯀꯩꯗꯧ ꯇꯥꯏ? ꯀꯁꯇꯃꯔꯅ ꯄꯥꯝꯒꯗꯕ ꯃꯑꯣꯡꯒꯤ ꯄꯣꯠ ꯌꯣꯟꯕ ꯇꯥꯏ꯫ ꯑꯗꯨꯗ ꯃꯥꯒꯤ ꯃꯃꯜ ꯅꯨꯃꯟꯗꯨ ꯌꯥꯝꯅ ꯈꯔ ꯔꯤꯖꯅꯦꯕꯜ ꯑꯣꯏꯕ, ꯌꯥꯝꯁꯨ ꯇꯥꯡꯍꯟꯗꯕ꯫ ꯇꯥꯡꯍꯟꯗꯕ, ꯍꯥꯏꯗꯤ ꯃꯗꯨꯃꯥꯏꯅ ꯇꯧꯔꯀꯥꯟꯗꯨꯗ ꯃꯁꯥꯅ ꯆꯥꯎꯈꯠꯂꯛꯀꯗꯕꯅꯤ꯫ ꯑꯗꯨꯅ ꯑꯣꯗꯤꯌꯦꯟꯁꯅ, ꯀꯁꯇꯃꯔꯅ ꯄꯥꯝꯃꯤꯕ ꯄ꯭ꯔꯣꯒ꯭ꯔꯥꯝ ꯃꯈꯜꯗꯨ ꯑꯩꯈꯣꯏ ꯃꯃꯤ ꯇꯤꯚꯤꯅ ꯃꯇꯝ ꯃꯇꯝꯒꯤ ꯄꯥꯡꯊꯣꯛꯄꯤꯔꯒ, ꯉꯁꯥꯏ ꯑꯣꯖꯥ ꯀꯩꯅꯣꯅ ꯍꯥꯏꯈꯤꯕ ꯌꯥꯝꯅ ꯑꯦꯀꯥꯗꯃꯤꯛ ꯑꯦꯄ꯭ꯔꯣꯆꯇ ꯆꯪꯁꯤꯟꯕ ꯀꯥꯁꯤꯁꯨ ꯑꯗꯨꯒꯨꯝꯕ ꯃꯈꯜꯒꯤ ꯄꯥꯝꯕ ꯀꯁꯇꯃꯔꯁꯨ ꯂꯩꯗꯣꯏꯅꯦꯕ, ꯑꯣꯗꯤꯌꯦꯟꯁꯁꯨ꯫ ꯑꯗꯨꯅꯁꯨ 50%ꯗꯤ꯫ ꯃꯥꯅꯦ, ꯃꯥꯅꯦ꯫ ꯄꯥꯝꯗꯣꯏꯅꯦ꯫ ꯁꯤꯌꯥꯔꯤꯡ 50%, ꯑꯦꯀꯥꯗꯃꯤꯛ 50%꯫ ꯃꯥꯅꯦ, ꯃꯥꯅꯦ꯫ ꯑꯗꯩ ꯑꯃꯅ ꯑꯩꯅ ꯍꯥꯏꯖꯅꯤꯡꯉꯤꯁꯤ, ꯀꯥꯟꯅꯕꯁꯨ ꯄꯤꯕ꯫ ꯑꯩꯈꯣꯏ ꯀꯔꯤ ꯍꯥꯏꯗꯧꯅꯣ, ꯃꯃꯤ ꯇꯤꯚꯤꯒꯤ ꯍꯟꯗꯛ ꯇꯧꯔꯛꯏꯕꯁꯤꯗꯩꯗ ꯑꯩꯅ ꯊꯦꯡꯅꯖꯕ ꯑꯃꯈꯛ ꯍꯥꯏꯖꯒꯦ꯫ ꯁꯤꯗꯤ ꯑꯩꯈꯣꯏꯒꯤ ꯃꯃꯤ ꯇꯤꯚꯤꯁꯤ ꯁꯨꯝ ꯌꯦꯡꯉꯝꯕ, ꯍꯥꯟꯅ ꯅꯣꯏ ꯐ꯭ꯔꯤ ꯑꯣꯐ ꯀꯣꯁꯇ ꯃꯇꯝ ꯈꯔ ꯌꯦꯡꯍꯜꯂꯝꯃꯤ, ꯈꯪꯍꯧꯗꯅ ꯃꯨꯠꯈ꯭ꯔꯦ꯫ ꯃꯨꯠꯈꯤꯕꯗꯨꯗꯤ ꯃꯥꯒꯤ ꯃꯥꯒꯤ ꯀꯣꯜꯂꯤꯕ ꯂꯣꯀꯦꯜ ꯀꯩꯅꯣꯁꯤꯡꯗꯨꯗ, LCOꯁꯤꯡꯗꯨꯗ ꯀꯟꯇꯦꯛ ꯇꯧꯒꯗꯕꯅꯤ ꯍꯥꯏꯗꯨꯕꯨꯗꯤ ꯑꯩꯁꯨ ꯉꯔꯥꯡ ꯈꯛꯇꯕꯨ ꯈꯪꯉꯤ꯫ ꯑꯩꯁꯨ ꯃꯨꯠꯈ꯭ꯔꯕꯅꯤ꯫ ꯑꯩꯁꯦ ꯀꯅꯥꯗ ꯀꯟꯇꯦꯛ ꯇꯧꯁꯤꯒꯦ ꯑꯩꯁꯦ ꯈꯪꯗꯗꯅ꯫ ꯑꯗꯨꯅ ꯃꯁꯤꯒꯨꯝꯕꯁꯤꯁꯨ ꯈꯔ ꯃꯔꯛ ꯃꯔꯛꯇ ꯑꯩꯒꯨꯝꯕꯁꯨ ꯑꯗꯨꯝ ꯌꯥꯎꯔꯝꯃꯣꯏ ꯍꯥꯏꯅꯤꯡꯉꯥꯏ ꯂꯩꯇꯦ꯫ ꯆꯨꯝꯃꯦ, ꯆꯨꯝꯃꯦ꯫ ꯑꯗꯨꯅ ꯃꯗꯨꯒꯨꯝꯕꯗꯨꯁꯨ ꯈꯔ ꯈꯔ ꯂꯥꯎꯊꯣꯛꯄꯤꯗꯅ, ꯁꯨꯝꯕ ꯑꯦꯃꯥꯎꯟ ꯑꯃ ꯄꯤꯕꯤꯔꯒ, ꯁꯨꯝꯕ ꯑꯗꯣꯝꯒꯤ ꯁꯤ ꯇꯧꯔꯤꯁꯤꯗ ꯀꯥꯏꯅ ꯗꯤꯇꯦꯜꯁ ꯈꯔ ꯈꯪꯍꯟꯕ ꯑꯃꯈꯛ ꯃꯊꯧ ꯇꯥꯏ꯫ ꯑꯗꯣ ꯈꯪꯗꯗꯅ ꯁꯤꯒꯤ ꯆꯦꯅꯦꯜꯁꯤ ꯌꯦꯡꯗꯕ ꯃꯤ ꯈꯔ ꯌꯥꯝꯃꯦ, ꯑꯩꯗ ꯅꯠꯇꯅ꯫ ꯑꯗꯨꯅ ꯃꯁꯤꯃ ꯑꯩꯅ ꯉꯁꯤ ꯈꯨꯗꯣꯡꯆꯥꯕꯁꯤꯃ ꯍꯥꯏꯖꯒꯦ꯫ ꯃꯁꯤꯅꯤ꯫ ꯑꯗꯨꯅ ꯌꯥꯝ ꯆꯥꯎꯈꯠꯄ ꯑꯣꯏꯕꯤꯌꯨ, ꯃꯤꯌꯥꯝꯅ ꯄꯥꯝꯕ ꯑꯗꯨꯒꯨꯝꯕ ꯆꯦꯅꯦꯜ ꯑꯃ ꯑꯣꯏꯗꯅ ꯍꯦꯟꯅ ꯍꯦꯟꯅ ꯑꯐꯕ ꯊꯕꯛ ꯃꯌꯥꯝ ꯑꯃ ꯁꯣꯁꯥꯏꯇꯤꯁꯤꯒꯤ ꯇꯧꯁꯤ ꯍꯥꯏꯕꯁꯤ ꯑꯩ ꯊꯝꯖꯩ꯫ ꯌꯥꯝ ꯐꯖꯕ ꯃꯣꯠꯅꯤ꯫ ꯑꯗꯨꯒ ꯃꯌꯥꯝꯗꯁꯨ ꯑꯩꯈꯣꯏꯒꯤ ꯄꯦꯅꯦꯂꯤꯁꯁꯤꯡꯁꯤꯅ ꯊꯝꯕꯤꯔꯤꯕꯁꯤꯒꯤ ꯃꯇꯥꯡꯗ ꯁꯖꯦꯁꯟ ꯑꯝꯇꯪ ꯍꯥꯏꯖ ꯇꯥꯔꯒꯗꯤ, ꯉꯁꯥꯏꯒꯤ ꯃꯤꯠꯌꯦꯡ ꯇꯥꯕꯤꯕ ꯀꯅꯥꯒꯨꯝꯕꯅ ISTV, impact TV, ꯇꯣꯝ TVꯗ ꯑꯗꯣꯝ ꯑꯗꯣꯝꯅ ꯌꯦꯡꯉꯝꯕ ꯃꯇꯝꯗ ꯀꯔꯤꯒꯨꯝꯕ ꯌꯥꯈꯤ ꯇꯥꯔꯒꯗꯤ ꯑꯗꯣꯝ ꯑꯗꯣꯝꯒꯤ ꯂꯩꯔꯤꯕ ꯑꯩꯈꯣꯏꯒꯤ ꯂꯣꯀꯦꯜ ꯀꯦꯕꯜ ꯑꯣꯄꯔꯦꯇꯔꯗ ꯇꯥꯟꯅꯕꯤꯔꯒ ꯑꯩꯈꯣꯏꯒꯤ ꯀꯔꯝꯍꯥꯏꯅ ꯇꯧꯗꯣꯏꯅꯣ ꯈꯣꯠꯇꯣꯏꯅꯣ ꯍꯥꯏꯕꯗꯨ ꯇꯥꯟꯅꯕꯤꯔꯒ ꯁꯣꯏꯗꯅꯃꯛꯀꯤ ꯃꯃꯤ TVꯁꯦ ꯌꯦꯡꯕꯤꯌꯨ꯫ ꯍꯥꯏꯕꯗꯤ ꯑꯩꯈꯣꯏꯒꯤ ꯄꯦꯅꯦꯂꯤꯁ ꯑꯣꯖꯥꯁꯤꯐꯥꯎꯗ ꯃꯁꯥꯅ ꯌꯦꯡꯕ ꯐꯪꯗꯦ ꯍꯥꯏꯕꯒꯤ ꯁꯨꯃꯥꯏꯅ ꯅꯨꯡꯉꯥꯏꯇꯕ ꯃꯌꯥꯝ ꯑꯃ ꯂꯩꯔꯤꯕꯁꯦ, ꯁꯨꯃꯥꯏꯅ ꯄꯦꯟꯗꯕ ꯃꯌꯥꯝ ꯑꯃꯁꯨ ꯂꯩꯔꯝꯒꯅꯤ ꯍꯥꯏꯕꯒꯤ ꯑꯩꯈꯣꯏ ꯈꯨꯗꯣꯡꯆꯥꯗꯕ ꯃꯌꯥꯝꯗꯨꯒꯤ ꯁꯦꯡꯗꯣꯛꯆꯅꯕꯅꯦ ꯍꯥꯏꯖꯔꯤꯕꯁꯦ꯫ ꯃꯈꯥ ꯇꯥꯔꯛꯄ ꯑꯣꯏꯅ ꯑꯣꯖꯥꯗꯒꯤ ꯃꯣꯠ ꯇꯥꯖꯅꯤꯡꯉꯤ, ꯑꯣꯖꯥ ꯘꯅꯁ꯭ꯌꯥꯝ꯫ ꯌꯥꯝꯅ ꯊꯥꯒꯠꯁꯨ ꯊꯥꯒꯠꯅꯤꯡꯉꯤ, ꯌꯥꯝꯅꯁꯨ ꯅꯨꯡꯉꯥꯏ ꯃꯃꯤ TVꯅ ꯁꯤꯟꯕꯤꯔꯤꯁꯦ꯫ ꯃꯔꯨꯑꯣꯏꯅ ꯑꯩꯈꯣꯏꯒꯤ ISTVꯒꯤ ꯂꯩꯔꯤꯕ ꯗꯤꯁꯀꯁꯟ ꯑꯋꯥꯔ ꯀꯣ, ꯏꯝꯄꯦꯛ TVꯒꯤ ꯈꯟꯅ ꯅꯩꯅꯕ ꯃꯌꯥꯝ ꯂꯩꯔꯤꯀꯣ꯫ ꯃꯈꯣꯏꯁꯤꯅ ꯇꯣꯄꯤꯛꯁꯦ ꯃꯤꯛꯁ ꯑꯞꯅꯦꯕ, ꯉꯁꯤꯅ ꯑꯃ ꯍꯌꯦꯡꯅ ꯑꯃ, ꯇꯣꯉꯥꯟ ꯇꯣꯉꯥꯟꯕ ꯃꯌꯥꯝ ꯑꯃꯗ ꯇꯧꯔꯤꯕ꯫ ꯃꯃꯤ TVꯅ ꯇꯧꯔꯤꯁꯤꯅ ꯖꯁ ꯐꯤꯂꯝꯒ ꯃꯔꯤ ꯂꯩꯅꯕꯗ ꯁ꯭ꯄꯦꯁꯦꯂꯥꯏꯖꯦꯁꯟꯅꯦꯕ꯫ ꯑꯗ ꯁ꯭ꯄꯦꯁꯦꯂꯥꯏꯖ ꯑꯣꯏꯔꯕꯅꯤꯅ ꯐꯤꯂꯝꯒꯤꯗꯃꯛꯇ ꯌꯦꯡꯅꯤꯡꯕ, ꯗꯤꯁꯀꯁꯟ ꯇꯥꯅꯤꯡꯕ ꯚ꯭ꯌꯨꯋꯔꯁ ꯌꯥꯝ ꯂꯩꯕ ꯃꯅꯤꯄꯨꯔꯗ꯫ ꯑꯇꯣꯞꯄ ꯍꯦꯛ ꯈꯟꯅꯔꯝꯕꯗ ꯑꯩꯈꯣꯏ ꯁꯝꯅ ꯍꯥꯏꯔꯕꯗ ꯑꯩꯈꯣꯏꯒꯤ ꯏꯂꯦꯛꯁꯟꯒꯤ ꯍꯦꯛ ꯈꯟꯅꯔꯝꯃꯗꯤ ꯍꯧꯖꯤꯛꯀꯥꯟꯗꯤ ꯈꯨꯗꯣꯝꯕꯤꯗ ꯆꯠꯄꯅꯤꯗꯣ, ꯔꯤꯃꯣꯠꯁꯤꯗ ꯇꯛ ꯂꯥꯎꯅ ꯍꯦꯛꯇ ꯍꯣꯡꯉꯤꯕ꯫ ꯗꯤꯁꯀꯁꯟ ꯑꯋꯥꯔ ꯁꯣꯝꯗ ꯃꯇꯝ ꯆꯪꯅ, ꯄꯩꯁꯥ ꯆꯪꯅ, ꯑꯗꯒꯤ ꯄꯦꯅꯦꯂꯤꯁ ꯃꯌꯥꯝꯒ ꯂꯥꯛꯇꯅ ꯈꯟꯅꯔꯤꯕꯗꯣ ꯇꯥꯅꯤꯡꯗꯦꯕ, ꯃꯣꯏꯒ ꯃꯔꯤ ꯂꯩꯅꯗ꯭ꯔꯒꯗꯤ꯫ ꯁꯨꯃꯥꯏꯅ ꯇꯧꯗꯅ ꯑꯩꯈꯣꯏ ꯍꯧꯖꯤꯛ ꯐꯤꯂꯝꯒꯤ ꯈꯟꯅꯔꯤꯁꯦ, ꯐꯤꯂꯝꯒꯤ ꯇꯥꯅꯤꯡꯗꯕ, ꯐꯤꯂꯝꯒꯤ ꯃꯔꯝꯗ ꯈꯪꯅꯤꯡꯗꯕ ꯀꯥꯡꯕꯨꯅꯗꯤ ꯇꯥꯔꯔꯣꯏꯗꯣꯏꯅꯦꯕ꯫ ꯇꯧꯕꯇꯕꯨ ꯃꯥ ꯃꯃꯤ TV ꯂꯧꯔꯤꯗꯣ ꯀꯔꯤꯒꯤꯅꯣ? ꯐꯤꯂꯝꯒꯤꯗꯃꯛꯇ ꯂꯧꯔꯤ ꯅꯠꯇ꯭ꯔꯕ? ꯐꯤꯂꯝꯒ ꯃꯔꯤ ꯂꯩꯅꯕꯗ꯫ ꯑꯗꯨ ꯑꯣꯏꯇꯥꯔꯒꯗꯤ ꯃꯣꯏ ꯐꯤꯂꯝꯒ ꯃꯔꯤ ꯂꯩꯅꯕ ꯃꯤꯅꯤ, ꯊꯋꯥꯏ ꯌꯥꯎꯕ ꯃꯤꯅꯤ, ꯀꯝꯄꯜꯁꯔꯤ ꯃꯁꯤꯒꯤ ꯈꯟꯅ ꯅꯩꯅꯔꯤꯕ ꯐꯤꯂꯝꯒꯤ ꯃꯇꯥꯡꯗ ꯈꯟꯅꯔꯤꯁꯦ ꯃꯣꯏ ꯇꯥꯔꯗꯧꯅꯦꯕ꯫ 100% ꯇꯥꯔꯗꯧꯕ ꯉꯥꯛꯇꯅꯦꯕ꯫ ꯑꯗꯨꯅ ꯃꯊꯦꯜ ꯃꯊꯦꯜ ꯃꯌꯥꯝ ꯇꯧꯔꯛꯄꯗ ꯁꯨꯃꯥꯏꯅ ꯃꯃꯤ TVꯅ ꯁ꯭ꯄꯦꯁꯦꯂꯥꯏꯖꯦꯁꯟ ꯇꯧꯔꯛꯄꯁꯦ, ꯃꯁꯤ ꯈ꯭ꯋꯥꯏꯗꯒꯤ ꯅꯨꯡꯉꯥꯏꯖꯩ꯫ ꯐꯤꯂꯝ ꯐꯣꯔꯝꯒꯤ ꯃꯥꯏꯀꯩꯗꯒꯤꯁꯨ ꯊꯥꯒꯠꯄ ꯐꯣꯡꯗꯣꯛꯆꯔꯤ꯫ ꯑꯗ ꯂꯥꯛꯀꯗꯧꯔꯤꯕ ꯄꯦꯅꯦꯂꯤꯁ ꯃꯌꯥꯝꯁꯤꯁꯨ ꯐꯤꯂꯝꯒ ꯃꯔꯤ ꯂꯩꯅꯕ ꯃꯌꯥꯝ ꯑꯃ ꯂꯥꯛꯑꯅꯤ꯫ ꯍꯥꯏꯗꯤ ꯐꯤꯂꯝꯒꯤ ꯊꯕꯛ ꯇꯧꯖꯔꯤꯕ ꯃꯌꯥꯝꯁꯤꯅ ꯈꯟꯅꯒꯗꯧ ꯉꯥꯛꯇꯅꯦꯕ꯫ ꯑꯗꯨꯅ ꯃꯁꯤ ꯌꯥꯝꯅ ꯅꯨꯡꯉꯥꯏ꯫ ꯑꯗꯨꯕꯨ ꯇꯧꯕꯇꯕꯨ ꯍꯣꯔꯦꯟ ꯑꯩꯅ ꯁꯖꯦꯁꯟ ꯑꯝꯇꯪ ꯃꯃꯤ TVꯒꯤ ꯃꯥꯏꯀꯩꯗ ꯇꯧꯅꯤꯡꯕꯗꯤ, ꯑꯦꯅꯤ ꯑꯩꯈꯣꯏꯅ ꯈꯟꯅꯔꯤꯕ, ꯗꯤꯁꯀꯁꯟ ꯇꯧꯔꯤꯕ, ꯑꯦꯅꯤ ꯄꯨꯊꯣꯛꯏꯕ ꯗꯤꯁꯀꯁꯟꯁꯤꯗ ꯅꯠꯇꯦꯀꯣ, ꯇꯣꯉꯥꯟꯕ ꯃꯃꯤ ꯇꯤꯚꯤꯅ ꯄꯨꯊꯣꯛꯏꯕ ꯑꯩꯈꯣꯏꯒꯤ ꯇꯣꯉꯥꯟ ꯇꯣꯉꯥꯟꯕ ꯄ꯭ꯔꯣꯒ꯭ꯔꯥꯝ ꯍꯥꯏꯇꯥꯔꯦ, ꯁꯤꯒꯤ ꯂꯣꯏꯁꯤꯜꯂꯛꯄꯗ ꯁ꯭ꯀ꯭ꯔꯣꯜꯅꯤ ꯈꯪꯗꯦ, ꯑꯃꯅꯤ ꯈꯪꯗꯦ, ꯁꯖꯦꯁ ꯇꯧꯕꯤꯔꯛꯎ꯫ ꯆꯦꯅꯦꯜꯁꯤꯕꯨ, ꯃꯃꯤ ꯇꯤꯚꯤꯁꯤꯕꯨ ꯏꯝꯄ꯭ꯔꯨꯞ ꯇꯧꯅꯅꯕ, ꯆꯥꯎꯈꯠꯅꯕ ꯍꯣꯠꯅꯕꯗ ꯑꯩꯈꯣꯏꯅ ꯁꯣꯏꯈꯤꯕ ꯂꯥꯟꯈꯤꯕ ꯌꯥꯎꯔꯁꯨ ꯁꯦꯝꯗꯣꯛꯆꯕ ꯅꯪꯅꯕ, ꯉꯝꯅꯅꯕ ꯁꯖꯦꯁꯟ ꯄꯤꯕꯤꯔꯛꯑꯣꯅ ꯅꯈꯣꯏꯒꯤ ꯇꯦꯂꯤꯐꯣꯟ ꯅꯝꯕꯔ ꯑꯃ ꯀꯣ, ꯅꯠꯇ꯭ꯔꯒ ꯏꯃꯦꯜ ꯑꯦꯗ꯭ꯔꯦꯁ ꯑꯃ ꯍꯥꯞꯇꯅ ꯈꯣꯠꯇꯅ ꯇꯧꯔꯒꯅꯦ, ꯍꯦꯛ ꯄ꯭ꯔꯣꯒ꯭ꯔꯥꯝ ꯈꯨꯗꯤꯡꯒꯤ ꯑꯗꯨꯝ ꯏꯅꯧꯕ꯫ ꯃꯌꯥꯝꯗꯒꯤ ꯁꯖꯦꯁꯟ ꯈꯣꯝꯕ꯫ ꯃꯌꯥꯝꯗꯒꯤ꯫ ꯇꯥꯔꯤꯕ ꯃꯌꯥꯝꯁꯤꯅꯅꯦ, ꯍꯧꯖꯤꯛ ꯑꯩꯈꯣꯏꯅ ꯉꯥꯡꯉꯤꯁꯦ ꯑꯩꯈꯣꯏ ꯃꯁꯦꯟ ꯅꯨꯡꯉꯥꯏꯖꯕꯩ ꯋꯥꯅꯦꯕ꯫ ꯀꯅꯥꯒꯨꯝꯕ ꯑꯃꯅ ꯇꯥꯅꯤꯡꯉꯝꯗꯕꯁꯨ ꯌꯥꯏꯑꯕ꯫ ꯍꯣꯏ꯫ ꯑꯗꯣ ꯃꯁꯤ ꯁꯖꯦꯁꯟ ꯄꯤꯔꯛꯀꯗꯣꯏꯅꯦꯕ꯫ "ꯑꯦ, ꯃꯊꯪꯗꯩꯗꯤ ꯃꯗꯨꯏ ꯈꯣꯏꯃꯨꯗꯨ ꯀꯧꯔꯨꯅꯨ, ꯇꯥꯕ ꯅꯨꯡꯉꯥꯏꯇꯦ, ꯅꯣꯏ ꯀꯧꯔꯛꯇ꯭ꯔ ꯂꯣꯏꯔꯦ"꯫ ꯅꯠꯇ꯭ꯔꯥ? ꯑꯗꯨꯗꯤ ꯉꯁꯥꯏꯒꯤ ꯄꯦꯅꯦꯂꯤꯁꯇꯁꯨ ꯃꯣꯏꯅ ꯈꯟꯒꯅꯦꯕ꯫ "ꯑꯦ, ꯁꯨꯃꯥꯏ ꯁꯨꯃꯥꯏꯅ ꯇꯧꯗꯅ ꯅꯍꯥꯟꯒꯤ ꯉꯥꯡꯈꯤꯕ ꯅꯨꯄꯥꯗꯣ, ꯃꯗꯨ ꯑꯃꯨꯛꯇꯒ ꯇꯧꯕꯤꯔꯛꯑꯣ" ꯁꯖꯦꯁꯟ ꯂꯥꯛꯀꯗꯣꯏꯅꯦ꯫ ꯑꯗꯨ ꯑꯣꯏꯇꯥꯔꯒꯗꯤ ꯃꯤꯅ ꯌꯦꯡꯅꯤꯡꯉꯦ ꯍꯥꯏꯕ ꯑꯗꯨꯝ ꯈꯪꯉꯦꯗꯅ꯫ ꯍꯣꯏ꯫ ꯌꯦꯡꯗ꯭ꯔꯒꯗꯤ ꯃꯥ ꯁꯖꯦꯁꯟ ꯄꯤꯔꯛꯑꯣꯏꯕ꯫ ꯑꯗꯨ ꯌꯦꯡꯕꯗꯨꯅ ꯁꯖꯦꯁꯟ ꯄꯤꯔꯛꯀꯗꯣꯏꯅꯤ꯫ ꯑꯗꯨꯅ ꯁꯖꯦꯁꯟꯗꯨꯒꯤ ꯃꯇꯨꯡ ꯏꯟꯅ ꯅꯈꯣꯏ ꯏꯝꯄ꯭ꯔꯨꯞ ꯑꯣꯏꯗꯣꯏꯅꯦꯕ꯫ ꯑꯗꯨꯅ ꯌꯥꯔꯤꯈꯩ ꯚ꯭ꯌꯨꯋꯔꯁꯇꯒꯤ ꯁꯖꯦꯁꯟ ꯂꯧꯕꯁꯤꯃꯗꯤ ꯇꯣꯛꯄꯤꯒꯅꯨ꯫ ꯏꯃꯦꯜ ꯑꯦꯗ꯭ꯔꯦꯁ ꯍꯥꯞꯄꯤꯌꯨ, ꯐꯣꯟ ꯅꯝꯕꯔ ꯍꯥꯞꯄꯤꯌꯨ, ꯃꯈꯣꯏꯅ ꯄꯥꯎ ꯊꯥꯔꯛꯄ ꯌꯥꯕ꯫ ꯁꯤꯃꯇꯪ ꯑꯩ ꯁꯖꯦꯁ ꯇꯧꯖꯔꯝꯒꯦ꯫ ꯃꯃꯤ ꯇꯤꯚꯤ ꯆꯥꯎꯈꯠꯄ ꯑꯣꯏꯔꯁꯅꯨ꯫ ꯌꯥꯝ ꯅꯨꯡꯉꯥꯏꯖꯩ ꯑꯩꯈꯣꯏꯒꯤ ꯁ꯭ꯇꯨꯗꯤꯑꯣꯗ ꯂꯦꯡꯕꯤꯔꯛꯇꯨꯅ ꯁꯨꯃꯥꯏꯅ ꯀꯥꯟꯅꯔꯕ ꯁꯖꯦꯁꯟ ꯃꯌꯥꯝ ꯑꯃ ꯄꯤꯕꯤꯔꯝꯕ ꯍꯟꯅ ꯍꯟꯅ ꯊꯥꯒꯠꯄ ꯐꯣꯡꯗꯣꯛꯆꯔꯤ꯫ ꯃꯇꯨꯡꯗꯁꯨ ꯑꯩꯈꯣꯏ ꯄꯦꯅꯦꯂꯤꯁ ꯑꯍꯨꯝꯃꯛꯄꯨ ꯋꯥꯔꯤ ꯁꯥꯟꯅꯅꯕꯒꯤ ꯇꯥꯟꯖꯥ ꯑꯗꯨꯃꯛ ꯂꯧꯖꯔꯛꯀꯦ꯫ ꯉꯁꯤꯒꯤꯗꯃꯛꯇꯗꯤ ꯈꯟꯅ ꯅꯩꯅꯕ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀ ꯍꯟꯅ ꯑꯔꯨꯟꯂꯥꯅ ꯈꯨꯔꯨꯝꯖꯔꯤ꯫